ꯑꯁ, ꯂꯝꯕꯤꯁꯤꯗ ꯆꯠꯄꯁꯤꯗꯤ ꯈꯣꯡꯎꯞꯀ ꯈꯥꯡꯕ ꯉꯝꯄꯣꯠ ꯅꯠꯇꯦꯗ꯫ ꯑꯉꯝ ꯑꯊꯧꯁꯤꯡꯒꯤ ꯃꯆꯥ ꯃꯁꯨ ꯑꯣꯏꯔꯗꯤ ꯖꯤꯞ ꯀꯥꯔꯗ ꯆꯠꯀꯗꯕ꯫ ꯃꯇꯝ ꯃꯇꯝꯒꯤ ꯄꯥꯜꯂꯤꯕ ꯃꯍꯥꯄ꯭ꯔꯚꯨꯁꯤꯡꯁꯦ ꯀꯔꯤ ꯈꯜꯂꯤꯒꯦꯁꯦ ꯈꯪꯅꯤꯡꯉꯤ꯫ ꯔꯃꯥꯟꯗꯥ, ꯑꯩ ꯌꯥꯝ ꯄꯦꯟꯗ꯭ꯔꯦꯗ ꯑꯩꯈꯣꯏ ꯂꯩꯕꯥꯛꯁꯦ꯫ ꯅꯪꯒꯤ ꯍꯧꯅꯕꯤꯗꯨ ꯑꯃꯨꯛ ꯍꯧꯔꯛꯂꯕ꯭ꯔꯥ? ꯑꯁ, ꯁꯤꯕꯨ ꯑꯩꯅ ꯍꯥꯏꯅꯤꯡꯗꯅ ꯍꯥꯏꯕ꯭ꯔꯣ? ꯃꯔꯝꯗꯝ ꯅꯠꯇꯕꯗꯧꯅ ꯀꯔꯕꯥꯔ ꯊꯤꯀꯥ ꯑꯣꯟꯊꯣꯛꯇꯅ꯫ ꯀꯣꯏꯂꯥꯁ ꯃꯊꯛꯇꯕꯨ ꯅꯥꯄꯤ ꯍꯧꯍꯟꯕ ꯉꯝꯕ ꯊꯥ ꯈꯨꯗꯤꯡꯒꯤ ꯀꯣꯏꯂꯥꯁ ꯊꯥꯕꯁꯤ ꯃꯅꯤꯄꯨꯔ ꯅꯠꯇꯅ ꯀꯗꯥꯏ ꯂꯩꯒꯦ? ꯍꯣꯏ꯫ ꯉꯥꯏꯍꯥꯛ ꯉꯥꯏꯍꯥꯛꯀꯤ ꯁꯦꯟꯗꯣꯡ ꯐꯪꯅꯕ ꯍꯣꯠꯅꯕꯗꯧꯅ ꯇꯧꯗ꯭ꯔꯣ? ꯑꯩꯅ ꯍꯥꯏꯖꯤꯟꯅꯕ꯭ꯔꯅꯦ ꯁꯤꯕꯣ? ꯑꯗꯨꯕꯨꯗꯤ ꯐꯠꯈꯤꯗ꯭ꯔꯕ ꯕ꯭ꯔꯤꯇꯤꯁꯁꯤꯡꯅ ꯃꯇꯝ ꯈꯔ ꯃꯅꯤꯄꯨꯔꯗ ꯑꯣꯠꯇꯨꯅ ꯂꯩꯔꯝꯃꯤ ꯍꯥꯏꯅꯕꯗꯣ, ꯃꯈꯣꯏꯗꯤ ꯃꯈꯣꯏꯒꯤ ꯃꯃꯤ ꯑꯃꯗꯤ ꯊꯝꯃꯝꯃꯤꯗꯅ꯫ ꯀꯩꯊꯦꯜꯒꯤ ꯊꯣꯡ ꯅꯝꯕꯣꯝꯕꯤꯁꯦ ꯆꯍꯤ 50 ꯍꯦꯜꯂꯕꯁꯤ ꯐꯥꯎꯕꯗ ꯃꯄꯥꯡꯒꯜ ꯂꯩꯔꯤ, ꯁꯦꯝꯕꯤꯗꯕꯩ ꯋꯥꯅꯤ꯫ ꯃꯥꯅꯤ꯫ ꯎꯈ꯭ꯔꯨꯜꯒꯤ ꯒꯥꯔꯤ ꯆꯪꯕ ꯌꯥꯗꯕ ꯃꯅꯨꯡ ꯍꯟꯖꯤꯟꯕ ꯃꯐꯝꯗꯨ ꯀꯣꯏꯂꯥꯁꯃꯛ ꯊꯥꯕꯤꯔꯝꯗ꯭ꯔꯕꯁꯨ, ꯈꯨꯟ ꯑꯃꯒ ꯈꯨꯟ ꯑꯃꯒ ꯐꯥꯎꯅꯕꯒꯤ ꯂꯝꯕꯤ ꯁꯦꯝꯕꯤꯔꯝꯗꯨꯅ ꯕ꯭ꯔꯤꯇꯤꯁ ꯔꯣꯗ ꯀꯧꯍꯧꯔꯤ꯫ ꯀꯧꯔꯤ꯫ ꯑꯗꯨꯒ ꯄꯥꯎꯅꯥ ꯕꯖꯥꯔꯒꯤ ꯂꯝꯕꯤꯁꯦ ꯕ꯭ꯔꯤꯇꯤꯁꯅ ꯀꯣꯏꯂꯥꯁ ꯊꯥꯔꯝꯕꯅꯤ꯫ ꯃꯥꯅꯤ꯫ ꯍꯥꯏꯗꯨꯅ ꯀꯥꯟꯅꯗꯦ꯫ ꯃꯥꯅꯤ, ꯃꯥꯅꯤ꯫ ꯑꯗꯨꯅꯤ, ꯁꯤꯕꯨ ꯑꯩꯅ ꯉꯥꯡꯅꯤꯡꯕꯒꯤꯔ ꯍꯥꯏꯕ? ꯃꯤꯌꯥꯝꯅ ꯉꯥꯡꯗꯅꯕ ꯈꯔꯁꯨ ꯇꯧ ꯍꯥꯏꯕꯅꯤꯗ ꯑꯩꯅ ꯍꯥꯏꯗꯤ꯫ ꯍꯥꯏꯁꯨ ꯍꯥꯏꯅꯤ ꯄ꯭ꯔꯤꯇꯝ, ꯈꯔꯗꯤ ꯍꯦꯟꯃꯜꯂꯖꯥꯠꯅꯤ꯫ ꯍꯦꯟꯃꯜꯂꯦ, ꯌꯥꯝ ꯍꯦꯟꯃꯜꯂꯦ꯫ ꯆꯍꯤ ꯆꯍꯤꯒꯤ ꯁꯦꯝꯗꯧ ꯁꯔꯨꯛ ꯆꯍꯤ 100ꯒꯤ ꯑꯣꯏꯅ ꯁꯦꯝꯗꯣꯛꯂꯒ ꯄꯣꯠꯊꯣꯛꯂꯣꯝꯗ ꯑꯃꯨꯛ ꯃꯥꯏ ꯑꯣꯟꯁꯤꯟꯗꯨꯅ ꯃꯇꯝ ꯃꯇꯝꯒꯤ ꯄꯨꯊꯣꯛꯂꯕꯗꯤ ꯃꯄꯥꯟꯗꯁꯨ ꯄꯩꯁꯥ ꯆꯠꯇ꯭ꯔꯦ꯫ ꯆꯠꯇ꯭ꯔꯦ꯫ ꯕꯟ ꯕ꯭ꯂꯣꯀꯦꯠ ꯇꯧꯔꯕꯁꯨ ꯑꯀꯥꯏꯕ ꯂꯩꯇ꯭ꯔꯦ꯫ ꯀꯔꯤꯝ ꯂꯩꯇ꯭ꯔꯦ ꯑꯗꯨ ꯑꯣꯏꯔꯗꯤ꯫ ꯇꯥꯃꯣ ꯔꯃꯥꯟꯗ! ꯀꯅꯥꯅꯣ? ꯀꯔꯤ ꯋꯥꯔꯤ ꯁꯥꯟꯅꯔꯤꯕꯅꯣ? ꯀꯤꯔꯟ, ꯅꯪꯗꯤ ꯀꯗꯥꯏ ꯆꯠꯇꯣꯔꯤꯕ? ꯇꯥꯃꯣ ꯊꯤꯔꯛꯏꯅꯦ꯫ ꯀꯔꯤ ꯂꯩꯒꯦ? ꯏꯅꯥꯎꯁꯤꯅ ꯀꯅꯥ? ꯄ꯭ꯔꯤꯇꯝ, ꯃꯍꯥꯛꯁꯦ ꯂꯥꯡꯂꯦꯟꯒꯤ ꯃꯧꯄꯥꯅꯤ꯫ ꯂꯥꯡꯂꯦꯟ? ꯑꯣ, ꯅꯪꯕꯨ ꯂꯥꯡꯂꯦꯟꯒꯤ ꯃꯧꯄꯥ? ꯏꯅꯥꯎꯗꯤ ꯀꯔꯤ ꯇꯝꯃꯤ? ꯇꯥꯃꯣ, ꯑꯩ ꯍꯧꯖꯤꯛ ꯃꯅꯤꯄꯨꯔ ꯀꯣꯂꯦꯖꯇꯅꯦ ꯂꯥꯁ ꯏꯌꯥꯔ ꯇꯝꯃꯤ꯫ ꯑꯣ꯫ ꯑꯗꯣ, ꯑꯩꯈꯣꯏ ꯏꯆꯦ ꯈꯪꯕ꯭ꯔꯣ? ꯈꯪꯅꯩ, ꯀꯣꯂꯦꯖ ꯇꯝꯃꯤꯟꯅꯔꯛꯄꯅꯤ꯫ ꯃꯥꯗꯤ ꯍꯧꯖꯤꯛ ꯗꯤꯜꯂꯤ ꯌꯨꯅꯤꯚꯔꯁꯤꯇꯤꯗ ꯂꯩꯈꯤꯗꯥꯏꯅꯦ? ꯌꯥꯝ ꯃꯨꯟꯅ ꯈꯪꯉꯝꯃꯤ ꯖꯥꯠꯅꯤꯅꯦ꯫ ꯀꯩꯅꯣꯝ ꯈꯪꯗꯅꯤ꯫ ꯑꯩꯅ MA ꯇꯝꯅꯤꯡꯗꯗꯅ ꯇꯣꯛꯄꯩ ꯋꯥꯅꯤ꯫ ꯍꯥ? MAꯅ ꯑꯩꯈꯣꯏ ꯃꯅꯤꯄꯨꯔꯗꯗꯤ ꯀꯔꯤꯝꯇ ꯀꯥꯟꯅꯗ꯭ꯔꯦꯗꯅ꯫ MAꯒꯤ MA ꯉꯥꯛꯇ ꯉꯥꯏꯔꯦ꯫ ꯑꯗꯨꯗꯩꯗꯤ ꯑꯩ ꯁꯨꯝ ꯇꯣꯛꯊꯣꯛꯑꯕ꯫ ꯑꯗꯨꯗꯤ ꯇꯥꯃꯣꯗꯤ ꯀꯔꯤ ꯇꯧꯔꯒ ꯂꯦꯜꯂꯤꯕ? ꯀꯔꯤ ꯊꯕꯛ ꯇꯧꯒꯦꯕ? ꯑꯩꯗꯤ, ꯏꯅꯥꯎ, ꯁꯣꯁꯤꯌꯦꯜ ꯋꯥꯔꯛ ꯄꯥꯝꯖꯕꯗꯒꯤ꯫ ꯑꯣ, ꯁꯣꯁꯤꯌꯦꯜ ꯋꯥꯔꯀꯔꯅꯦ, ꯁꯣꯁꯤꯌꯦꯜ ꯋꯥꯔꯀꯔ꯫ ꯁꯣꯁꯤꯌꯦꯜ ꯋꯥꯔꯀꯔ ꯑꯣꯏꯔꯕꯁꯨ ꯍꯤꯡꯗꯕꯗꯤ ꯌꯥꯗꯦ꯫ ꯀꯩꯗꯧꯔꯒ ꯆꯥꯒꯦ? ꯆꯠꯊꯣꯛꯇꯕ ꯌꯥꯗꯦ꯫ ꯀꯗꯥꯏꯗꯒꯤ ꯂꯩꯔꯒ ꯁꯦꯠꯀꯦꯕ? ꯑꯗꯨꯒꯤꯁꯨ ꯃꯊꯛꯇ ꯁꯣꯁꯤꯌꯦꯜ ꯋꯥꯔꯀꯔꯅꯤꯗꯣ꯫ ꯋꯥꯍꯩ ꯋꯥꯇꯥꯗꯤ ꯅꯨꯡꯉꯥꯏ꯫ ꯐꯖ ꯐꯖꯕ, ꯅꯨꯡꯉꯥꯏ ꯅꯨꯡꯉꯥꯏꯕ ꯀꯣꯏꯁꯟ ꯉꯥꯛꯇꯅꯤ ꯅꯪꯅ ꯍꯪꯉꯤꯗꯣ꯫ ꯀꯌꯥꯗ ꯃꯉꯥꯎ ꯊꯤꯈ꯭ꯔꯕ ꯑꯉꯥꯡꯅꯣꯅꯦ꯫ ꯀꯤꯔꯟ, ꯅꯪꯅ ꯑꯩ ꯊꯤꯔꯛꯂꯤꯕꯁꯤꯕꯨ ꯀꯔꯤꯒꯤꯅꯣ? ꯑꯩꯈꯣꯏ ꯏꯆꯦ ꯊꯣꯛꯂꯛꯄꯗ ꯃꯅꯤꯄꯨꯔꯒꯤ ꯀꯜꯆꯔꯦꯜ ꯍꯦꯔꯤꯇꯦꯖꯀꯤ ꯑꯣꯏꯕ ꯈꯔ ꯊꯤꯔꯝꯃꯨ ꯍꯥꯏꯔꯛꯑꯦ꯫ ꯃꯗꯨꯗꯤ ꯑꯩꯅ ꯀꯔꯤꯃꯠꯇ ꯈꯪꯗꯦꯗꯣ꯫ ꯑꯗꯨꯗ ꯇꯥꯃꯣ ꯊꯤꯔꯛꯏꯕ꯫ ꯌꯨꯝꯗꯁꯨ ꯆꯠꯂꯨꯔꯦ꯫ ꯑꯋꯥꯡꯂꯣꯝꯗ ꯍꯥꯏꯒꯠꯈꯤ ꯍꯥꯏꯕꯗꯨꯗ ꯇꯥꯟꯅꯔꯛꯄꯒꯤ ꯋꯥꯅꯤ꯫ ꯑꯦ, ꯀꯔꯤꯒꯤ? ꯑꯩꯕꯨ ꯌꯥꯝ ꯈꯪꯕꯗꯧꯅ꯫ ꯇꯨ, ꯁꯣꯁꯤꯌꯦꯜ ꯋꯥꯔꯀꯔꯁꯤꯗ ꯍꯪꯉꯨ꯫ ꯇꯥꯃꯣꯗꯤ ꯂꯥꯏꯔꯤꯛ ꯍꯥꯏꯕ ꯊꯤꯕ ꯇꯧꯕꯅꯤꯅ꯫ ꯏꯅꯥꯎꯅ ꯀꯤꯔꯟꯅ ꯍꯥꯏꯔꯤꯁꯤ꯫ ꯀꯔꯤꯅꯣ ꯃꯁꯤ ꯉꯥꯡꯉꯤꯁꯤ? ꯅꯪ ꯍꯧꯖꯤꯛꯇꯒꯤ ꯍꯧꯔꯦꯅꯦꯀꯣ? ꯇꯧꯗꯦ ꯍꯥꯏꯒꯦꯔꯣ? ꯊꯤꯕꯁꯨ ꯍꯥꯏꯕꯁꯨ ꯇꯧꯔꯤꯗꯨꯗꯤ꯫ ꯑꯃꯠꯇꯒꯤꯕꯨ ꯅꯠꯇꯦꯅꯦ꯫ ꯍꯤꯟꯗꯨꯒꯤꯁꯨ, ꯃꯩꯇꯩꯒꯤꯁꯨ, ꯑꯗꯨꯅ ꯇꯥꯃꯣꯅ ꯈꯪꯐꯝ ꯊꯣꯛꯄ꯫ ꯆꯨꯝꯃꯦ, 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 ꯀꯤꯔꯟꯅ ꯍꯥꯏꯁꯤ ꯌꯥꯝ ꯆꯨꯝꯃꯦ꯫ ꯆꯨꯝꯈꯠꯂꯛꯑꯅꯤ, ꯍꯧꯖꯤꯛꯇꯤ ꯁꯨꯝ ꯆꯨꯝꯈꯠꯂꯛꯑꯅꯤ꯫ ꯑꯗꯨꯕꯨ ꯅꯆꯦ ꯊꯣꯔꯛꯑꯒ ꯈꯟꯅꯔꯒꯦꯔꯥ? ꯈꯟꯅꯔꯁꯤ ꯀꯣ, ꯍꯥ? ꯑꯗꯨꯗꯤ ꯂꯥꯏꯔꯤꯛ ꯇꯧꯕ ꯁꯣꯁꯤꯌꯦꯜ ꯋꯥꯔꯀꯔ ꯑꯅꯤ꯫ ꯑꯁ, ꯀꯤꯔꯟ, ꯅꯣꯏ ꯑꯅꯤ ꯉꯥꯡꯅꯍꯧꯔꯣ꯫ ꯑꯩꯗꯤ ꯇꯥꯃꯣ ꯆꯠꯂꯒꯦꯔꯣ? ꯃꯅꯤꯄꯨꯔꯒꯤ ꯂꯝꯕꯤꯁꯦ ꯊꯨꯡꯅꯕ ꯑꯝꯇ ꯌꯦꯡꯒꯦ꯫ ꯑꯩ ꯌꯥꯝ ꯄꯦꯟꯗ꯭ꯔꯦ꯫ ꯑꯩ, ꯀꯩꯗꯧꯕ ꯆꯠꯇꯣꯏꯕ ꯅꯪꯗꯤ? ꯅꯀ꯭ꯂꯥꯛ ꯆꯣꯛꯅꯅꯕ꯫ ꯑꯩꯗꯤ ꯌꯥꯎꯖꯔꯣꯏꯀꯣ꯫ ꯂꯝꯕꯤꯁꯤꯡꯁꯦ ꯀꯌꯥꯝ ꯂꯣꯏꯔꯒꯦꯅ ꯌꯦꯡꯕꯁꯨ ꯐꯩꯅ ꯀꯩꯅꯣ꯫ ꯑꯩꯈꯣꯏꯅ ꯂꯝꯕꯤ ꯌꯦꯡꯅꯕꯤꯅꯦꯅ ꯆꯠꯂꯨꯅꯤ꯫ ꯑꯩꯈꯣꯏꯅ ꯁꯣꯝꯗ ꯆꯠꯂꯤꯉꯩꯗ ꯍꯜꯂꯛꯄꯗ ꯁꯦꯝꯂꯤꯕꯅꯤ ꯍꯥꯏꯗꯨꯅ ꯈꯥꯖꯤꯜꯂꯝꯅꯤ, ꯇꯧꯈꯥꯏꯔꯝꯅꯤ꯫ ꯑꯗꯨꯗꯒꯤ ꯑꯃꯨꯛ ꯀꯣꯏꯅ, ꯑꯩ ꯌꯥꯎꯖꯔꯣꯏ, ꯑꯩ ꯌꯥꯎꯖꯔꯣꯏ꯫ ꯁꯣꯁꯤꯌꯦꯜ ꯋꯥꯔꯀꯔ ꯑꯁꯦꯡꯕꯅꯤꯀꯣ꯫ ꯃꯥꯅꯦ, ꯑꯗꯨꯅꯅꯤ ꯈꯕꯔꯗ ꯍꯥꯞꯇꯧꯔꯤꯕꯅꯤ ꯑꯩꯗꯤ꯫ ꯑꯩꯗꯤꯅꯦ, ꯈꯔ ꯍꯜꯂꯝꯂꯒꯦ ꯇꯥꯃꯣ꯫ ꯅꯨꯃꯤꯠꯁꯨ ꯇꯥꯗꯧꯔꯦ, ꯍꯟꯕꯅꯕꯨ ꯐꯔꯅꯤꯗ꯫ ꯍꯜꯂꯛꯇꯦ ꯀꯀꯥ ꯍꯥꯏ꯫ ꯑꯩ ꯆꯠꯂꯦ, ꯑꯩ ꯆꯠꯂꯦ꯫ ꯃꯁꯤꯒꯤ ꯑꯉꯥꯡꯁꯤ꯫ ꯑꯣ, ꯆꯠꯂꯣ, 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 ꯆꯠꯂꯣ꯫ ꯄ꯭ꯔꯤꯇꯝ, ꯑꯩꯈꯣꯏꯗ ꯉꯥꯏꯍꯥꯛꯇꯪ ꯐꯝꯂꯨꯁꯦ꯫ ꯆꯠꯁꯦ꯫ ꯑꯗꯨ ꯂꯥꯡꯂꯦꯟꯗꯨꯕꯨ ꯑꯩꯉꯣꯟꯗꯗꯤ ꯄꯥꯎꯒ ꯑꯃꯠꯇ ꯍꯥꯏꯔꯛꯇꯦꯅꯦ꯫ ꯐꯔꯦ, ꯆꯠꯁꯤ꯫ ꯑꯗꯨꯅ ꯐꯔꯅꯤ꯫ ꯂꯝꯕꯤꯒꯁꯦ ꯈꯣꯡꯅ ꯆꯠꯄ ꯍꯩꯔꯛꯇ꯭ꯔꯦꯗ꯫ ꯔꯤꯛꯁꯣꯒꯒꯥꯁꯤꯡꯁꯤꯅ ꯃꯤ ꯆꯤꯜꯂꯒ ꯍꯦꯟꯅ ꯃꯐꯝ ꯂꯩꯇꯕꯗꯧꯅ ꯖꯒꯣꯏ ꯁꯥ ꯁꯥꯗꯅ ꯂꯩꯔꯅꯤ꯫ ꯒꯥꯔꯤ ꯒꯥꯒꯥꯁꯤꯡꯁꯤꯅꯅꯦ ꯄꯥꯏ ꯄꯥꯏꯗꯅ ꯊꯧꯖꯤꯜꯂꯤꯕ꯫ ꯃꯅꯤꯄꯨꯔꯒꯤ ꯃꯤꯁꯤꯡꯒ ꯒꯥꯔꯤꯒ ꯄꯥꯊꯣꯛꯅꯕꯗ ꯒꯥꯔꯤꯅꯕꯨ ꯍꯦꯜꯂꯝꯃꯅꯤꯅꯦ꯫ ꯂꯩꯀꯪ ꯊꯣꯡꯒꯤ ꯃꯈꯥ ꯈꯥ ꯋꯥꯡ ꯀꯔꯤꯅꯣ ꯄꯣꯠꯐꯝꯅ ꯌꯣꯝꯃꯦ꯫ ꯐꯨꯠꯄꯥꯠ ꯑꯁꯦ ꯀꯩꯊꯦꯜ ꯑꯣꯟꯊꯣꯛꯄꯁꯦ ꯃꯅꯤꯄꯨꯔ ꯃꯉꯥꯏꯔꯤꯌꯦ꯫ ꯋꯥꯍꯦꯡ ꯂꯩꯀꯥꯏꯒꯤ ꯇ꯭ꯔꯥꯐꯤꯛ ꯄꯣꯏꯟꯠ ꯑꯁꯤꯕꯨ ꯒꯥꯔꯤ ꯃꯃꯥꯏ ꯂꯩꯐꯝ ꯂꯩꯇꯦ꯫ ꯏꯃꯥ, ꯅꯪ ꯀꯩꯊꯦꯜ ꯀꯨꯝꯂꯛꯑꯕ꯭ꯔꯣ? ꯑꯣꯟꯊꯣꯛꯅ ꯉꯥꯡꯍꯟꯈ꯭ꯔ ꯄꯣꯠꯅꯤ꯫ ꯀꯩꯗꯧꯔꯦ? ꯑꯉꯥꯡ ꯅꯪꯅ ꯀꯔꯤ ꯈꯪꯒꯦ? ꯃꯅꯤꯄꯨꯔꯒꯤ ꯃꯤꯁꯤꯡꯁꯦ, ꯍꯣ ꯄ꯭ꯔꯖꯥꯁꯤꯡꯁꯦ, ꯚꯥꯞ ꯇꯥꯃꯟꯗꯦꯅꯦꯍꯦ꯫ ꯈꯪꯉꯕ꯭ꯔꯥ? ꯐꯠꯇꯕ ꯃꯌꯥꯝ ꯑꯃ ꯄꯩꯁꯤꯟꯗꯅ ꯂꯪꯊꯣꯛꯏꯕ ꯄꯣꯂꯤꯊꯤꯟꯗ ꯃꯌꯣꯝ ꯃꯌꯣꯝ ꯇꯨꯔꯦꯟꯗ꯫ ꯅꯊꯧꯔꯣ ꯑꯗꯨꯕꯣ? ꯀꯩꯅꯣ ꯈꯪꯗꯦꯃꯤ꯫ ꯍꯩꯠ! ꯁꯣꯔꯣꯛꯇ ꯀꯩꯊꯦꯜ ꯐꯝꯖꯤꯜꯂꯤꯅꯦ꯫ ꯈꯣꯡ ꯆꯠꯐꯝ ꯂꯩꯇꯦꯌꯦ꯫ ꯒꯥꯔꯤ ꯃꯃꯥꯏ ꯂꯩꯊꯣꯛ ꯂꯩꯁꯤꯟꯗꯨꯗ ꯊꯦꯡꯖꯤꯟꯗꯅ ꯇꯛꯑꯣ, ꯁꯔꯀꯥꯔꯗ ꯇꯥꯏꯅꯔꯣꯏꯗ꯭ꯔꯣ? ꯌꯥꯔꯦꯁꯦ, ꯇꯣꯛꯂꯁꯤ, ꯋꯥꯔꯔꯦꯅꯤ꯫ ꯀꯔꯤꯅꯣ ꯂꯩꯔꯛꯏꯗꯨꯕꯣ? ꯑꯣ, ꯀꯔꯤ ꯀꯔꯤꯅꯣ ꯈꯔ ꯂꯩꯔꯛꯄꯅꯤ꯫ ꯍꯩ, ꯍꯌꯦꯡꯗꯤꯅꯦ, ꯅꯆꯦ ꯑꯣꯛꯄ ꯆꯠꯀꯗꯧꯅꯤ꯫ ꯒꯥꯔꯤ ꯃꯆꯥ ꯑꯃꯗ ꯆꯠꯂꯁꯤ, ꯊꯥꯎ ꯌꯥꯝ ꯇꯤꯡꯅꯤ꯫ ꯍꯩ, ꯑꯩꯁꯨ ꯌꯥꯎꯗꯣꯔꯤꯕꯅꯤꯅꯦ꯫ ꯏꯆꯥ ꯑꯣꯛꯄ ꯆꯠꯀꯗꯧꯔꯤꯕꯅꯤ꯫ ꯑꯁ, ꯑꯗꯨꯗꯤ ꯂꯨꯄꯥ 100 200ꯅ ꯌꯥꯔꯔꯣꯏ꯫ ꯂꯨꯄꯥ 1000 ꯅꯠꯇ꯭ꯔꯗꯤ꯫ ꯍꯔꯦ, ꯍꯔꯦ꯫ ꯑꯦꯌꯥꯔꯄꯣꯔꯠꯇꯒꯤꯅ ꯀꯩꯁꯥꯝꯄꯥꯠ ꯐꯥꯎꯕꯗ 1000꯫ ꯅꯪꯒꯤ ꯀꯌꯥꯗꯤ ꯌꯥꯎꯔꯦ? ꯑꯩꯕꯨ ꯏꯃꯥꯗꯒꯤ ꯀꯔꯝꯕ ꯃꯇꯝꯗ ꯄꯩꯁꯥ ꯈꯛꯈ꯭ꯔꯒꯦꯅꯦ? ꯄꯤꯌꯨ ꯍꯥꯏꯔꯒ ꯄꯤꯕꯅꯤ, ꯑꯗꯨꯒ ꯄꯩꯁꯥ ꯈꯛꯄꯒ ꯇꯥꯍꯜꯂꯦ꯫ ꯇꯧꯗꯦ, ꯇꯧꯗꯦ, ꯇꯧꯗꯦ꯫ ꯈꯞꯇꯤꯌꯦ, ꯏꯆꯥꯗꯤ ꯄꯩꯁꯥ ꯈꯞꯇꯦ꯫ ꯑꯩꯁꯨꯅꯦ, ꯃꯇꯝꯁꯤꯒꯤ ꯄꯥꯈꯪꯅꯤ꯫ ꯑꯗꯨꯒꯤꯁꯨ ꯃꯊꯛꯇ ꯌꯣ ꯇꯥꯔꯤꯕ꯫ ꯑꯩꯕꯨ ꯅꯨꯡꯁꯤꯕ ꯃꯤ ꯌꯥꯝ ꯂꯩꯕꯖꯥꯠꯅꯤ꯫ ꯀꯌꯥꯗ ꯏꯀꯥꯏ ꯈꯪꯗ꯭ꯔꯤꯅꯣꯅꯦ ꯁꯦ? ꯂꯩ, ꯑꯩꯕꯨ ꯂꯩ ꯍꯥꯏꯕꯅꯤ ꯀꯩꯅꯣ꯫ ꯀꯅꯥꯅꯣꯅꯦ ꯅꯪꯉꯣꯟꯗ ꯌꯥꯔꯛꯏꯕꯗꯨꯕꯣ? ꯍꯥ? ꯅꯅꯦꯝꯄꯣꯛ ꯍꯟꯕꯤꯒ ꯀꯥꯏꯗꯣ ꯑꯣꯏꯔꯝꯒꯅꯤꯅꯦ꯫ ꯑꯁ! ꯑꯩꯅ ꯍꯥꯏꯗꯤ ꯏꯆꯦꯅ ꯑꯩꯕꯨ ꯅꯨꯡꯁꯤ, ꯏꯃꯥꯅꯁꯨ ꯑꯩꯕꯨ ꯅꯨꯡꯁꯤ ꯍꯥꯏꯕꯅꯦ꯫ ꯑꯗꯨꯒꯤꯁꯨ ꯃꯊꯛꯇ ꯑꯇꯩꯁꯨ ꯌꯥꯝ ꯂꯩ꯫ ꯍꯥ, ꯑꯗꯨꯗꯤ ꯀꯅꯥ ꯀꯅꯥꯅꯣ ꯍꯥꯏꯌꯨ, ꯍꯥꯏꯌꯨ꯫ ꯀꯩꯅꯣ, ꯍꯌꯦꯡ ꯏꯆꯦꯅ ꯏꯕꯥꯏꯗꯁꯨ ꯑꯩꯕꯨꯗꯤ ꯅꯨꯡꯁꯤꯔꯤ ꯄꯣꯠꯅꯤ꯫ ꯉꯥꯏꯈꯣ, ꯉꯥꯏꯈꯣ꯫ ꯅꯆꯦꯒꯤꯗꯨꯗꯤ ꯀꯗꯥꯏꯗꯒꯤꯅꯣ? ꯀꯔꯤ ꯂꯝꯗꯒꯤꯅꯣ ꯍꯥꯏꯕ? ꯑꯩꯁꯨ ꯈꯪꯗꯦ꯫ ꯁꯨꯝ ꯍꯥꯏꯕꯩ ꯋꯥꯅꯤ꯫ ꯑꯗꯣ ꯄꯩꯁꯥꯗꯣ ꯄꯤꯔꯣꯕ꯫ ꯒꯥꯔꯤ ꯑꯦꯗꯚꯥꯟꯁ ꯄꯤꯔꯨꯔꯒꯦꯕ꯫ ꯅꯪꯒꯤꯁꯤ ꯄꯩꯁꯥ ꯂꯧꯅꯅꯕ ꯇꯥꯠꯀꯗꯤ ꯅꯠꯇꯦꯀꯣ, ꯏꯕꯨꯡꯉꯣ꯫ ꯑꯁ, ꯏꯃꯥ ꯅꯨꯡꯁꯤꯕꯤ, ꯑꯩ ꯇꯥꯠ ꯇꯧꯗꯦꯀꯣ, ꯇꯥꯠ ꯇꯧꯗꯦ꯫ ꯑꯩꯗꯤ ꯑꯆꯨꯝꯕꯇ ꯍꯥꯏꯕꯅꯤ꯫ ꯅꯪꯒꯤ ꯄꯩꯁꯥꯗꯣ ꯏꯃꯥ ꯁꯣꯏꯗꯅ ꯄꯤꯅꯤ꯫ ꯅꯨꯄꯥꯗꯣ ꯀꯅꯥꯅꯣ ꯍꯥꯏꯕꯗꯨ ꯏꯃꯥꯗ ꯑꯃꯨꯛꯇ ꯍꯥꯏꯌꯨ꯫ ꯑꯃꯨꯛ ꯉꯥꯡꯁꯤꯟꯅꯔꯒ ꯀꯥꯎꯈꯤꯅꯤ꯫ ꯄꯩꯁꯥꯗꯣ ꯍꯥꯟꯅ ꯄꯤꯔꯣ꯫ ꯀꯥꯔ ꯑꯣꯏꯅꯅꯦ ꯋꯥꯏꯔꯨꯁꯤ꯫ ꯂꯦꯝꯅ ꯇꯣꯡꯅꯕ, ꯃꯤꯅ ꯌꯦꯡꯕꯗꯁꯨ ꯑꯩꯈꯣꯏꯒꯤ ꯑꯣꯏꯔꯕꯣꯏ ꯅꯤꯡꯅꯤꯗꯅ꯫ ꯃꯁꯤꯒꯤ ꯑꯉꯥꯡ ꯑꯁꯤꯗꯤꯅꯦ, ꯐꯖꯕꯀꯥꯁꯦ ꯈꯪꯈ꯭ꯔ ꯄꯣꯠꯅꯤ꯫ ꯁꯦ, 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 ꯁꯦ꯫ ꯏꯃꯥ, ꯑꯦꯗꯚꯥꯟꯁ꯫ ꯉꯥꯏꯈꯣ, ꯉꯥꯏꯈꯣ, ꯉꯥꯏꯈꯣ꯫ ꯌꯦꯡꯉꯣꯏ, ꯅꯆꯦꯒꯤꯗꯣ ꯀꯔꯤ ꯃꯃꯤꯡ ꯀꯧꯏ, ꯀꯔꯤ ꯊꯕꯛ ꯇꯧꯒꯦ, ꯏꯃꯥꯗ ꯑꯃꯨꯛꯇꯗꯤ ꯍꯥꯏꯔꯝꯈꯣ, ꯀꯩꯗꯧꯒꯦ ꯑꯗꯨꯗꯤ ꯅꯪꯕꯣ? ꯈꯪꯗꯦꯗ꯫ ꯃꯥꯅ ꯍꯥꯏꯕꯕꯨ ꯀꯣꯂꯦꯖꯇ ꯏꯆꯦꯒ ꯈꯪꯅꯕꯅꯤ꯫ ꯃꯥꯗꯤ ꯇꯟꯗꯅ ꯑꯦꯝ.ꯑꯦ. ꯇꯝꯗ꯭ꯔꯦ꯫ ꯃꯃꯤꯡꯗꯨꯕꯨ, ꯀꯔꯤ? ꯄ꯭ꯔꯤꯇꯝ꯫ ꯍꯥ? ꯄ꯭ꯔꯤꯇꯝ ꯀꯧꯋꯦꯕ꯫ ꯀꯔꯤꯅꯣꯅꯦ? ꯑꯩꯅꯗꯤ ꯇꯥꯏꯕꯨꯡꯉꯣꯒꯤ ꯃꯆꯥ ꯁꯥꯟꯇꯗ ꯄꯤꯅꯅꯕ ꯍꯥꯏꯅ ꯍꯥꯏꯅꯔꯤ꯫ ꯀꯤꯔꯟ, ꯅꯪꯒꯤꯁꯤꯕꯨ ꯆꯨꯝꯃꯦꯀꯣ, ꯏꯕꯨꯡꯉꯣ? ꯆꯨꯝꯕ ꯆꯨꯝꯗꯕ ꯑꯩ ꯈꯪꯗꯦ꯫ ꯃꯤ ꯁꯨꯝ ꯆꯨꯝꯅ ꯇꯤꯟꯅꯕ ꯑꯣꯏꯔꯝꯃꯕꯗꯤ꯫ ꯑꯩꯗꯤ ꯈꯪꯅꯩ ꯍꯥꯏꯕꯅꯤ, ꯅꯨꯡꯁꯤꯅꯩ ꯍꯥꯏꯈꯤꯗꯦꯅ꯫ ꯑꯩ ꯆꯠꯂꯦ, ꯑꯩ ꯆꯠꯂꯦ꯫ ꯍꯩ, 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 ꯉꯥꯏꯈꯣ ꯍꯥꯏꯕꯅꯤ ꯅꯪꯕꯣ꯫ ꯁꯦꯡꯅ ꯑꯃꯨꯛꯇ ꯈꯨꯝꯃꯝꯈꯣ ꯍꯥꯏꯕꯅꯤꯅꯦꯍꯦ꯫ ꯄꯨꯡꯁꯤꯗꯤ 8ꯒ ꯃꯤꯅꯤꯠ 50 ꯆꯠꯂꯤꯅꯦ꯫ ꯑꯁ, ꯑꯩꯉꯣꯟꯗꯅ 8 ꯍꯥꯏꯅ ꯍꯥꯏꯖꯤꯜꯂꯤ, ꯑꯗꯨꯒ ꯍꯧꯖꯤꯛ ꯐꯥꯎꯕ ꯂꯥꯛꯇꯦꯅꯦꯁꯦ꯫ ꯑꯗꯨꯗꯤ ꯐꯔꯦ, ꯇꯤꯀꯦꯟꯗ꯭ꯔꯖꯤꯠ ꯄꯥꯔꯛ ꯎꯇ꯭ꯔꯥꯁꯤꯗ ꯑꯣꯏꯅ ꯉꯥꯏꯔꯒꯦ꯫ ꯂꯥꯛꯑꯦ, ꯂꯥꯛꯑꯦ꯫ ꯋꯥ, ꯐꯖꯔꯝꯃꯦ꯫ ꯑꯁ, ꯗ꯭ꯔꯦꯁꯀꯤ ꯀꯝꯕꯥꯏꯅꯦꯁꯟꯒꯁꯤꯅ ꯗꯤꯜꯂꯤꯗ ꯂꯩꯔꯕꯅꯤꯅ ꯍꯩꯔꯦꯅꯦ ꯃꯁꯦ꯫ ꯈꯨꯆꯠ ꯂꯥꯛꯆꯠꯀꯁꯤ ꯁ꯭ꯇꯥꯏꯜ ꯑꯃ ꯇꯧꯔꯝꯃꯤꯅꯦ, ꯐꯤꯕꯝ ꯃꯇꯥꯁꯤꯒ꯫ ꯈꯪꯉꯤꯗꯅ ꯅꯪ꯫ ꯍꯜꯂꯣ, ꯂꯦꯡꯖꯤꯜꯂꯣ꯫ ꯅꯅꯥꯏ ꯑꯩ ꯀꯨꯏꯔꯦ ꯉꯥꯏꯖꯕ꯫ ꯌꯥꯝꯗꯦ, ꯄꯨꯡꯈꯥꯏ ꯑꯃꯇ ꯉꯥꯏꯔꯤ꯫ ꯀꯩꯗꯧꯕꯩ ꯈꯠꯂꯤꯅꯣ? ꯁꯤ꯫ ꯍꯩꯃꯥ, ꯁꯥꯎꯔꯤꯔꯣ? ꯀꯩ ꯃꯤꯠꯌꯦꯡꯅꯣ? ꯍꯣꯏ ꯏꯕꯨꯡꯉꯣ, ꯑꯩꯁꯦ ꯅꯨꯄꯤꯅꯦ꯫ ꯅꯪꯉꯣꯟꯗ ꯅꯠꯇꯦꯅ ꯀꯅꯥꯅ ꯍꯥꯏꯔꯒꯦ? ꯑꯗꯨꯗ ꯅꯨꯄꯤꯁꯦ, ꯅꯨꯄꯤ ꯄꯤꯗꯥ ꯄꯤꯗꯥ ꯌꯥꯝ ꯂꯩꯌꯦ꯫ ꯑꯦꯛ ꯖꯣꯕꯥꯟꯒꯤ ꯃꯤ, ꯅꯤꯡꯉꯤꯕ ꯍꯣꯡꯕ ꯌꯥꯗꯕꯤ, ꯑꯗꯨꯗꯒꯤ ꯃꯤꯀꯨꯞ ꯈꯨꯗꯤꯡꯒꯤ ꯋꯥꯈꯜ ꯍꯣꯡꯕꯤ, ꯑꯣꯏꯗꯕ ꯌꯥꯝ ꯉꯥꯡꯒꯟꯕꯤ꯫ ꯃꯣꯏ ꯃꯌꯥꯝꯗꯣ꯫ ꯀꯩꯅꯣ? ꯅꯪꯗꯤ ꯑꯃꯠꯇ ꯌꯥꯎꯗꯕꯗꯣ꯫ ꯌꯥꯗ ꯇꯧꯔꯤꯅꯦ꯫ ꯆꯠꯂꯝꯗꯥꯏꯗ ꯏꯃꯥꯅ ꯐꯤ ꯁꯦꯠꯄ ꯍꯧꯒꯠꯂꯛꯄꯗꯒꯤ ꯄꯉꯥꯡꯗ ꯉꯥꯡꯗꯅ ꯂꯩꯔꯤꯕ꯫ ꯏꯃꯥꯅ ꯀꯔꯤ ꯍꯥꯏꯅ ꯉꯥꯡꯉꯤꯕ? ꯀꯩꯁꯨ ꯅꯠꯇꯦꯗ, ꯑꯩꯕꯨ ꯆꯩꯕꯅꯤ꯫ ꯑꯗꯨꯕꯨ ꯀꯔꯤꯒꯤꯅꯣ ꯍꯥꯏꯕ? ꯑꯩꯒ ꯅꯪꯒ꯫ ꯍꯣ, ꯑꯩꯁꯦ ꯁꯥꯟꯇꯗꯅꯦ꯫ ꯍꯥ? ꯁꯥꯟꯇ ꯍꯥꯏꯗꯤ ꯀꯅꯥ? ꯇꯣꯛꯑꯁꯤꯁꯦ꯫ ꯀꯌꯥꯝ ꯀꯨꯏꯔꯒꯦ? ꯍꯪꯉꯤꯗꯨꯕꯨ ꯏꯀꯥꯏꯗ꯭ꯔꯣ ꯅꯪꯕꯣ? ꯅꯪꯁꯤꯗꯤ ꯍꯟꯗ꯭ꯔꯤꯕꯩ ꯋꯥꯅꯤꯅꯦ꯫ ꯏꯕꯦꯝꯃ, ꯅꯣꯏ ꯗꯤꯜꯂꯤꯒꯨꯝꯅꯅꯦ ꯃꯅꯤꯄꯨꯔꯁꯤꯗꯗꯤ ꯇꯧꯗꯕꯗꯣ꯫ ꯀꯣ? ꯆꯠꯀꯗꯧꯔꯤꯕ ꯃꯐꯝꯁꯦ ꯌꯥꯝ ꯌꯥꯝꯃꯤꯅꯤ꯫ ꯃꯗꯨꯁꯨ ꯑꯔꯥꯞꯄ ꯉꯥꯛꯇ꯫ ꯊꯦꯡꯉꯗꯤꯅꯦ, ꯑꯩ ꯌꯨꯝꯗꯒ ꯄꯨꯁꯤꯟꯕ ꯉꯝꯈꯤꯔꯣꯏ꯫ ꯄꯩꯁꯥ ꯊꯣꯛꯇ꯭ꯔꯤ꯫ ꯆꯔꯥ ꯍꯦꯟꯖꯒꯦ ꯍꯥꯏꯔꯗꯤ ꯌꯥꯏ꯫ ꯀꯗꯥꯏꯗꯒꯤ ꯆꯣꯏꯔꯣꯟ ꯄꯥꯔꯣꯟꯅꯣ? ꯂꯥꯏꯐꯝ ꯌꯧꯗ꯭ꯔꯤꯉꯩꯗ ꯂꯥꯏ ꯍꯥꯟꯅ ꯇꯣꯡꯉꯛꯏꯁꯤꯕꯣ꯫ ꯁꯤ, ꯃꯥꯒꯤꯗꯃꯛꯇ ꯈꯟꯕꯤꯔꯒ꯫ ꯌꯥꯔꯦ, ꯌꯥꯔꯦ, ꯌꯥꯔꯦ꯫ ꯆꯠꯁꯤ꯫ ꯑꯩꯗꯤꯅꯦ, ꯑꯩꯈꯣꯏꯒꯤ ꯀꯜꯆꯔꯒꯤ, ꯍꯦꯔꯤꯇꯦꯖꯀꯤ ꯑꯣꯏꯕ ꯂꯥꯏꯐꯝꯁꯤꯡꯗ ꯆꯠꯁꯤ ꯍꯥꯏꯕꯅꯤꯀꯣ꯫ ꯍꯣꯏꯅꯦ, ꯅꯪꯒꯤ ꯑꯄꯥꯝꯕ ꯃꯇꯨꯡ ꯏꯟꯅ ꯆꯠꯀꯗꯧꯔꯤꯕꯅꯤꯅꯦ꯫ ꯑꯩꯅ ꯆꯠꯀꯗꯧꯔꯤꯁꯤꯁꯨ ꯃꯔꯝ ꯌꯥꯝ ꯂꯩ꯫ ꯑꯩꯈꯣꯏꯒꯤ ꯑꯣꯏꯕꯁꯤꯡꯗꯣ ꯈꯪꯅꯅꯕ ꯍꯥꯏꯗꯅ ꯁꯨꯇꯤ ꯀꯨꯏꯕꯁꯨ ꯅꯠꯇꯕꯗ ꯊꯣꯔꯛꯏꯁꯤꯅꯦ꯫ ꯑꯣ, ꯅꯪꯒꯤꯁꯤꯗꯤ ꯑꯩ ꯅꯨꯡꯁꯤꯗꯅ ꯊꯣꯛꯂꯛꯄ ꯅꯠꯇꯕ, ꯍꯩꯃꯥ꯫ ꯀꯥꯟꯅꯕ ꯂꯧꯕ ꯂꯥꯛꯄ ꯑꯣꯏꯔꯦ꯫ ꯌꯥꯏ, ꯌꯥꯏ, ꯀꯩꯁꯨ ꯀꯥꯏꯗꯦ꯫ ꯍꯌꯦꯡ ꯅꯪꯁꯨ ꯅꯃꯥꯏ ꯑꯣꯏꯗꯣꯔꯤꯅꯦ꯫ ꯗꯤꯜꯂꯤꯒꯤ ꯏꯃꯥꯟꯅꯕꯁꯤꯡꯗꯨꯅ ꯃꯅꯤꯄꯨꯔꯗ ꯂꯥꯛꯑꯒ ꯅꯈꯣꯏꯒꯤ ꯑꯣꯏꯕ ꯂꯥꯏꯐꯝꯁꯤꯡꯗꯨꯗ ꯆꯠꯁꯤ ꯍꯥꯏꯔꯛꯑꯕꯗꯤ ꯆꯣꯞꯄꯣꯏꯗ꯭ꯔꯣ? ꯈꯪꯗꯕ ꯍꯥꯏꯕꯁꯦ ꯍꯧꯖꯤꯛꯀꯤ ꯃꯇꯝꯗ ꯑꯇꯣꯞꯄ ꯁ꯭ꯇꯦꯠꯁꯤꯡꯒꯤ ꯃꯃꯥꯡꯗ ꯌꯥꯝ ꯋꯥꯖꯥꯠꯅꯤ꯫ ꯀꯔꯤꯒꯤꯅꯣ ꯅꯪꯅ ꯋꯥꯔꯤꯗꯨꯕꯨ? ꯍꯩꯃꯥ꯫ ꯍꯥ? ꯃꯄꯥꯟꯒꯤ ꯂꯥꯏꯉꯩꯗꯤ ꯃꯅꯤꯄꯨꯔꯗ ꯐꯖ ꯐꯖꯅ ꯂꯥꯠꯂꯤꯁꯤꯗꯤ꯫ ꯑꯩꯈꯣꯏꯒꯤ ꯑꯣꯏꯕꯗꯤ ꯐꯖꯕ ꯑꯝꯇꯁꯨ ꯌꯥꯎꯗꯦ꯫ ꯂꯥꯏꯁꯪ ꯐꯪꯉꯤ, ꯆꯃꯣꯠꯅꯩ꯫ ꯑꯁ꯫ ꯃꯁꯤꯗꯕꯨ ꯀꯃꯥꯏꯅ ꯆꯪꯒꯗꯣꯔꯤꯅꯣ? ꯑꯁ, ꯃꯗꯨꯅ ꯍꯦꯟꯅ ꯑꯗꯨꯝ ꯏꯀꯥꯏꯖꯔꯦꯗ, ꯏꯕꯦꯝꯃ, ꯑꯩꯗꯤ꯫ ꯅꯠꯇꯦ, ꯀꯥꯡꯃꯛꯇ ꯍꯥꯏꯔꯣꯅꯦ꯫ ꯀꯣꯅꯨꯡꯒꯤ ꯀꯥꯡꯗꯒꯤ ꯍꯦꯟꯅ ꯆꯥꯎꯔ ꯆꯥꯎꯔꯕ ꯀꯥꯡ ꯃꯌꯥꯝ ꯌꯥꯎꯔꯦꯕ꯫ ꯅꯠꯇ꯭ꯔꯣ? ꯃꯣꯠꯂꯦ ꯃꯜꯂꯦ ꯍꯥꯏꯗꯨꯅꯕꯨ ꯗꯤꯜꯂꯤꯒꯤ ꯐꯖꯕꯗꯨꯕꯨ ꯃꯅꯤꯄꯨꯔꯅꯤ ꯍꯥꯏꯕ ꯌꯥꯒꯗ꯭ꯔꯅꯦ? ꯃꯄꯥꯟꯗ ꯂꯥꯏꯔꯤꯛꯀ ꯇꯝꯕꯁꯤꯗꯤ ꯁꯨꯃꯥꯏꯅ ꯇꯧꯔꯛꯀꯅꯤꯕꯨ ꯊꯥꯖꯗꯦ꯫ ꯃꯃꯥ ꯂꯩꯕꯥꯛꯀ ꯌꯥꯝ ꯅꯨꯡꯁꯤꯔꯛꯏꯀꯣ꯫ ꯑꯁꯦꯡꯕꯩꯅꯦ꯫ ꯑꯩꯈꯣꯏ ꯀ꯭ꯂꯥꯁꯇ ꯅꯦꯄꯥꯂꯤ ꯏꯃꯥꯟꯅꯕꯤ ꯑꯃ ꯌꯥꯎꯋꯦ꯫ ꯃꯥꯅ ꯑꯩꯉꯣꯟꯗ ꯃꯅꯤꯄꯨꯔꯒꯤ ꯃꯔꯝꯗ ꯌꯥꯝ ꯍꯪꯉꯤ꯫ ꯑꯗꯨꯒ ꯑꯃꯨꯛꯁꯨ, "ꯅꯈꯣꯏꯒꯤꯗꯤ ꯅꯤꯡꯊꯧ ꯂꯩꯕ꯭ꯔꯥ? ꯑꯩꯈꯣꯏ ꯅꯦꯄꯥꯜꯗꯗꯤ ꯂꯩꯔꯝꯃꯤ, ꯀꯨꯏꯈꯤꯗ꯭ꯔꯤ꯫" ꯃꯥꯅ ꯍꯪꯕꯗꯨꯗ ꯃꯗꯨꯗ ꯅꯪ ꯀꯔꯤ ꯈꯨꯝꯃꯝꯃꯤ? ꯑꯁ, ꯑꯇꯣꯞꯄ ꯁ꯭ꯇꯦꯠ ꯃꯌꯥꯝꯁꯨ ꯌꯥꯎꯅ ꯍꯪꯖꯤꯜꯂꯛꯄꯩ ꯋꯥꯅꯤꯁꯦ꯫ ꯑꯗ ꯑꯩꯅ ꯁꯥꯎꯅꯤꯡꯃꯟꯗꯅ, "ꯀꯔꯤꯒꯤ ꯂꯩꯔꯣꯏꯗꯧꯔꯤꯕꯅꯣ? ꯑꯗꯨꯒ ꯋꯥꯔꯜꯗ ꯃꯅꯤꯄꯨꯔꯒꯤ ꯀꯜꯆꯔ, ꯇ꯭ꯔꯦꯗꯤꯁꯟꯗꯤ ꯇꯣꯞ ꯇꯣꯞꯄꯤ꯫ ꯒꯨꯗ꯫ ꯑꯗꯨꯒꯤꯁꯨ ꯃꯊꯛꯇ ꯑꯩꯈꯣꯏꯒꯤ ꯑꯥꯏꯗꯦꯟꯇꯤꯇꯤꯕꯨꯗꯤ ꯄ꯭ꯔꯤꯖꯥꯕ ꯇꯧꯏ" ꯈꯨꯝꯕꯗꯩꯗꯤ꯫ ꯑꯗꯨꯗꯩꯗꯤ ꯃꯣꯏ ꯃꯌꯥ ꯁꯨꯝ ꯀꯨꯝꯃꯝꯃꯅꯤ꯫ ꯀꯨꯝꯕꯗꯤ ꯍꯥꯏꯔꯨꯅꯨ, ꯍꯪꯒꯗꯧꯕꯒꯤ꯫ ꯌꯥꯝ ꯆꯨꯝꯃꯦ꯫ ꯑꯩꯁꯨ ꯃꯗꯨꯃꯛꯅꯦ ꯄꯥꯝꯖꯕ꯫ ꯃꯄꯥꯟꯗ ꯅꯨꯄꯤꯅ ꯂꯥꯏꯔꯤꯛ ꯇꯝꯕꯁꯦ ꯑꯩ ꯑꯍꯥꯟꯕꯗꯗꯤ ꯌꯥꯝ ꯄꯥꯈꯠꯂꯝꯕꯅꯦ꯫ ꯑꯗꯨꯕꯨ ꯑꯩꯒꯤꯗꯃꯛꯇꯤ ꯑꯣꯏꯔꯤꯗꯅ꯫ ꯑꯗꯨꯒ ꯀꯩꯒꯤ ꯑꯃꯨꯛ ꯃꯔꯩ ꯇꯧꯔꯤꯅꯣ? ꯍꯥꯏꯅꯕ ꯃꯇꯝ ꯁꯣꯏꯕꯗꯨꯗ ꯈꯣꯏꯗꯧ ꯁꯥꯎꯒꯠꯂꯛꯄꯩ ꯋꯥꯅꯤꯗ꯫ ꯅꯦꯄꯥꯂꯤꯗꯨꯅ ꯍꯪꯉꯛꯑꯝꯗ꯭ꯔꯗꯤ ꯅꯪ ꯅꯁꯥꯒꯤ ꯀꯜꯆꯔꯦꯜ ꯍꯦꯔꯤꯇꯦꯖꯇꯣ ꯈꯪꯉꯝꯃꯣꯏꯅꯦ꯫ ꯍꯥ? ꯑꯗꯨꯅꯅꯦꯕ ꯅꯪ ꯊꯧꯑꯣꯏꯗꯕꯩ ꯋꯥꯅꯦꯕ, ꯅꯠꯇ꯭ꯔꯣ? ꯉꯥꯏꯈꯣ, ꯉꯥꯏꯈꯣ꯫ ꯅꯨꯄꯥꯔꯥ ꯅꯨꯄꯤꯔꯥ? ꯀꯅꯥꯕꯨꯅꯣ ꯍꯥꯏꯔꯤꯁꯤꯕꯣ? ꯑꯁ, ꯅꯪꯒꯤ ꯅꯦꯄꯥꯂꯤꯗꯣ꯫ ꯑꯣ꯫ ꯃꯌꯥꯒ ꯍꯤꯒꯠꯇꯅ ꯇꯧꯏ꯫ ꯍꯣꯏ ꯏꯕꯨꯡꯉꯣ, ꯅꯨꯡꯁꯥ ꯊꯤꯔꯨꯅꯨ, ꯅꯨꯄꯤꯅꯤ ꯅꯨꯄꯤ꯫ ꯈꯝꯕꯟ ꯆꯥꯎꯔꯤꯕ ꯀꯥꯏꯗꯨꯔꯣ? ꯏꯕꯦꯝꯃ, ꯆꯦꯛꯁꯤꯜꯍꯧꯗ ꯌꯥꯗꯦꯅꯦ꯫ ꯍꯧꯖꯤꯛꯇ ꯅꯪꯅ ꯍꯥꯏꯈꯤꯕꯗꯣ꯫ ꯀꯩ ꯍꯥꯏꯔꯤꯕ? ꯁꯥꯟꯇꯒꯤꯗꯃꯛꯇ ꯏꯃꯥ ꯏꯕꯦꯝꯃꯅ ꯑꯣꯏꯔꯣꯏꯗꯕꯗꯣ ꯀꯣꯟꯅ ꯁꯥꯁꯤ꯫ ꯉꯥꯏꯈꯣꯁꯦ꯫ ꯀꯪꯂꯥꯁꯤꯗ ꯂꯥꯏꯐꯝ 108 ꯂꯩ ꯍꯥꯏꯔꯤꯁꯤꯕꯨ ꯆꯨꯝꯕ꯭ꯔꯣ? ꯆꯨꯝꯃꯤ꯫ ꯍꯧꯖꯤꯛꯇꯤ ꯌꯥꯝ ꯁꯦꯝꯒꯠꯂꯁꯤꯗꯤ꯫ ꯀꯪꯂꯥ ꯁꯥꯈꯤꯜꯂꯤꯁꯦ ꯕꯤꯔ ꯇꯤꯀꯦꯟꯗ꯭ꯔꯖꯤꯠ ꯄꯥꯛꯅꯤ꯫ ꯑꯣ, ꯑꯣ꯫ ꯑꯗꯨꯕꯨ ꯄꯨꯌꯥꯒꯤꯅ ꯀꯪꯂꯥ ꯎꯇ꯭ꯔꯥ꯫ ꯀꯪꯂꯥ ꯎꯇ꯭ꯔꯥ꯫ ꯑꯗꯨꯒ ꯇꯨ, ꯃꯊꯪꯒꯤꯁꯤꯅꯅꯦ, ꯀꯪꯂꯥ ꯃꯦꯟ꯫ ꯑꯗꯨꯒ ꯇꯨ, ꯑꯥꯗꯩꯁꯤꯅ, ꯎꯔꯕ꯭ꯔꯥ? ꯁꯨꯔꯨꯡꯁꯤꯅꯅꯦ, ꯃꯦꯟ ꯁꯨꯔꯨꯡ꯫ ꯑꯁ, ꯌꯥꯝ ꯐꯖꯔꯦ꯫ ꯆꯣꯞꯄꯔꯣꯏ꯫ ꯑꯥꯗꯩꯁꯤꯅ ꯀꯩ ꯀꯩꯅꯣ ꯊꯥꯔꯤꯁꯤꯕꯣ? ꯀꯩꯅꯣꯅꯦ, ꯁꯤ ꯑꯥꯔꯀꯤꯑꯣꯂꯣꯖꯤꯅ ꯒꯥꯔꯗꯦꯟ ꯑꯣꯏꯅ ꯁꯦꯝꯒꯠꯄꯅꯦ꯫ ꯑꯣ, ꯑꯣ, ꯑꯣ꯫ ꯃꯁꯤꯅ ꯇꯝꯄꯥꯛ ꯌꯨꯝꯐꯝ ꯍꯥꯏꯗꯣ, ꯕꯤꯔ ꯇꯤꯀꯦꯟꯗ꯭ꯔꯖꯤꯠ ꯄꯣꯛꯈꯤꯕ ꯃꯐꯝꯗꯣ꯫ ꯑꯁ, ꯑꯁꯨꯛ ꯌꯥꯝ ꯐꯖꯈ꯭ꯔꯕꯁꯤꯕꯣ ꯑꯥꯔꯃꯤꯅ꯫ ꯏꯕꯦꯝꯃ, ꯃꯁꯤ ꯐꯥꯎꯕ꯫ ꯏꯃꯥꯁꯤꯡꯗꯣ ꯅꯨꯡꯁꯤꯗꯀꯣ꯫ ꯑꯁ, ꯀꯩꯒꯤꯅꯣ ꯏꯅꯣ? ꯃꯩꯇꯩ ꯅꯨꯄꯤꯒꯤ ꯊꯧꯅꯥꯗꯤ ꯀꯩꯗ ꯍꯪꯉꯨꯅꯤ? ꯃꯁꯤꯁꯨ ꯁꯣꯛ 2004ꯒꯤ ꯅꯕꯦꯝꯕꯔ ꯇꯥꯡ 20ꯗ ꯄ꯭ꯔꯥꯏꯝ ꯃꯤꯅꯤꯁꯇꯔꯅ ꯃꯅꯤꯄꯨꯔ ꯃꯤꯌꯥꯝꯗ ꯁꯤꯟꯅꯔꯝꯃꯤꯅꯤ꯫ ꯉꯥꯏꯈꯣ, ꯃꯁꯤꯗꯤ ꯅꯛꯄꯅꯤꯅ ꯑꯃꯨꯛ ꯂꯥꯛꯑꯁꯦ꯫ ꯑꯇꯩ ꯍꯥꯟꯅ ꯌꯦꯡꯉꯨꯁꯤ꯫ ꯑꯗꯨꯗꯤ, ꯑꯁ, ꯀꯪꯂꯥ ꯃꯅꯨꯡꯁꯤ ꯆꯥꯎꯈ꯭ꯔꯖꯥꯠꯅꯤꯅꯦ꯫ ꯊꯨꯡꯅꯕ ꯆꯠꯄꯗ ꯅꯣꯡꯃ ꯆꯪꯉꯤꯅꯦ꯫ ꯑꯗꯨꯅꯕꯣꯕ꯫ ꯐꯔꯦ, ꯑꯗꯨꯗꯤ ꯈꯔ ꯅꯛꯄ ꯂꯥꯎ꯫ ꯍꯤꯆꯝ ꯌꯥꯏꯁꯝ ꯄꯥꯠ, ꯃꯣꯡꯕ ꯍꯟꯕ, ꯀꯣꯅꯨꯡꯒꯤ ꯎꯇ꯭ꯔꯥ, ꯄꯥꯈꯪꯕꯒꯤ ꯁꯪꯂꯦꯟ, ꯀꯦꯀꯨꯄꯥꯠ, ꯊꯥꯡꯒꯄꯥꯠ꯫ ꯑꯁ, ꯃꯁꯤꯁꯨ ꯃꯇꯝ ꯆꯪꯉꯤꯅꯦ꯫ ꯂꯥꯛꯑꯣꯁꯦ, ꯈꯔ ꯅꯛꯄꯗ ꯍꯥꯟꯅ ꯆꯠꯂꯁꯤ꯫ ꯚꯥꯒ꯭ꯌꯆꯟꯗ꯭ꯔꯒꯤ ꯃꯃꯥꯡꯗ ꯎꯔꯝꯕ ꯊꯩꯕꯣꯡꯗꯨꯗꯤ? ꯀꯥꯏꯅꯗꯨꯅ ꯍꯌꯦꯡ ꯆꯠꯄ ꯇꯥꯔꯦꯗꯅ꯫ ꯑꯣ, ꯑꯣ꯫ ꯑꯗꯨꯗ ꯃꯇꯝꯁꯤ ꯅꯍꯥꯟꯋꯥꯏꯒ ꯃꯥꯟꯅꯗꯕꯁꯤꯗꯅꯦ꯫ ꯂꯥꯛꯑꯣ, ꯊꯦꯡꯈ꯭ꯔꯅꯤꯁꯦ꯫ ꯉꯥꯏꯈꯣꯅꯦ, ꯖꯒꯣꯏ ꯔꯥꯁꯇꯨꯕꯨ ꯃꯄꯥꯟꯗꯒꯤ ꯂꯥꯛꯄ ꯃꯤꯁꯤꯡꯅ ꯑꯩꯉꯣꯟꯗ ꯌꯥꯝ ꯍꯪꯉꯤ꯫ ꯀꯔꯝꯅ ꯁꯥꯏ, ꯌꯥꯝ ꯐꯖꯩꯒ ꯍꯥꯏꯔꯛꯏꯕ꯫ ꯅꯪꯅ ꯈꯪꯗꯗꯅ ꯇꯧꯔꯤꯅꯤ꯫ ꯖꯒꯣꯏ ꯔꯥꯁꯀꯤ ꯃꯁꯛꯇ ꯀ꯭ꯔꯤꯁꯅ ꯔꯥꯙꯥ ꯑꯣꯏꯈꯤꯕꯩ ꯋꯥꯅꯤ꯫ ꯑꯗꯨꯕꯨ ꯃꯗꯨꯒꯤ ꯅꯨꯡꯗ ꯆꯦꯜꯂꯤꯕ ꯃꯆꯠ ꯀꯌꯥꯗꯨꯗꯤ ꯃꯩꯇꯩ ꯂꯥꯏ ꯍꯔꯥꯎꯕꯒꯤꯅꯦꯅ ꯍꯥꯏ꯫ ꯑꯣ꯫ ꯑꯗꯨꯅꯅꯦ ꯀ꯭ꯔꯤꯁꯅ ꯔꯥꯙꯥꯒꯤ ꯃꯁꯛꯇ ꯃꯅꯤꯄꯨꯔꯅ ꯇꯣꯞꯄꯤꯁꯦ꯫ ꯀ꯭ꯔꯤꯁꯅ ꯔꯥꯙꯥꯗꯨꯁꯨ ꯃꯅꯤꯄꯨꯔꯅ ꯃꯁꯛ ꯐꯖꯕ ꯍꯦꯜꯂꯝꯒꯅꯤꯗ꯫ ꯄꯨꯡꯁꯤꯗꯤ ꯑꯥ ꯌꯧꯔꯦ, ꯂꯥꯛꯑꯣ꯫ ꯍꯥ? ꯂꯥꯛꯑꯣ, ꯋꯥꯔꯤ ꯁꯥꯟ ꯁꯥꯟꯅ ꯆꯠꯈ꯭ꯔꯁꯦ꯫ ꯍꯣꯏ꯫ శ్రీ గోవిందం వ్రజానందసందోహానందమందిరం వందే బృందావననందం శ్రీరాధాసంగనందితం. ꯑꯁ, ꯌꯥꯔꯔꯣꯏꯗ ꯇꯧꯔꯤ꯫ ꯃꯁꯤꯒꯤ ꯊꯕꯛ ꯑꯁꯤ ꯇꯣꯛꯄꯨ ꯇꯣꯛꯑꯁꯤꯔ ꯀꯩꯅꯣ ꯑꯩꯕꯨ? ꯁꯥꯇ꯭ꯔꯅꯦꯅ ꯃꯔꯣꯜ ꯑꯃ, ꯍꯧꯖꯤꯛꯀꯤ ꯃꯇꯝꯗ ꯂꯥꯏꯔꯤꯛ ꯊꯤꯕ ꯍꯥꯏꯕ ꯑꯣꯖꯥꯁꯤꯡ ꯐꯥꯎꯕꯗ ꯃꯔꯩ ꯄꯪꯌꯦꯠꯇ ꯌꯦꯠꯅꯩ꯫ ꯍꯩꯔꯦꯗꯅ ꯂꯩꯔꯤꯕ ꯑꯣꯖꯥꯁꯤꯡꯒꯤ ꯃꯈꯥꯗ ꯑꯩꯈꯣꯏꯅ ꯇꯝꯒꯗꯧꯔꯤꯕꯁꯤ ꯐꯅꯗꯤ ꯂꯨꯔꯤ꯫ ꯍꯩꯅꯕ ꯇꯝꯕꯤꯒꯦꯗꯤ ꯈꯟꯗꯦ꯫ ꯃꯈꯣꯏ ꯃꯁꯦꯟ ꯑꯍꯩꯕ ꯁꯥꯟꯅꯗꯨꯅ ꯑꯆꯥꯎꯔꯣꯡ ꯀꯥꯟꯅꯔꯤꯉꯩꯗ ꯁꯥꯇ꯭ꯔꯗꯤ ꯂꯣꯏꯔꯦꯅꯦ꯫ ꯃꯥꯒꯤ ꯁꯥꯇ꯭ꯔ, ꯑꯩꯒꯤ ꯁꯥꯇ꯭ꯔ ꯈꯥꯏꯗꯣꯛꯂꯤꯉꯩ ꯑꯩꯈꯣꯏꯗꯤ ꯍꯩꯔꯦꯕ꯫ ꯃꯁꯤꯗꯤ ꯀꯥꯟꯅꯗꯦ, ꯃꯁꯤꯗꯤ ꯀꯥꯟꯅꯗꯦ꯫ ꯏꯁꯩ ꯃꯇꯦꯛ ꯑꯃꯇꯪ ꯁꯛꯇꯣꯛꯀꯦ꯫ ꯃꯨꯇꯨꯡꯒꯤ ꯀ꯭ꯔꯤꯇꯣꯟꯗ ꯍꯪꯒꯥꯝ ꯆꯝꯐꯨꯠ ꯊꯨꯝꯅꯝꯗꯦ꯫ ꯕꯥꯂꯣ꯫ ꯇꯨꯃꯤꯠ ꯀꯥꯡꯅ ꯆꯤꯛꯄꯅꯦ, ꯁꯨꯛꯇꯨꯝ ꯇꯨꯝꯕ ꯌꯥꯗ꯭ꯔꯦꯗ꯫ ꯕꯥꯂꯣ, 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 ꯇꯥꯃꯣ꯫ ꯃꯨꯇꯨꯡꯒꯤ ꯀ꯭ꯔꯤꯇꯣꯟꯗ꯫ ꯇꯥꯃꯣ! ꯀꯤꯔꯟ, ꯀꯌꯥꯝ ꯀꯨꯏꯔꯦ ꯂꯥꯛꯄ? ꯑꯩꯗꯤ ꯏꯌꯥꯝꯕꯒꯤ ꯏꯁꯩꯗꯣ ꯅꯨꯡꯉꯥꯏꯃꯟꯗꯅ꯫ ꯑꯗꯨ ꯅꯪ ꯂꯣꯏꯅꯗꯤ ꯇꯥꯍꯧꯏꯀꯣ? ꯇꯥꯍꯧꯏ, ꯇꯥꯍꯧꯏ, ꯇꯥꯃꯣ꯫ ꯍꯧꯖꯤꯛꯀꯤ ꯏꯁꯩꯗꯣ ꯅꯈꯣꯏ ꯂꯥꯏꯔꯤꯛ ꯍꯥꯏꯕ ꯊꯤꯕꯒꯤꯗꯤ ꯃꯥꯟꯗꯦ꯫ ꯀꯔꯤ ꯍꯥꯏꯔꯤꯅꯣ ꯑꯗꯨꯕꯣ? ꯃꯁꯤ ꯈꯪꯗꯕ ꯅꯪꯗꯤ ꯑꯍꯜ ꯂꯃꯟ ꯃꯅꯥꯛ ꯅꯛꯇꯦ ꯇꯥꯛꯄꯅꯤ꯫ ꯅꯣꯏ ꯐꯨꯡꯒꯥ ꯋꯥꯔꯤ ꯇꯥꯔꯛꯇ꯭ꯔꯣ? ꯑꯁ, ꯐꯨꯡꯒꯥ ꯋꯥꯔꯤ ꯀꯀꯥꯏꯅ꯫ ꯑꯩꯈꯣꯏꯗꯤꯅꯦ, ꯏꯄꯨꯅ ꯏꯁꯩ ꯑꯣꯏꯅ ꯁꯛꯇꯨꯅ ꯍꯦꯛ ꯍꯦꯛ ꯇꯝꯕꯤꯔꯝꯃꯦ꯫ ꯃꯁꯤ ꯄꯥꯎꯔꯧꯅꯤꯅꯦꯍꯦ, ꯄꯥꯎꯔꯧ꯫ ꯄꯪꯍꯥꯏꯗ ꯍꯥꯏꯖꯤꯜꯂꯛꯀꯅꯨꯗ꯫ ꯏꯍꯦ, ꯅꯪꯗꯤ ꯀꯗꯥꯏꯗꯒꯤ ꯈꯪꯗꯣꯏꯕ? ꯃꯈꯥꯔꯣꯝꯒꯤ, ꯑꯋꯥꯡꯂꯣꯝꯒꯤ, ꯃꯅꯤꯡꯂꯣꯝꯒꯤ ꯅꯨꯄꯤꯁꯤꯡꯁꯤ ꯃꯃꯤꯡ ꯍꯥꯏꯌꯨ ꯍꯥꯏꯔꯕꯗꯤ ꯆꯤꯟꯐꯥ ꯊꯤꯔꯛꯀꯅꯤ꯫ ꯍꯥ? ꯆꯣ, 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 ꯆꯣ꯫ ꯇꯨ, ꯁꯣꯔꯣꯛꯇ ꯆꯠꯂꯤꯕ ꯅꯨꯄꯤꯁꯤꯡꯁꯦ ꯑꯃꯠꯇ ꯈꯥꯛꯇꯅ ꯂꯛꯅꯧꯆꯣ ꯆꯠꯂꯣ꯫ ꯃꯗꯨꯅ ꯄꯛꯆꯩꯌꯦꯕ ꯅꯪꯗꯤ꯫ ꯃꯁꯤꯒꯨꯝꯕ ꯇꯥꯕꯗꯤ ꯅꯪꯉꯣꯟꯗꯗꯤ ꯑꯦꯂꯥꯔꯖꯤꯛ ꯇꯧꯔꯝꯒꯅꯤ꯫ ꯑꯁ, ꯄꯥꯈꯪ ꯑꯣꯏꯕꯒꯤ ꯂꯩꯁꯥꯕꯤꯗꯨ ꯂꯛꯅꯕꯒꯤ ꯋꯥꯅꯤ꯫ ꯑꯩꯁꯤ ꯄꯥꯈꯪꯅꯤ ꯀꯥꯏꯁꯤ ꯀꯥꯎꯔ ꯃꯥꯜꯂꯦꯅꯦ꯫ ꯅꯪꯕꯨ ꯃꯤ ꯃꯌꯥꯝꯒꯤ ꯄꯥꯈꯪꯒ ꯃꯥꯟꯅꯕ꯭ꯔꯅꯦ, ꯍꯥ? ꯅꯨꯡꯁꯤꯕ ꯑꯃꯈꯛ ꯊꯝꯃꯒ ꯂꯣꯏꯔꯦ, ꯑꯃꯗ ꯑꯃꯨꯛ, ꯑꯃꯗ ꯑꯃꯨꯛ꯫ ꯑꯩ ꯅꯪꯒ ꯆꯠꯃꯤꯟꯅꯕꯗꯒꯤꯅꯦ, ꯑꯩꯐꯥꯎ ꯅꯇꯩꯃꯅ ꯊꯥꯖꯕꯤꯗ꯭ꯔꯦꯅꯦ꯫ ꯀꯔꯤ ꯅꯨꯡꯒꯤ ꯅꯣꯏꯗꯣ ꯌꯧꯔꯕꯖꯥꯠꯅꯤ, ꯅꯪ ꯚꯥꯞ ꯇꯥꯎꯀꯣ, ꯑꯉꯥꯡꯅ꯫ ꯑꯁ, ꯑꯗꯨꯕꯨ ꯑꯩꯉꯣꯟꯗ ꯍꯥꯏꯔꯤꯔꯣ? ꯇꯥꯃꯣꯗꯤ ꯏꯇꯩꯃꯗ ꯅꯕꯨꯛꯇꯣ ꯁꯦꯡꯂꯝꯂꯔꯣꯏ, ꯑꯗꯨꯅꯅꯤ꯫ ꯑꯩꯗꯤꯕ ꯄꯨꯛ ꯁꯦꯡꯈ꯭ꯔꯕꯖꯥꯠꯅꯤ꯫ ꯑꯗꯨꯅ ꯅꯨꯄꯤꯁꯤꯡꯗꯨꯅꯅꯦ ꯌꯥꯔꯤꯅꯤ꯫ ꯁꯕꯥꯁ꯫ ꯍꯧꯖꯤꯛꯁꯨꯕꯀꯣ, ꯍꯧꯖꯤꯛꯁꯨ ꯀꯔꯝꯕ ꯂꯧꯁꯤꯒꯦ ꯈꯟꯕꯗꯅꯦ ꯋꯥꯔꯕꯅꯦ ꯑꯩꯗꯤ꯫ ꯑꯗꯣ ꯉꯁꯥꯏꯒꯤꯗꯣ, ꯃꯨꯇꯨꯡꯒꯤ ꯀꯤꯇꯣꯟꯗ ꯍꯥꯏꯔꯤꯗꯨꯕꯨ ꯀꯔꯤ ꯍꯥꯏꯔꯤꯅꯣꯕ? ꯅꯪ ꯈꯪꯅꯤꯡꯕ꯭ꯔꯣ? ꯈꯪꯅꯤꯡꯉꯤ, ꯌꯥꯝ ꯈꯪꯅꯤꯡꯉꯤ꯫ ꯁꯦꯡꯗꯤ ꯁꯦꯡꯉꯦꯀꯣ꯫ ꯑꯁ, ꯈꯪꯅꯕ ꯇꯥꯛꯄꯤꯕꯗ ꯁꯥꯎꯔꯗꯤ ꯂꯣꯏꯔꯦꯅꯦ꯫ ꯑꯇꯣꯞꯄ ꯃꯤꯅ ꯑꯩꯉꯣꯟꯗ ꯇꯥꯛꯄꯁꯨ ꯅꯠꯇ꯭ꯔꯦꯗꯅ, ꯇꯥꯃꯣꯅ ꯇꯥꯛꯄꯤꯕꯅꯦꯕ꯫ ꯑꯣ, ꯑꯗꯨꯅꯅꯦ ꯑꯩꯅ ꯍꯪꯉꯤꯁꯦ꯫ ꯑꯈꯪꯕ ꯃꯌꯥꯝꯗꯨꯒꯤ ꯃꯔꯛꯇ ꯏꯅꯥꯎꯁꯨ ꯌꯥꯎꯕꯗꯣ꯫ ꯑꯁ, ꯃꯁꯛ ꯅꯨꯡꯁꯤꯗꯕ ꯃꯌꯥꯝꯗ ꯁꯥꯕꯒꯤ ꯋꯥꯅꯤ, ꯇꯥꯃꯣꯗꯗꯤ ꯁꯥꯈꯤꯗꯦꯗꯅ꯫ ꯅꯅꯥꯗꯣ ꯁꯦꯡꯗꯣꯛꯑꯣ꯫ ꯃꯨꯟꯅ ꯇꯥꯎꯀꯣ꯫ ꯑꯅꯤꯔꯛ ꯁꯨꯕ ꯌꯥꯗꯦ, ꯃꯃꯜ ꯌꯥꯝꯈ꯭ꯔꯕꯖꯥꯠꯅꯤ꯫ ꯍꯧꯔꯒꯦꯀꯣ꯫ ꯍꯧꯕꯤꯔꯣ, ꯍꯧꯕꯤꯔꯣ꯫ ꯇꯥꯖꯔꯤ꯫ ꯀ꯭ꯔꯤꯇꯣꯟ ꯍꯥꯏꯕꯁꯦ ꯃꯤꯌꯥꯝ ꯇꯤꯟꯕ ꯃꯐꯝ, ꯆꯥꯐꯝꯗꯨꯕꯨ ꯀ꯭ꯔꯤꯇꯣꯟ ꯀꯧꯏ꯫ ꯑꯗꯨꯅ ꯀ꯭ꯔꯤꯇꯣꯟ ꯍꯦꯛꯇ ꯊꯣꯟꯕꯅꯤ꯫ ꯑꯁ, ꯑꯁ, ꯑꯁ꯫ ꯀ꯭ꯔꯤꯇꯣꯟꯗꯨꯗ ꯆꯥꯔꯤꯕ ꯍꯪꯒꯥꯝ ꯆꯝꯐꯨꯠꯇꯨꯕꯨ ꯊꯨꯝꯅꯝꯗꯦꯅ ꯌꯦꯠꯂꯤꯕ꯫ ꯆꯝꯐꯨꯠꯄꯨ ꯃꯩꯇꯩ ꯑꯩꯈꯣꯏꯒꯤꯗ ꯊꯨꯝ ꯊꯥꯛꯅꯕ꯭ꯔꯥ ꯍꯥꯏꯕ? ꯆꯝꯐꯨꯠꯇꯨꯕꯨ ꯊꯨꯝ ꯅꯝꯗꯦꯅꯦ꯫ ꯑꯁ, ꯏꯟꯊꯣꯛ ꯏꯟꯊꯣꯛꯄ ꯃꯤꯕꯨ ꯂꯩꯔꯤꯕꯣ ꯑꯣꯏꯔꯦ? ꯂꯩ, ꯂꯩ, ꯂꯩ꯫ ꯑꯗꯨꯒꯅꯦ, ꯇꯨꯃꯤꯠꯅ ꯀꯥꯡꯅ ꯆꯤꯛꯄꯅꯦ ꯍꯥꯏꯕꯗꯤ, ꯍꯧꯖꯤꯛꯀꯤ ꯑꯃꯅ ꯍꯥꯏꯕ ꯑꯃꯅ ꯇꯥꯟꯅꯗꯕ, ꯃꯔꯩꯗ ꯇꯧꯅꯗꯨꯅ ꯂꯩꯔꯤꯕ, ꯑꯃꯅ ꯑꯃꯨꯛ, ꯑꯃꯅ ꯑꯃꯨꯛ ꯑꯦꯄ꯭ꯂꯤꯀꯦꯁꯟ ꯂꯥꯟꯊꯣꯛ ꯂꯥꯟꯁꯤꯟ ꯇꯧꯔꯤꯕ ꯋꯥꯀꯠ ꯃꯌꯥꯝꯗꯨꯅ ꯀꯅꯥꯒꯤ ꯋꯥ ꯂꯧꯒꯗꯕꯅꯣ ꯈꯪꯂꯛꯇꯕ꯫ ꯑꯁ, ꯆꯨꯝꯃꯤꯅꯦ꯫ ꯃꯗꯨꯁꯨ ꯍꯧꯖꯤꯛꯀꯤ ꯃꯇꯝꯁꯤꯅꯤꯅꯦ꯫ ꯑꯩ ꯃꯨꯟꯅ ꯇꯥꯎꯅꯦꯍꯦ꯫ ꯁꯨꯛꯇꯨꯝꯕꯨ ꯇꯨꯝꯕ ꯌꯥꯗ꯭ꯔꯦꯗ ꯍꯥꯏꯔꯤꯁꯤꯅꯅꯦ, ꯃꯗꯨꯒꯨꯝꯕ ꯃꯌꯥꯝꯗꯨꯅ ꯀꯣꯛ ꯆꯤꯛꯍꯟꯗꯨꯅ ꯗꯤꯁꯤꯖꯟ ꯂꯧꯕ ꯉꯝꯂꯛꯇꯕ, ꯌꯥꯅꯕ ꯄꯨꯟꯁꯤꯟꯅꯕ ꯍꯥꯏꯕꯁꯦ ꯂꯩꯇꯕ, ꯑꯈꯪ ꯑꯍꯩ ꯃꯌꯥꯝ ꯌꯦꯠꯅꯗꯨꯅ ꯀꯔꯤꯅꯣ ꯍꯥꯏꯕ ꯃꯌꯦꯛ ꯁꯦꯡꯍꯟꯕ ꯉꯝꯗꯕ, ꯆꯠꯅꯍꯟꯕ ꯄꯨꯟꯁꯤꯟꯕ ꯉꯝꯗ꯭ꯔꯕ ꯃꯇꯝꯁꯤꯗ ꯅꯌꯥꯝꯕꯅ ꯅꯤꯡꯁꯤꯡꯂꯛꯄꯩ ꯋꯥꯅꯤꯗ꯫ ꯑꯁ, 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 ꯆꯨꯝꯃꯤꯅꯦ꯫ ꯑꯋꯣꯏꯕꯅꯤ꯫ ꯇꯁꯦꯡꯅ ꯆꯨꯝꯈ꯭ꯔꯦ꯫ ꯊꯥꯏꯅꯒꯤ ꯑꯍꯜ ꯂꯃꯟꯁꯤꯡꯁꯦ ꯃꯀꯣꯛ ꯐꯥꯎꯗꯤ ꯍꯥꯏꯐꯦꯠ ꯋꯥꯡꯕꯖꯥꯠꯅꯤ꯫ ꯋꯥꯡꯕꯖꯥꯠꯅꯤ ꯀꯦ꯫ ꯆꯍꯤ 50 100ꯒꯤ ꯇꯨꯡꯒꯤ ꯑꯣꯏꯔꯛꯀꯗꯧꯕꯁꯤꯡꯗꯣ ꯏꯗꯨꯅ ꯄꯥꯎꯔꯧ ꯑꯣꯏꯅ ꯊꯝꯂꯝꯂꯤꯕꯁꯦ ꯑꯩꯗꯤ ꯇꯁꯦꯡꯅ ꯉꯛꯏ꯫ ꯇꯥꯃꯣꯗꯤ ꯂꯥꯏꯔꯤꯛ ꯇꯧꯕꯅꯤꯅ ꯐꯅ ꯌꯥꯝꯅ ꯈꯪꯂꯝꯂꯅꯤ꯫ ꯏꯍꯦ, ꯇꯥꯃꯣ, ꯍꯥꯏꯌꯨꯅꯦ꯫ ꯋꯥꯔꯤ ꯅꯨꯡꯉꯥꯏꯔꯤꯉꯩꯗ ꯊꯦꯡꯈ꯭ꯔꯦ꯫ ꯑꯩꯅ ꯂꯥꯛꯏꯁꯦ ꯀꯔꯤꯒꯤꯅꯣ ꯈꯪꯕ꯭ꯔꯥ? ꯈꯪꯗꯦ꯫ ꯆꯨꯝꯂꯝꯒꯅꯤ꯫ ꯅꯠꯇ꯭ꯔꯅꯦ? ꯁꯥꯟꯇꯤꯗꯣ ꯀꯧꯊꯣꯛꯄꯤꯌꯨ ꯍꯥꯏꯒꯦ ꯇꯧꯅꯤꯗ꯫ ꯉꯁꯥꯏꯅ ꯈꯪꯉꯝꯅꯦꯕ ꯑꯩꯗꯤ꯫ ꯇꯥꯃꯣ, ꯇꯥꯃꯣ ꯅꯠꯇ꯭ꯔꯗꯤ ꯌꯥꯔꯔꯣꯏꯕ꯫ ꯃꯈꯣꯏꯒꯤ ꯃꯃꯥ ꯃꯄꯥꯁꯤꯡꯗꯨꯒꯤ ꯁꯛꯇꯥꯗꯣ, ꯑꯁ, ꯑꯩ ꯌꯥꯝ ꯍꯩꯅꯗꯦꯕ꯫ ꯑꯩꯅ ꯂꯥꯛꯄ ꯈꯨꯗꯤꯡꯒꯤꯅꯦ, ꯃꯨꯟꯅ ꯃꯨꯟꯅ ꯍꯦꯛ ꯌꯦꯡꯉꯗꯅ꯫ ꯑꯉꯥꯡꯒ ꯇꯤꯟꯅꯕꯁꯤꯁꯨ ꯐꯅꯗꯤ ꯅꯨꯡꯉꯥꯏꯔꯤꯌꯦ꯫ ꯋꯥꯈꯜꯒꯁꯦ ꯅꯧꯔꯤ ꯄꯣꯠꯅꯤ꯫ ꯑꯩ ꯀꯤꯔꯟ, ꯂꯥꯏꯔꯤꯛ ꯇꯧꯕꯁꯤ ꯑꯍꯟ ꯉꯥꯛꯇꯒ ꯑꯣꯏꯔꯦ꯫ ꯑꯩꯁꯦ ꯅꯝꯗꯨꯅ ꯍꯟꯅꯨꯍꯜꯂꯦꯅꯦꯍꯦ꯫ ꯏ, ꯀꯅꯥꯅ ꯍꯟꯅꯨꯍꯜꯂꯤꯅꯣ? ꯍꯩꯃꯥ, ꯀꯤꯔꯟ, ꯅꯪꯁꯨ ꯂꯥꯛꯏꯔꯣ? ꯑꯧ, ꯏꯇꯩꯃ꯫ ꯀꯔꯤ ꯋꯥꯔꯤ ꯁꯥꯔꯝꯃꯤꯅꯣ? ꯑꯦ, ꯑꯩ ꯂꯥꯛꯑꯒ ꯀꯩꯒꯤ ꯇꯨꯃꯤꯟ ꯂꯩꯔꯤꯕ? ꯀꯔꯤꯁꯨ ꯁꯥꯗꯦꯗ, ꯏꯇꯩꯃ꯫ ꯑꯩꯁꯨꯅꯦ, ꯇꯥꯃꯣꯒꯤꯅꯦ, ꯂꯥꯏꯔꯤꯛ ꯇꯧꯕꯁꯦ ꯌꯥꯎꯔꯁꯤꯔꯥ ꯍꯪꯂꯝꯂꯤꯕ꯫ ꯑꯩꯈꯣꯏꯅꯦ, ꯑꯩꯈꯣꯏꯅꯕꯨ ꯀꯔꯤ ꯋꯥꯔꯤ ꯁꯥꯗꯣꯏꯅꯣ? ꯍꯣ, ꯑꯩꯗꯤꯅꯦ, ꯀꯤꯔꯟꯗ ꯍꯪꯕꯅꯤ ꯀꯩꯅꯣ꯫ ꯑꯩ, ꯅꯨꯄꯤꯅ ꯉꯝꯕꯁꯦ ꯑꯩꯗꯤ ꯌꯥꯗꯦ ꯍꯥꯏꯗ꯭ꯔꯣ? ꯅꯨꯄꯤꯅ ꯉꯝꯒꯗꯕ ꯅꯨꯄꯥꯗꯨꯁꯨ ꯑꯩꯗꯤ ꯅꯠꯇꯦꯅꯦ, ꯊꯣꯏꯕꯤ꯫ ꯅꯨꯄꯥꯅ ꯇꯧꯔꯤꯉꯩ ꯌꯥꯕ ꯅꯨꯄꯤ ꯑꯣꯏꯕꯁꯤꯁꯨꯅꯦ, ꯑꯩꯅꯦ, ꯑꯩ ꯌꯥꯝ ꯇꯜꯂꯤ ꯄꯣꯠꯅꯤ꯫ ꯑꯗꯨꯗꯤ ꯑꯩꯁꯨ ꯅꯪꯅ ꯄꯥꯝꯅ ꯆꯠꯀꯗꯕꯅꯤ ꯁꯤꯔꯣ? ꯃꯤꯅ ꯀꯔꯤ ꯀꯩꯒꯤꯅꯣ ꯌꯥꯝ ꯍꯥꯏꯅꯕꯅꯤ꯫ ꯑꯩꯗꯤ ꯆꯨꯝꯅ ꯁꯨꯝ ꯂꯥꯛꯄꯅꯤꯀꯣ, ꯏꯇꯩꯃ꯫ ꯍꯧꯖꯤꯛ ꯃꯇꯝꯗꯕꯨ, ꯀꯤꯔꯟ, ꯅꯪꯁꯨ ꯈꯜꯂꯨꯅꯦ꯫ ꯅꯨꯄꯤꯅ ꯉꯝꯕ, ꯅꯨꯄꯥꯅ ꯉꯝꯕ ꯍꯥꯏꯔꯤꯁꯤꯕꯨ ꯃꯣꯏ ꯂꯥꯏꯔꯤꯛ ꯇꯧꯕ ꯀꯥꯡꯕꯨꯒꯤꯔꯕ? ꯀꯔꯤ ꯍꯥꯏꯕ? ꯃꯗꯨꯗꯤꯅꯦ, ꯃꯗꯨꯗꯤ ꯆꯥꯎꯈꯠꯇꯕ ꯅꯪꯒꯤ ꯋꯥꯈꯜꯅꯦ꯫ ꯍꯣꯏ ꯏꯕꯨꯡꯉꯣ, ꯍꯧꯖꯤꯛꯀꯤ ꯃꯇꯝꯁꯦ ꯀꯝꯄ꯭ꯌꯨꯇꯔꯒꯤ ꯑꯦꯖꯅꯤ, ꯑꯦꯖ꯫ ꯏꯁ꯫ ꯅꯨꯄꯤꯅ ꯉꯝꯕ ꯀꯥꯏꯅ꯫ ꯏꯇꯩꯃ, ꯇꯥꯃꯣ, ꯉꯥꯏꯈꯣ꯫ ꯉꯁꯤꯅꯦ, ꯉꯁꯤ ꯑꯩ ꯌꯥꯝ ꯁꯥꯎꯅꯤꯡꯉꯛꯀꯗꯧꯔꯤꯀꯣ꯫ ꯑꯩ ꯀꯝꯄ꯭ꯌꯨꯇꯔꯒꯤ ꯑꯦꯖ ꯑꯣꯏꯔꯕꯗꯤ ꯁꯣꯁꯇꯤ ꯁꯣꯜꯂꯨꯔꯅꯨ, ꯁꯣꯔꯥꯠ ꯁꯣꯜꯂꯨꯔꯅꯨ, ꯗꯦꯕ ꯀꯔꯝ ꯑꯃꯠꯇ ꯇꯧꯔꯨꯔꯅꯨꯗꯅ꯫ ꯀꯌꯥꯗꯅꯣꯅꯦ? ꯅꯪꯅ ꯉꯥꯏꯍꯥꯛ ꯂꯩꯇꯅ ꯑꯩꯕꯨ ꯂꯥꯏꯔꯤꯛ ꯊꯤꯕ, ꯂꯥꯏꯔꯤꯛ ꯍꯥꯏꯕ ꯍꯥꯏꯅ ꯄꯟ ꯄꯟꯗꯨꯅ ꯉꯥꯡꯉꯤꯗꯣ, ꯃꯁꯤꯅ ꯅꯪ ꯊꯥꯛꯏ ꯈꯪꯕ꯭ꯔꯥ? ꯏꯇꯩꯃ, ꯇꯥꯃꯣꯁꯦ ꯒꯧꯔꯤꯌꯥ ꯃꯩꯇꯩꯒꯤ ꯑꯅꯤꯃꯛꯀꯤꯅꯦ ꯊꯤꯔꯤꯕꯅꯤꯅ ꯄꯩꯁꯥꯗꯤ ꯐꯅ ꯌꯥꯝ ꯐꯪꯉꯝꯃꯅꯤ꯫ ꯐꯪꯉꯦ ꯏꯕꯨꯡꯉꯣ, ꯐꯪꯉꯦ꯫ ꯃꯁꯤꯁꯨ ꯁꯤꯟꯐꯝ ꯑꯃꯅꯤ꯫ ꯇꯣꯂꯣꯞꯅ ꯀꯩꯗꯧꯅꯤ? ꯍꯣꯏ ꯏꯕꯨꯡꯉꯣ, ꯅꯇꯩꯃꯗꯤꯅꯦ ꯑꯣꯛꯆꯔꯦ꯫ ꯁꯦꯕꯥꯅ ꯃꯔꯣꯜ ꯑꯃ ꯋꯥꯔꯤꯕ꯫ ꯑꯩꯅ ꯆꯠꯂꯤꯕꯁꯦ ꯍꯤꯡꯅꯕꯒꯤ ꯂꯥꯟ ꯊꯦꯡꯅꯔꯤꯕꯅꯤꯅꯦ ꯊꯣꯏꯕꯤ꯫ ꯃꯁꯤꯗ ꯆꯣꯞꯄꯁꯨ ꯌꯥꯎꯔꯤꯕ꯫ ꯍꯩꯃꯥ꯫ ꯃꯁꯤ, ꯀꯤꯔꯟ, ꯅꯇꯩꯃꯗꯤ ꯈꯪꯕꯤ ꯄꯣꯟꯇꯦ꯫ ꯃꯥꯒꯤꯗꯤ ꯄꯩꯁꯥ, ꯄꯩꯁꯥ ꯄꯨꯔꯛꯄ ꯉꯥꯏꯗꯣꯏ꯫ ꯃꯁꯤꯅ ꯉꯥꯡꯖ ꯁꯥꯔꯤꯁꯤ ꯑꯉꯥꯡ ꯃꯃꯥꯡꯁꯤꯗ꯫ ꯀꯔꯤꯅꯣ ꯆꯣꯞꯂꯤꯗꯨꯕꯣ? ꯒꯧꯔꯁꯨ ꯃꯩꯇꯩꯁꯨ꯫ ꯍꯥꯏꯗꯣꯛꯀꯦ꯫ ꯍꯩꯃꯥ꯫ ꯑꯅꯤꯃꯛ ꯕꯥꯔꯇꯣꯟ ꯂꯧꯏꯗꯅ꯫ ꯂꯧꯏ, ꯂꯧꯏ, ꯂꯧꯏ꯫ ꯃꯗꯨꯗ ꯅꯣꯡꯃ ꯑꯩꯗꯤ ꯒꯧꯔꯒꯤ ꯑꯣꯏꯔꯕꯣꯏ ꯅꯤꯡꯗꯨꯅ ꯆꯟꯗꯣꯟꯒꯥꯁꯦ ꯐꯖꯅ ꯊꯤꯜꯂꯒ ꯒꯧꯔꯤꯌꯥ ꯌꯛ ꯂꯥꯎꯕ ꯆꯠꯄꯩ ꯋꯥꯅꯤ ꯀꯤꯔꯟ꯫ ꯀꯔꯤꯅꯣ ꯑꯉꯥꯡꯁꯤꯗ? ꯀꯤꯔꯟ, ꯖꯥꯠ ꯖꯥꯠ ꯉꯥꯡꯂꯛꯈꯤꯅꯤ꯫ ꯁꯨꯝ ꯇꯥꯎꯀꯣ꯫ ꯀꯩꯗꯧꯔꯒꯦ ꯏꯇꯩꯃ? ꯑꯩꯅ ꯆꯠꯄ ꯃꯐꯝꯗꯣ ꯃꯩꯇꯩꯒꯤ ꯉꯥꯛꯇ ꯑꯣꯏꯔꯝꯃꯦꯗꯅ꯫ ꯑꯗꯨꯗꯒꯤ ꯁꯤꯕ ꯇꯥꯔꯦꯗꯅ ꯑꯅꯛꯄ ꯊꯣꯡꯒꯥꯜ ꯑꯃꯒꯤ ꯃꯅꯥꯛꯇ ꯄꯨꯈ꯭ꯔꯤ ꯑꯃ ꯂꯩꯔꯝꯃꯦ꯫ ꯃꯗꯨꯗ ꯈꯣꯡ ꯆꯥꯝꯊꯣꯛꯄ ꯁꯥꯗꯨꯅ ꯆꯟꯗꯣꯟꯗꯨ ꯃꯨꯊꯠꯂꯒꯅꯦ, ꯄꯨꯈ꯭ꯔꯤꯒꯤ ꯂꯩꯕꯥꯛꯇꯨ ꯈꯨꯗꯣꯝꯕꯤꯅ ꯂꯥꯏꯕꯛꯇ ꯒꯤꯠ ꯅꯝꯃꯒ ꯀꯥꯔꯛꯄꯩ ꯋꯥꯅꯤ ꯀꯤꯔꯟ꯫ ꯃꯗꯨ ꯎꯍꯧꯕꯁꯨ ꯌꯥꯎꯔꯝꯒꯅꯤ꯫ ꯑꯗꯨꯕꯨꯅꯦ, ꯁꯝꯕꯗꯒꯤ ꯁꯝꯕꯗꯤ ꯂꯥꯏꯁꯅꯥ ꯅꯝꯕꯁꯤꯃꯨꯛ ꯁꯝꯕ ꯂꯩꯔꯝꯗ꯭ꯔꯦ ꯍꯦ ꯀꯤꯔꯟ꯫ ꯇꯧꯔꯤꯁꯤ ꯌꯦꯡꯉꯨꯅꯦ ꯁꯤ꯫ ꯑꯅꯤ ꯊꯣꯛꯅ ꯇꯧꯕꯁꯦ ꯆꯦꯛꯁꯤꯟꯗꯕ ꯌꯥꯗ꯭ꯔꯦ ꯍꯦ꯫ ꯌꯥꯝ ꯆꯣꯞꯀꯗꯧꯖꯥꯠꯅꯤ꯫ ꯃꯁꯤ ꯅꯇꯩꯃꯅ꯫ ꯑꯗꯨ ꯑꯣꯏꯔꯒꯅ ꯇꯥꯃꯣ, ꯑꯃꯈꯛꯇꯪ ꯇꯧ ꯌꯥꯗ꯭ꯔꯣ? ꯃꯗꯨꯁꯨ ꯒ꯭ꯔꯨꯞ ꯒ꯭ꯔꯨꯞ ꯈꯥꯏꯗꯣꯛꯄꯗ ꯄꯩꯁꯥ ꯐꯪꯕ ꯋꯥꯠꯂꯤꯅꯦ꯫ ꯍꯧꯖꯤꯛꯇꯤ ꯑꯅꯤ ꯊꯣꯛꯅ ꯂꯩꯕꯅꯤꯅ ꯈꯔ ꯍꯦꯟꯅ ꯐꯪꯕꯁꯤ ꯃꯤꯑꯣꯏꯕ ꯀꯧꯕꯅꯤꯅ ꯅꯌꯥꯝꯕꯁꯨ ꯄꯥꯝꯃꯤꯗꯣ꯫ ꯑꯗꯨꯗꯁꯨ ꯅꯠꯇꯦ꯫ ꯇꯨ, ꯅꯇꯩꯃꯁꯤꯅ ꯃꯔꯨꯅꯤ꯫ ꯀꯩꯅꯣ? ꯑꯩꯉꯣꯟꯗꯒ ꯑꯃꯨꯛ ꯑꯣꯟꯁꯤꯟꯕꯤꯔꯛꯏꯁꯤꯅ? ꯑꯩ, ꯅꯪꯅ ꯂꯥꯏꯔꯤꯛ ꯊꯤꯕ ꯊꯤꯕ ꯍꯥꯏꯅ ꯍꯥꯏꯔꯤꯗꯣ, ꯂꯥꯏꯔꯤꯛ ꯊꯤꯕ ꯍꯥꯏꯕꯒꯤꯁꯨ ꯗꯦꯜꯂꯤꯅ, ꯃꯅꯤꯄꯨꯔꯅ ꯀꯂꯥ ꯇꯧꯕꯅꯤ ꯍꯥꯏꯗꯨꯅ ꯏꯀꯥꯏ ꯈꯨꯝꯅꯕꯒꯤꯗꯃꯛꯇ ꯑꯦꯋꯥꯔꯗ ꯌꯥꯝ ꯐꯪꯅꯈ꯭ꯔꯕꯅꯤ, ꯐꯪꯕ ꯌꯥꯝ ꯌꯥꯎꯅꯈ꯭ꯔꯕꯅꯤ꯫ ꯌꯨꯝꯗ ꯂꯩꯕ ꯅꯪꯅꯕꯨ ꯑꯦꯋꯥꯔꯗꯇꯣ ꯐꯪꯒꯗꯕ ꯅꯠꯇꯦꯅ ꯍꯦꯛ ꯈꯪꯂꯕ꯭ꯔꯥ? ꯂꯥꯏꯔꯤꯛ ꯊꯤꯕ ꯄꯜꯂꯛꯑꯗꯤ ꯁꯥꯎꯅꯤꯡꯉꯤꯅꯤꯅꯦ꯫ ꯇꯧꯔꯛꯑꯦ ꯇꯨ꯫ ꯍꯣ ꯍꯣ, ꯑꯩꯁꯨꯅꯦ, ꯅꯨꯄꯥꯅ ꯉꯝꯕ ꯅꯠꯇꯦ ꯍꯥꯏꯔꯕꯗꯤ ꯅꯪꯒꯤ ꯂꯥꯏꯔꯤꯛ ꯊꯤꯕꯗꯣ ꯆꯠꯀꯅꯤ꯫ ꯍꯣ, ꯁꯣꯏꯗꯅ ꯆꯠꯀꯅꯦꯕ꯫ ꯆꯥꯛ ꯏꯁꯤꯡ ꯊꯣꯡꯗꯨꯅ ꯂꯩꯒꯦꯔꯣ? ꯉꯁꯤꯅꯦ, ꯉꯁꯤ ꯌꯥꯝ ꯍꯧꯔꯛꯀꯅꯤꯀꯣ꯫ ꯉꯁꯤ ꯁꯤꯟꯅꯕ ꯌꯥꯎꯅꯤ ꯉꯁꯤ꯫ ꯀꯩꯗꯧꯒꯦ ꯍꯥꯏꯔꯤꯕ? ꯑꯁ, ꯉꯁꯤꯗꯤ ꯐꯖꯅ ꯀꯨꯝꯍꯩ ꯅꯪꯂꯦ꯫ ꯅꯨꯡꯇꯤꯒꯤ ꯁꯨꯃꯥꯏꯅ ꯁꯨꯝ ꯇꯧꯕ꯭ꯔꯥ? ꯌꯦꯡꯉꯨꯅꯦ ꯁꯦ, ꯑꯩꯅ ꯆꯥꯛ ꯊꯣꯡꯗꯨꯅ ꯄꯤꯖꯔꯤꯕ, ꯐꯩꯖꯣꯝ ꯏꯅ ꯐꯤꯉꯧꯅ ꯁꯨꯗꯨꯅ ꯐꯖꯍꯜꯂꯤꯕ, ꯃꯤꯔꯛ ꯇꯤꯟꯖꯔꯤꯕꯗꯨꯕꯨ ꯅꯊꯧ ꯑꯣꯏꯒꯦꯔꯣ? ꯅꯨꯄꯤꯅ ꯉꯝꯗꯅꯕ? ꯑꯩꯁꯨ ꯏꯁꯩꯔ ꯀꯔꯤꯅꯣ ꯑꯦꯋꯥꯔꯗ ꯐꯪꯅꯕ ꯁꯛꯄ ꯇꯥꯔꯦꯗꯅ꯫ ꯑꯦꯔꯥ, ꯑꯗꯨꯗꯤ ꯍꯥꯏꯔꯛꯀꯅꯨꯗ꯫ ꯑꯩꯅ ꯅꯪ ꯂꯧꯔꯤꯁꯦ, ꯑꯩꯅꯅꯦ, ꯏꯈꯨꯠꯁꯤꯅ ꯆꯥꯛ ꯊꯣꯡꯉꯒ ꯆꯥꯅꯕ꯭ꯔꯣ? ꯍꯣꯏꯅꯦ, ꯍꯣꯏꯅꯦ, ꯍꯣꯏꯅꯦ꯫ ꯑꯗꯨ ꯑꯣꯏꯔꯕꯗꯤ ꯏꯇꯩꯃꯁꯨ ꯈꯔ ꯍꯔꯥꯎꯖꯔꯦꯗꯅ꯫ ꯍꯣꯏ, ꯌꯥꯏꯌꯦꯕ꯫ ꯇꯥꯃꯣꯁꯨ꯫ ꯌꯥꯏꯌꯦ, ꯌꯥꯏꯌꯦ꯫ ꯑꯉꯥꯡ ꯑꯣꯏꯔꯕꯁꯨ ꯌꯥꯏꯌꯦꯕ꯫ ꯃꯤꯆꯪ ꯆꯪꯂꯛꯀꯅꯨ, ꯀꯤꯔꯟ꯫ ꯑꯁ, ꯂꯣꯏꯔꯦ꯫ ꯑꯩꯅ ꯍꯥꯏꯕꯗꯤ, ꯍꯣꯏ, ꯉꯝꯗꯕ ꯃꯇꯝꯗꯗꯤ ꯉꯝꯗ꯭ꯔꯦ ꯍꯥꯏꯌꯨ꯫ ꯑꯗꯨꯕꯨꯗꯤ ꯑꯩꯁꯨ ꯃꯇꯦꯡ ꯄꯥꯡꯒꯦꯕ꯫ ꯅꯪꯅ ꯍꯥꯏꯔꯤꯁꯤꯕꯨ ꯏꯕꯥꯅꯤ ꯇꯣꯉꯥꯟ ꯆꯥꯟꯅꯔꯁꯤ ꯍꯥꯏꯔꯤꯕ꯭ꯔꯣ? ꯑꯣ, ꯑꯗꯨ ꯑꯣꯏꯔꯁꯨ ꯌꯥꯏ꯫ ꯌꯥꯝ ꯋꯥꯔꯦ ꯁꯤꯔꯣ꯫ ꯇꯧꯅꯨ, ꯇꯧ꯫ ꯅꯪꯒ ꯅꯨꯡꯁꯤꯅꯔꯤꯉꯩꯗꯅꯦ, ꯑꯇꯣꯞꯄ ꯅꯨꯄꯤ ꯑꯃꯇ ꯋꯥꯔꯤ ꯁꯥꯔꯛꯇꯕ ꯅꯨꯄꯥꯅꯦ ꯑꯩꯁꯦ, ꯈꯪꯕ꯭ꯔꯥ? ꯁꯥꯎꯗꯨꯅ ꯉꯁꯤꯅꯦ, ꯅꯨꯄꯤ ꯑꯃ ꯀꯣꯏ ꯄꯨꯁꯤꯜꯂꯛꯑꯗꯤ꯫ ꯑꯩꯕꯨ ꯇꯥꯟꯖꯥꯁꯤꯗ꯫ ꯏꯁ, ꯃꯔꯤꯟ ꯐꯔꯦꯗ꯫ ꯐꯠꯇꯗꯤ꯫ ꯅꯈꯨꯠꯇꯣ ꯄꯥꯜꯂꯗꯤ ꯆꯥꯛ ꯊꯣꯡꯕ ꯐꯤ ꯁꯨꯕ꯫ ꯅꯁꯥꯒꯤꯉꯩꯗꯤ ꯍꯣꯠꯅꯖꯕ ꯇꯥꯔꯦꯗꯅ꯫ ꯏꯁꯥ ꯏꯁꯥꯒꯤ ꯁꯦꯜꯐ ꯁꯥꯔꯚꯤꯁ ꯍꯥꯏꯕꯗꯣ ꯈꯪꯉꯦꯗꯅ꯫ ꯀꯌꯥꯗꯅꯣꯅꯦ? ꯇꯁꯦꯡꯅ ꯅꯈꯨꯠ ꯌꯥꯎꯗꯕ ꯍꯦꯟꯗꯤꯀꯦꯞ ꯑꯣꯏꯔꯝꯕꯗꯤ ꯆꯥꯛ ꯐꯥꯎꯕ ꯏꯟꯗꯨꯅ ꯄꯤꯖꯔꯝꯒꯗꯕ꯫ ꯑꯩꯒꯤ ꯈꯨꯠꯀꯥꯁꯤ ꯀꯔꯤꯒꯤ ꯄꯥꯜꯂꯝꯃꯤꯅꯣ? ꯆꯥꯛꯀꯥꯁꯦ ꯏꯜꯂꯒ ꯆꯥꯕ ꯐꯪꯗ꯭ꯔꯦꯕ꯫ ꯃꯁꯤ ꯈꯨꯠꯁꯤ ꯊꯨꯗꯦꯛꯀꯦ, ꯊꯨꯗꯦꯛꯀꯦ, ꯊꯨꯗꯦꯛꯀꯦꯕ꯫ ꯁꯨꯝ ꯁꯥꯎꯅꯤꯡꯉꯛꯄ꯫ ꯀꯤꯔꯟ, ꯈꯨꯠ ꯅꯥꯝꯃ ꯇꯦꯛꯂꯕꯁꯨ ꯅꯥꯝꯃ ꯇꯦꯛꯇ꯭ꯔꯗꯤ ꯂꯥꯏꯔꯤꯛ ꯐꯥꯛꯄꯗꯤ ꯌꯥꯅꯤꯀꯣ? ꯍꯣꯏꯗ, ꯊꯨꯗꯦꯛꯀꯦ, ꯊꯨꯗꯦꯛꯀꯦ꯫ ꯃꯁꯤ ꯊꯨꯗꯦꯛꯀꯦ꯫ ꯀꯩꯅꯣ? ꯀꯩꯅꯣ ꯇꯧꯕꯤꯔꯤꯗꯨꯕꯨ ꯀꯩꯅꯣ? ꯑꯩꯅꯦ, ꯑꯩ ꯈꯨꯠ ꯇꯦꯛꯄꯒꯤ ꯅꯨꯄꯤꯒ ꯑꯣꯏꯕ ꯉꯝꯖꯔꯣꯏꯀꯣ꯫ ꯌꯥꯝ ꯁꯥꯎꯅꯤꯡꯉꯦꯕ ꯑꯩ꯫ ꯅꯨꯡꯉꯥꯏꯕ ꯌꯥꯝ ꯄꯥꯝꯕ ꯅꯁꯛꯇꯣ ꯈꯪꯉꯣꯕ꯫ ꯊꯨꯗꯦꯛꯀꯦ꯫ ꯍꯣꯏ, ꯏꯕꯨꯡꯉꯣ꯫ ꯊꯨꯗꯦꯛꯇ꯭ꯔꯕꯁꯨ ꯅꯈꯨꯠꯇꯣ ꯄꯥꯝꯕꯨ ꯄꯥꯝꯂꯕꯗꯤ ꯏꯟꯖꯒꯦ꯫ ꯊꯣꯏꯕꯤ, ꯆꯥꯛ ꯂꯩꯍꯧꯔꯤꯕ꯭ꯔꯣ? ꯇꯧꯕꯇꯕꯨ ꯍꯥꯏꯕꯗꯤ ꯈꯔ ꯈꯔ ꯌꯥꯅꯁꯦꯕ꯫ ꯑꯩꯈꯣꯏ ꯁ꯭ꯋꯥꯏꯁꯦ ꯀꯨꯏꯅ ꯂꯩꯕ ꯌꯥꯕ ꯅꯠꯇꯦ꯫ ꯆꯥꯛꯇꯣ ꯏꯟꯅꯍꯧꯔꯣ꯫ ꯑꯉꯥꯡꯁꯤ ꯏꯀꯥꯏꯔꯦ ꯋꯥꯅꯤ꯫ ꯉꯁꯥꯏꯅ ꯆꯥꯈ꯭ꯔꯕ ꯆꯥꯛꯇꯨꯕꯨ ꯍꯧꯖꯤꯛꯇ ꯑꯃꯨꯛ ꯍꯪꯂꯛꯏꯕ꯫ ꯆꯥꯛ ꯂꯩꯍꯧꯔꯤꯕ꯭ꯔꯥ? ꯅꯨꯃꯤꯗꯥꯡꯒꯤꯗꯤ ꯅꯪꯅ ꯆꯥꯅꯤꯡꯕꯇ ꯊꯣꯡꯂꯒ ꯂꯣꯏꯔꯦꯗꯅ꯫ ꯆꯥꯛ ꯂꯩꯍꯧꯔꯤꯕ꯭ꯔꯥ ꯍꯥꯏꯅ ꯍꯥꯏꯕꯅꯤꯗ꯫ ꯆꯥꯈꯤꯕꯁꯨ ꯀꯨꯏꯕ ꯅꯠꯇ꯭ꯔꯤ꯫ ꯉꯁꯤꯁꯤꯕꯨ ꯀꯔꯤ ꯅꯨꯃꯤꯠꯅꯣ? ꯉꯥꯎꯔꯕ꯭ꯔꯥ ꯈꯪꯗꯦ ꯋꯥꯅꯤ꯫ ꯑꯩꯗꯤ ꯅꯪꯅ ꯆꯥꯛ ꯏꯟꯒꯅꯤ ꯍꯥꯏꯗꯨꯗ ꯑꯃꯨꯛ ꯂꯥꯝꯂꯛꯄꯩ ꯋꯥꯅꯤ꯫ ꯍꯣ, ꯅꯕꯨꯛꯆꯦꯜꯗ ꯁꯦꯡꯕꯤꯌꯣ꯫ ꯑꯩ, ꯉꯥꯏꯈꯣ, ꯀꯤꯔꯟ ꯆꯠꯈ꯭ꯔꯦꯀꯣ? ꯀꯩꯗꯧꯔꯒꯦ? ꯑꯩꯗꯤ ꯀꯥꯎꯔꯨꯔꯦꯅꯦ, ꯀꯤꯔꯟ ꯉꯥꯏꯔꯝꯃꯅꯤ꯫ ꯑꯩ, ꯉꯥꯏꯈꯣ ꯍꯥꯏ, ꯉꯥꯏꯈꯣ, ꯀꯤꯔꯟ, ꯉꯥꯏꯈꯣ ꯍꯥꯏ꯫ ꯃꯁꯤꯗꯅꯦꯕ ꯑꯩꯅ ꯄ꯭ꯔꯥꯟꯒꯁꯦ ꯄ꯭ꯔꯣꯛ ꯄ꯭ꯔꯣꯛ ꯆꯥꯛꯂꯤꯕꯁꯦ꯫ ꯉꯥꯏꯈꯣ ꯋꯥꯅꯤ꯫ ꯀꯥꯏꯅꯩ ꯕꯁꯇꯨꯕꯨ ꯂꯥꯏꯐꯝ ꯌꯧꯅ ꯆꯦꯟꯕ꯭ꯔꯣ? ꯑꯩꯁꯨ ꯈꯪꯗꯦ꯫ ꯆꯠꯇꯕ ꯌꯥꯝ ꯀꯨꯏꯔꯦ꯫ ꯑꯁ, ꯑꯩꯈꯣꯏ ꯃꯅꯤꯄꯨꯔꯁꯦ ꯌꯥꯝ ꯍꯣꯡꯉꯝꯃꯦ ꯃꯤ꯫ ꯑꯁ꯫ ꯅꯔꯝꯗꯝꯕꯨ ꯆꯥꯎꯈꯠꯇꯅ ꯁꯨꯝ ꯎꯔꯤꯁꯤꯕꯨ ꯀꯔꯤꯒꯤꯅꯣ? ꯅꯣꯏꯅ ꯃꯄꯥꯟꯗ ꯅꯍꯩ ꯇꯝꯃꯤꯁꯦ ꯆꯥꯎꯈꯠꯄ ꯄꯨꯔꯛꯅꯕꯅꯤ꯫ ꯅꯔꯝꯗꯝꯕꯨ ꯅꯁꯥꯅ ꯁꯦꯝꯖꯗꯅ ꯀꯅꯥ ꯂꯥꯛꯇꯨꯅ ꯁꯦꯝꯕꯤꯗꯣꯏꯅꯣ? ꯃꯁꯛꯁꯤꯒ꯫ ꯑꯗꯨꯕꯨꯗꯤ ꯀꯩ ꯍꯥꯏꯅꯤ, ꯗꯤꯜꯂꯤꯗ ꯏꯃꯥ ꯏꯄꯥꯅ ꯊꯥꯔꯛꯄ ꯄꯩꯁꯥꯗꯣ ꯂꯣꯏꯁꯤꯟꯕ ꯈꯪꯍꯧꯗ꯭ꯔꯤꯅꯤ꯫ ꯉꯥꯏꯈꯣꯅꯦ, ꯗꯤꯜꯂꯤꯗꯤ ꯇꯣꯛꯄꯨ ꯇꯣꯛꯈꯣꯅꯦ꯫ ꯍꯟꯗꯛ ꯑꯩꯈꯣꯏꯒꯤ ꯁꯛꯇꯤꯁꯦꯟ ꯈꯔ ꯐꯣꯔꯦꯟꯗ ꯆꯠꯂꯨꯕꯗꯒꯤ ꯅꯝꯕꯨꯜ ꯇꯨꯔꯦꯟꯒ ꯁꯦꯡꯉꯗꯅ, ꯅꯨꯡꯗꯥꯡꯗ ꯊꯣꯡ ꯑꯃꯁꯨ ꯁꯥꯕ ꯂꯣꯏꯈ꯭ꯔꯕꯅꯤ꯫ ꯃꯗꯨꯁꯨ ꯄꯨꯡ 7-8 ꯈꯛꯀꯤ ꯃꯇꯝꯗꯅꯤ꯫ ꯕꯤꯁ꯭ꯋꯀꯔꯃ ꯂꯥꯏꯃꯛꯀꯤ ꯔꯦꯀꯣꯔꯗ ꯊꯨꯒꯥꯏꯈ꯭ꯔꯕꯅꯤꯅꯦ꯫ ꯃꯁꯤꯁꯨ ꯆꯥꯎꯈꯠꯄꯒꯤ ꯈꯨꯗꯝꯅꯤ ꯅꯠꯇ꯭ꯔꯣ? ꯃꯦꯗꯤꯀꯦꯜ ꯀꯣꯂꯦꯖ, ꯌꯨꯅꯤꯚꯔꯁꯤꯇꯤ, ꯁꯦꯟꯇ꯭ꯔꯦꯜꯒ ꯑꯣꯜꯂꯝꯕꯁꯤꯗꯤ ꯑꯁ ꯀꯌꯥꯗ ꯅꯨꯡꯉꯥꯏꯔꯕ꯫ ꯈꯪꯗꯦꯗ, ꯍꯧꯖꯤꯛꯁꯦ ꯑꯦꯗꯨꯀꯦꯁꯟꯗꯗꯤ ꯌꯥꯝ ꯂꯨꯔꯦꯗ꯫ ꯆꯤꯡꯗꯅ ꯃꯔꯣꯜ ꯑꯃ ꯑꯇꯣꯞꯄ ꯕꯣꯔꯗ ꯑꯃ ꯇꯝꯅꯕ ꯍꯣꯠꯅꯕ, ꯗꯤꯜꯂꯤꯅ ꯁꯦꯟꯇ꯭ꯔꯦꯜ ꯕꯣꯔꯗ, ꯑꯗꯨꯒ ꯃꯅꯤꯄꯨꯔꯁꯨ꯫ ꯃꯁꯤꯗꯕꯨ ꯃꯅꯤꯄꯨꯔꯒꯤ ꯍꯤꯁꯇ꯭ꯔꯤ ꯀꯃꯥꯏꯅ ꯄꯥꯛ ꯁꯟꯅ ꯈꯪꯕ ꯉꯝꯗꯣꯏꯅꯣ? ꯅꯪ ꯐꯥꯎꯕ ꯆꯣꯞꯇꯅ ꯁꯨꯇꯤ ꯊꯣꯛꯂꯛꯏꯁꯤꯅꯤ꯫ ꯃꯗꯨꯁꯨ ꯈꯔꯗꯤ ꯆꯨꯝꯃꯦ꯫ ꯑꯗꯣ ꯏꯁꯥꯅ ꯈꯪꯅ ꯆꯠꯄ ꯇꯥꯔꯦꯗꯅ꯫ ꯉꯁꯤꯅꯦ ꯀꯥꯏꯅꯒ ꯑꯝꯇ ꯆꯠꯇꯗꯅ ꯈꯣꯏꯗꯧꯁꯦ ꯌꯥꯝ ꯁꯥꯎꯒꯠꯂꯛꯀꯗꯧꯔꯤꯀꯣ꯫ ꯂꯝꯕꯤꯗ ꯏꯕꯥꯅꯤ ꯁꯥꯎꯅꯔꯗꯤ, ꯃꯤꯅ ꯎꯈ꯭ꯔꯗꯤ? ꯅꯇꯣꯝꯗꯒꯤ ꯈꯟꯕꯗꯨꯗꯅꯤ ꯁꯣꯏꯔꯤꯁꯦ꯫ ꯏꯕꯥꯅꯤ ꯍꯦꯛ ꯍꯦꯛ ꯁꯥꯎꯅꯔꯤꯁꯦ꯫ ꯍꯌꯦꯡ ꯂꯩꯃꯤꯟꯅꯔꯒ ꯈꯠꯅꯗꯧ ꯁꯔꯨꯛ ꯍꯧꯖꯤꯛꯇꯒꯤ ꯂꯥꯞꯊꯣꯛꯅꯔꯁꯤ ꯀꯣ꯫ ꯀꯩꯅꯣ? ꯋꯥꯔꯤ ꯀꯨꯏ ꯁꯥꯕꯁꯦ ꯍꯦꯛꯇ ꯁꯥꯎꯅꯤꯡꯉꯛꯏꯗꯤ꯫ ꯀꯩꯅꯣ? ꯉꯁꯤꯗꯤ ꯃꯇꯥ ꯑꯃꯅꯤꯀꯣ꯫ ꯅꯪꯒꯤ ꯁꯥꯟꯇꯗꯨꯒ ꯑꯣꯏꯅ ꯆꯠꯂꯨꯔꯣ꯫ ꯑꯁ, ꯀꯣ? ꯀꯩꯅꯣ? ꯄꯥꯝꯖꯕ ꯑꯃ, ꯏꯃꯥꯅ ꯌꯥꯕ ꯑꯃ ꯂꯩꯔꯕꯅꯤꯅꯅꯦ, ꯃꯤꯁꯤꯡꯁꯦ ꯌꯥꯝꯅꯅꯦ꯫ ꯑꯁ꯫ ꯑꯩ ꯕꯣꯝꯅꯦ! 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 ꯀꯔꯤꯅꯣ ꯍꯧꯖꯤꯛꯀꯤ ꯃꯇꯝꯁꯤꯕꯣ? ꯀꯔꯤ ꯖꯨꯒꯅꯣꯅꯦ? ꯃꯤꯁꯤꯡꯁꯤꯅ ꯕꯣꯝ ꯅꯣꯡꯃꯩꯒꯁꯤ ꯁꯥꯟꯅꯄꯣꯠ ꯇꯧꯅ ꯊꯝꯖꯤꯜꯂꯤꯕ, ꯂꯪꯁꯤꯜꯂꯤꯕ, ꯅꯣꯡꯃꯩ ꯀꯥꯞꯁꯤꯜꯂꯤꯕ ꯃꯌꯥꯝ ꯑꯁꯤꯕꯨ, ꯃꯈꯣꯏꯁꯤꯕꯨ ꯃꯤꯅꯤꯀꯣ? ꯁꯣꯛꯀꯅꯤ ꯁꯣꯛꯑꯣꯏ ꯈꯪꯗꯕ ꯃꯈꯩ ꯃꯈꯣꯏꯒꯤ ꯕꯣꯝ ꯅꯣꯡꯃꯩꯒꯤ ꯃꯅꯤꯡ ꯇꯝꯕꯗ ꯃꯥꯡꯖꯒꯗꯧꯔꯤꯕꯁꯤ ꯑꯩꯈꯣꯏꯅꯤꯅꯦ꯫ ꯃꯅꯤꯡ ꯇꯝꯅ ꯁꯤꯖꯤꯟꯅꯔꯤꯕ ꯈꯨꯠꯂꯥꯏꯁꯤꯡ ꯑꯁꯤꯕꯨ ꯃꯈꯣꯏꯕꯨ ꯁꯥꯕ ꯍꯩꯔꯕ ꯖꯥꯠꯂꯥ? ꯃꯤꯌꯥꯝꯗꯒꯤ ꯈꯥꯏꯔꯒ ꯃꯄꯥꯟꯗ ꯄꯩꯁꯥ ꯍꯨꯟꯗꯣꯛꯇꯨꯅ ꯂꯩꯔꯤꯕ ꯈꯨꯠꯂꯥꯏꯁꯤꯡ ꯑꯗꯨꯒꯤ ꯆꯟꯅꯐꯝꯅ ꯀꯗꯣꯝꯗ ꯁꯤꯖꯤꯟꯅꯔꯤꯕ? ꯍꯧꯖꯤꯛꯄꯨ ꯀꯅꯥꯅ ꯂꯥꯌꯦꯡꯒꯗꯧꯔꯤꯕ ꯑꯁꯣꯛꯄꯁꯤꯡ ꯑꯗꯨꯅ? ꯏꯅꯦ꯫ ꯏꯕꯨꯡꯉꯣ꯫ ꯏꯅꯦ꯫ ꯑꯁꯣꯛꯄꯁꯤꯡꯗꯣ ꯀꯝꯗꯧꯍꯧꯔꯦ? ꯄꯤꯇꯝ ꯍꯥꯏꯕꯗꯣ ꯃꯥꯗꯤ ꯀꯝꯗꯧꯔꯒꯦ ꯍꯥꯏꯕ? ꯏꯅꯦ, ꯃꯍꯥꯛꯀꯤꯅꯤ ꯍꯥꯏꯕꯗ ꯀꯅꯥꯁꯨ ꯂꯩꯇ ꯃꯥꯜꯂꯦ꯫ ꯑꯗꯨꯒ ꯃꯍꯥꯛꯇꯤ ꯕꯪꯒ꯭ꯂꯥꯗꯦꯁꯇꯒꯤ ꯂꯥꯛꯄ ꯃꯩꯇꯩ ꯑꯣꯏꯔꯝꯃꯤ꯫ ꯑꯩꯅꯁꯨ ꯐꯅ ꯀꯟꯅ ꯍꯣꯠꯅꯖꯕꯅꯤ꯫ ꯑꯗꯨꯗ ꯑꯗꯨꯗ ꯀꯩꯗꯧꯔꯕ? ꯈꯪꯗꯦ ꯀꯔꯤ ꯍꯥꯏꯒꯗꯕꯅꯣ꯫ ꯃꯍꯥꯛꯀꯤ ꯃꯈꯣꯡꯗꯣ ꯗꯣꯛꯇꯔꯅꯗꯤ ꯀꯛꯇ꯭ꯔꯗꯤ ꯌꯥꯗꯧ ꯃꯥꯟꯗ꯭ꯔꯦ ꯍꯥꯏꯕꯗꯨꯗ ꯀꯔꯤ? ꯋꯥꯐꯝꯁꯤ ꯂꯪꯂꯦꯟ ꯇꯥꯔꯕꯗꯤ꯫ ꯏꯅꯦ, ꯕꯣꯝ ꯐꯨꯝꯕ ꯅꯣꯡꯃꯩ ꯀꯥꯞꯄꯗ ꯃꯁꯤꯡ ꯊꯤꯉꯝꯗ꯭ꯔꯕ ꯃꯅꯤꯄꯨꯔꯁꯤꯗ ꯑꯩꯈꯣꯏꯕꯨ ꯀꯔꯝꯅ ꯍꯤꯡꯕꯒꯤ ꯋꯥꯍꯟꯊꯣꯛ ꯄꯤꯒꯗꯧꯔꯤꯕꯅꯣ? ꯈꯪꯗꯦ, ꯃꯅꯤꯄꯨꯔꯗ ꯃꯅꯤꯄꯨꯔꯤ ꯑꯃ ꯑꯣꯏꯅ ꯄꯣꯛꯂꯨꯕ ꯑꯩꯈꯣꯏꯁꯦ ꯄꯨꯟꯁꯤ ꯇꯦꯟꯅꯕ, ꯁꯣꯏꯅꯥꯏꯍꯟꯅꯕ ꯄꯣꯛꯄꯒ ꯄꯥꯡꯈꯛ ꯑꯣꯏꯔꯦ꯫ ꯃꯄꯥꯟꯗꯒꯤ ꯂꯥꯛꯄ ꯁꯤꯐꯥꯏ ꯐꯥꯎꯕ ꯃꯅꯤꯄꯨꯔꯗ ꯂꯥꯛꯂꯕꯗꯤ ꯃꯤ ꯅꯠꯇ꯭ꯔꯦ, ꯁꯥ ꯑꯣꯏꯔꯦ꯫ ꯀꯌꯥꯗ ꯂꯨꯔꯕꯅꯣ? ꯈꯪꯗ꯭ꯔꯦꯗ ꯏꯕꯨꯡꯉꯣ, ꯃꯇꯝꯅꯒ ꯐꯠꯇꯕꯁꯤꯗ ꯑꯩꯅ ꯈꯖꯤꯛꯇꯪ ꯀꯜꯂꯤꯉꯩꯁꯤꯗ ꯏꯅꯦꯗꯤꯅꯦ, ꯅꯈꯣꯏꯒꯤ ꯂꯨꯍꯣꯡ ꯈꯣꯡꯗꯣꯡꯕꯁꯦ ꯊꯨꯖꯟꯅꯤꯡꯉꯤ꯫ ꯅꯆꯟꯒꯤ ꯐꯤꯕꯝ ꯑꯁꯤꯗ ꯀꯔꯤꯒꯨꯝꯕ ꯀꯔꯤꯁꯨ ꯇꯧꯔꯣꯏꯗ ꯏꯅꯦ꯫ ꯃꯥꯒꯤ ꯄꯔꯤꯈꯥꯒ ꯂꯣꯏꯔꯒ ꯊꯣꯛꯂꯛꯂꯒ ꯑꯩꯁꯨ ꯈꯟꯗꯕꯗꯤ ꯅꯠꯇꯦ꯫ ꯑꯗꯨꯒꯤꯁꯨ ꯃꯊꯛꯇ ꯍꯧꯖꯤꯛ ꯂꯩꯔꯤꯕ ꯄ꯭ꯔꯤꯇꯝꯒꯤ ꯃꯑꯣꯡ ꯑꯁꯤ ꯌꯦꯡꯂꯒ ꯃꯇꯝ ꯈꯔꯗꯤ ꯂꯥꯡꯂꯦꯟꯒꯤ ꯃꯄꯨꯡ ꯐꯥꯊꯖꯅꯕ꯫ ꯐꯔꯦ, ꯐꯔꯦ, ꯐꯔꯦ꯫ ꯅꯪꯅꯕꯨ ꯌꯥꯔꯕꯗꯤ ꯏꯅꯦꯗꯤ ꯀꯔꯤꯁꯨ ꯍꯥꯏꯗꯦꯗ꯫ ꯑꯗꯣ ꯄ꯭ꯔꯤꯇꯝꯒꯤ ꯐꯤꯕꯝꯗꯨꯕꯨ, ꯅꯠꯇꯦ, ꯀꯔꯝ ꯇꯧꯍꯧꯔꯒꯦ? ꯅꯪꯕꯨ ꯑꯃꯨꯛꯇꯗꯤ ꯇꯝꯃꯨ, ꯀꯩꯗꯧꯕꯒꯦ? ꯍꯧꯒꯠ ꯀꯥꯡꯈꯠꯄꯗ ꯊꯣꯏꯅ ꯀꯩꯅꯣ ꯇꯧꯗꯦ ꯏꯅꯦ꯫ ꯃꯈꯣꯡ ꯈꯨꯖꯦꯡ ꯑꯗꯨꯗ ꯁꯔꯨ ꯌꯥꯎꯅ ꯊꯤꯅ ꯁꯣꯛꯂꯕꯅꯤꯅ ꯆꯠꯄꯗ ꯈꯔ ꯈꯨꯗꯣꯡ ꯆꯥꯗꯕꯒꯤ ꯋꯥꯅꯤ꯫ ꯑꯗꯨꯗꯤ ꯆꯠꯄ ꯉꯝꯗ꯭ꯔꯕꯗꯤ ꯀꯝꯗꯧꯅꯤ ꯏꯕꯨꯡꯉꯣ? ꯑꯗꯨꯒꯤꯗꯤ ꯆꯠꯊꯣꯛ ꯆꯠꯁꯤꯟ ꯌꯥꯅꯕ ꯆꯩꯉꯥꯛ ꯄꯤꯗꯨꯅ ꯆꯠꯄꯗ ꯀꯩꯃꯇ ꯀꯥꯏꯗꯦ꯫ ꯑꯣ, ꯑꯣ, ꯑꯣ꯫ ꯑꯗꯨꯗꯤ ꯏꯅꯦ, ꯍꯣꯁꯄꯤꯇꯥꯜꯗꯒꯤ ꯄꯨꯊꯈ꯭ꯔꯕꯅꯤꯅ ꯂꯥꯡꯂꯦꯟꯒ ꯃꯌꯨꯝꯗ ꯆꯠꯂꯒ ꯀꯔꯤ ꯀꯔꯤꯅꯣ ꯇꯥꯟꯅꯕ ꯌꯥꯕ꯫ ꯍꯣꯏ, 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 ꯍꯣꯏ꯫ ꯂꯥꯛꯑꯣ, ꯂꯥꯛꯑꯣ, ꯂꯥꯛꯑꯣ꯫ ꯅꯆꯟꯒꯅꯦ ꯆꯥꯛ ꯆꯥꯈꯣꯝ ꯑꯃꯃꯝꯇꯪ ꯆꯥꯃꯤꯟꯅꯔꯒꯅꯦ ꯆꯠꯃꯤꯟꯅꯔꯣ ꯂꯥꯛꯑꯣ꯫ ꯂꯥꯛꯑꯣ, ꯂꯥꯛꯑꯣ, ꯂꯥꯛꯑꯣ꯫ ꯍꯣꯏ, ꯆꯪꯉꯁꯤ ꯂꯥꯛꯑꯣ꯫ ꯃꯆꯤꯟ ꯃꯦꯟꯁꯤꯟꯕꯤꯈ꯭ꯔꯕ ꯁꯣꯛꯂꯕ ꯊꯃꯣꯏ ꯀꯌꯥ ꯇꯦꯟꯊꯥ ꯅꯥꯑꯣꯏꯅꯅ ꯁꯣꯏꯗꯅ ꯑꯩꯒꯨꯝꯅ ꯀꯞꯄꯝꯒꯅꯤ꯫ ꯁꯤ ꯕꯣꯝꯅꯤ ꯍꯥꯏꯔꯗꯤ ꯂꯦꯝꯅꯔꯦꯅꯦ꯫ ꯇꯥꯏꯃꯤꯡ ꯄꯤꯛꯑꯞ ꯉꯝꯗꯕ ꯃꯣꯏꯅ ꯕꯣꯝ ꯐꯨꯝꯃꯒ ꯂꯝꯕꯤꯁꯤꯗ ꯃꯤꯌꯥꯝ ꯆꯠꯂꯤꯀꯣ ꯍꯥꯏꯕꯁꯦ ꯀꯩꯗꯧꯕꯒꯤ ꯀꯥꯎꯔꯤꯅꯣ? ꯃꯤꯆꯝ ꯄ꯭ꯔꯖꯥ ꯑꯩꯈꯣꯏꯗ ꯑꯣꯟꯁꯤꯜꯂꯤꯕ ꯀꯔꯤꯒꯤꯅꯣ? ꯃꯤ ꯈꯨꯗꯤꯡꯃꯛ ꯋꯥꯈꯜ ꯈꯟꯊꯕ ꯉꯝꯗꯕ ꯁꯥ ꯑꯣꯏꯔꯕꯀꯣ? ꯍꯥꯏꯌꯣ, ꯍꯥꯏꯌꯣ, ꯅꯪ ꯀꯩꯗꯧꯔꯦ? ꯃꯆꯥ ꯀꯥꯏꯅꯕꯒꯤ ꯁꯣꯏꯅꯥꯏꯍꯟꯕꯒꯤ ꯇꯦꯟꯊꯥꯀꯣꯜ ꯅꯈꯣꯏ ꯄꯦꯜꯂꯕ ꯅꯠꯇ꯭ꯔꯣ? ꯑꯩꯒꯨꯝꯕ ꯀꯌꯥꯒꯤ ꯃꯤꯆꯩ ꯇꯥꯔꯒ ꯅꯈꯣꯏꯕꯨ ꯀꯅꯥꯅ ꯃꯇꯦꯡ ꯄꯥꯡꯕꯤꯒꯅꯤ ꯈꯜꯂꯤꯅꯣ? ꯅꯣꯡꯃꯗꯤ, ꯅꯣꯡꯃꯗꯤ ꯁꯣꯏꯗꯅ ꯍꯧꯔꯛꯀꯅꯤ ꯁꯣꯏꯅꯥꯏꯍꯟꯕꯤꯕꯒꯤ, ꯍꯥꯠꯇꯣꯛꯄꯤꯕꯒꯤ ꯂꯥꯟ꯫ ꯑꯩꯒꯨꯝꯅ ꯁꯣꯏꯅꯥꯏꯔꯕ, ꯆꯩꯅꯥ ꯐꯪꯂꯕ ꯀꯌꯥ ꯑꯃꯒꯤ ꯃꯤꯀꯞ ꯃꯤꯔꯥꯎ ꯈꯣꯟꯅ ꯂꯩꯕꯥꯛꯁꯦ ꯅꯤꯜꯂꯕ ꯐꯥꯎꯕꯗ ꯈꯟꯊꯕ ꯉꯝꯗ꯭ꯔꯤꯕ, ꯍꯦ ꯃꯅꯤꯄꯨꯔꯒꯤ ꯃꯤꯁꯤꯡ꯫ ꯄ꯭ꯔꯤꯇꯝ, ꯑꯩ ꯅꯪꯒꯤ ꯂꯥꯡꯂꯦꯟꯅꯦ꯫ ꯈꯪꯗ꯭ꯔꯕꯔꯣ? ꯅꯈꯣꯏꯅ ꯀꯔꯤꯒꯤꯅꯣ, ꯀꯔꯤꯒꯤꯅꯣ ꯑꯀꯟꯕ ꯇꯥꯟꯅꯔꯤꯕ? ꯂꯟ ꯊꯨꯝ ꯈꯔꯒꯤꯗꯃꯛ ꯁꯦꯒꯥꯏ ꯁꯦꯒꯥꯏꯗꯅ ꯆꯥꯅꯔꯤꯕ? ꯑꯩꯒꯨꯝꯕ ꯁꯣꯏꯅꯥꯏꯔꯕ ꯉꯥꯛꯇꯅ ꯊꯜꯂꯕꯗꯤ ꯏꯔꯩꯕꯥꯛꯀꯤ ꯂꯥꯟ ꯆꯪꯅꯕ ꯃꯤ ꯂꯩꯔꯣꯏ ꯍꯥꯏꯕꯁꯦ꯫ ꯇꯣꯛꯑꯣꯁꯦ, ꯇꯣꯛꯑꯣꯕ꯫ ꯀꯔꯤ? ꯀꯩꯗꯧꯔꯦ? ꯀꯩꯁꯨ ꯇꯧꯗꯦ꯫ ꯂꯥꯡꯂꯦꯟ, ꯅꯪꯅ ꯈꯪꯗꯔꯦ꯫ ꯃꯅꯤꯄꯨꯔꯁꯦ ꯈꯔ ꯂꯩꯔꯗꯤ ꯁꯖꯤ ꯁꯉꯥꯏ ꯃꯨꯠꯈꯤꯗꯧꯔꯦ, ꯀꯟꯒꯅꯤ ꯍꯥꯏꯕꯒꯤ ꯃꯍꯨꯠꯇ ꯃꯅꯤꯄꯨꯔꯒꯤ ꯃꯤ ꯄ꯭ꯔꯤꯖꯥꯕ ꯇꯧ, ꯃꯤ ꯂꯩꯇ꯭ꯔꯦ ꯍꯥꯏꯗꯅ ꯁꯦꯟꯇ꯭ꯔꯦꯜ ꯒꯣꯔꯃꯦꯟꯅ ꯄꯩꯁꯥ ꯊꯥꯗꯔꯛꯀꯗꯧꯕ ꯀꯨꯏꯗ꯭ꯔꯕꯅꯦ꯫ ꯁꯦ, ꯀꯩꯒꯤ ꯀꯞꯄꯤꯅꯣ? ꯅꯪꯒꯤ ꯄꯨꯟꯁꯤꯒꯤ ꯑꯋꯥ ꯅꯨꯡꯉꯥꯏ ꯈꯨꯗꯤꯡꯃꯛꯇ ꯇꯦꯡꯕꯥꯡꯕ ꯐꯪꯖꯒꯦ ꯍꯥꯏꯗꯨꯅ ꯏꯁꯣꯔꯗ ꯃꯤꯀꯨꯞ ꯈꯨꯗꯤꯡ ꯅꯤꯖꯔꯤꯕ ꯅꯍꯥꯛꯀꯤ ꯂꯥꯡꯂꯦꯟꯅꯦ꯫ ꯂꯥꯡꯂꯦꯟ꯫ ꯄꯨꯟꯁꯤꯒꯤ ꯑꯔꯣꯏꯕ ꯐꯥꯎꯕ ꯂꯦꯡꯗꯅ ꯂꯩꯒꯅꯤꯌꯦ꯫ ꯄ꯭ꯔꯤꯇꯝ, ꯅꯪ ꯑꯩꯒꯤꯅꯦ, ꯑꯩꯒꯤ꯫ ꯂꯥꯡꯂꯦꯟ, ꯑꯩꯒꯨꯝꯕ ꯁꯣꯏꯅꯥꯏꯔꯕ, ꯆꯩꯅꯥ ꯐꯪꯂꯕ ꯃꯤꯁꯛ ꯑꯃꯕꯨ ꯅꯠꯇꯦ, ꯎꯅꯔꯦ꯫ ꯀꯔꯝꯕ ꯑꯁꯥꯗ ꯑꯩꯅ, ꯂꯥꯡꯂꯦꯟ, ꯅꯪꯕꯨ ꯅꯨꯡꯁꯤꯖꯕꯁꯤꯗꯤ ꯑꯩꯒꯤ ꯊꯃꯣꯏꯗ ꯑꯁꯨꯃꯛ ꯂꯩꯔꯁꯅꯨ꯫ ꯅꯪ ꯑꯩꯕꯨꯗꯤ ꯂꯥꯟꯅ ꯈꯟꯒꯅꯨꯀꯣ꯫ ꯑꯩꯗꯤ ꯅꯪꯒꯤ ꯅꯇꯧꯁꯦ꯫ ꯑꯩꯒꯤꯗꯃꯛꯇ ꯋꯥꯖꯔꯛꯂꯕꯤ ꯅꯍꯥꯛꯀꯤ ꯂꯃꯟ ꯑꯩ ꯁꯤꯡꯕ ꯉꯝꯒꯅꯤ ꯊꯥꯖꯔꯛꯇ꯭ꯔꯦ꯫ ꯀꯩꯅꯣ ꯅꯪꯅ ꯍꯥꯏꯗꯨꯕꯣ? ꯑꯩꯁꯦ ꯅꯪꯒꯤ ꯀꯅꯥꯅꯣ? ꯂꯥꯡꯂꯦꯟ꯫ ꯑꯃꯨꯛꯇ ꯍꯥꯏꯕꯤꯌꯣ꯫ ꯑꯣꯏꯔꯝꯃꯦ ꯃꯇꯝ ꯑꯃꯗ꯫ ꯑꯗꯨꯕꯨ ꯉꯁꯤ ꯑꯩꯒꯤ ꯐꯤꯕꯝꯁꯤꯗ, ꯂꯥꯡꯂꯦꯟ, ꯅꯪꯕꯨꯗꯤ ꯆꯩꯅꯥ ꯐꯪꯍꯟꯅꯤꯡꯗꯦꯅꯦ, ꯂꯥꯡꯂꯦꯟ꯫ ꯍꯧꯖꯤꯛꯁꯨ ꯈꯦꯠꯅꯕ ꯀꯩꯁꯨ ꯂꯩꯇꯦ꯫ ꯑꯩꯒꯤ ꯅꯨꯡꯁꯤꯖꯕ ꯅꯍꯥꯛꯄꯨꯗꯤ ꯑꯩ ꯊꯥꯗꯣꯛꯄ ꯉꯝꯃꯣꯏꯌꯦ꯫ ꯍꯥꯏꯌꯣ, ꯍꯥꯏꯌꯣ, ꯑꯩꯉꯣꯟꯗꯒꯤ ꯂꯥꯞꯊꯣꯛꯀꯦ ꯈꯜꯂꯤꯕ ꯀꯔꯤꯒꯤꯅꯣ? ꯍꯥꯏꯌꯣ꯫ ꯂꯥꯡꯂꯦꯟ, ꯉꯁꯤꯗꯤ ꯑꯩꯒꯤ ꯋꯥꯈꯜꯁꯦ ꯌꯥꯝꯅ ꯋꯥꯏ꯫ ꯊꯃꯣꯏꯁꯦ ꯄꯨꯕ ꯉꯝꯕ ꯃꯐꯝ ꯑꯃ, ꯄꯣꯊꯥꯐꯝ ꯑꯃ ꯑꯩ ꯅꯅꯥꯛꯇꯒꯤ ꯏꯈꯣꯡꯁꯦ ꯊꯥꯡꯗꯣꯛꯄ ꯉꯝꯗꯅ ꯂꯩꯔꯤꯉꯩ ꯑꯗꯨꯒꯨꯝꯕ ꯋꯥꯈꯜꯗꯨꯗ ꯑꯩꯅ ꯀꯔꯝꯅ ꯆꯠꯀꯗꯧꯔꯤꯕꯅꯣ? ꯂꯥꯡꯂꯦꯟ꯫ ꯑꯗꯨꯕꯨ ꯑꯩꯒꯤ MA ꯐꯥꯏꯅꯦꯜꯒꯤ ꯑꯦꯛꯖꯥꯝ ꯍꯦꯛ ꯂꯣꯏꯕꯒ ꯑꯩ ꯊꯨꯅ ꯊꯣꯔꯛꯀꯅꯤ꯫ ꯗꯤꯜꯂꯤꯒꯤ ꯀꯔꯝꯕ ꯍꯣꯁꯄꯤꯇꯥꯜꯅ ꯍꯦꯟꯅ ꯐꯕꯒꯦ ꯍꯥꯏꯕꯗꯨ ꯈꯪꯂꯒ ꯑꯩ ꯅꯪꯕꯨ ꯌꯦꯡꯅꯕ ꯍꯣꯠꯅꯒꯅꯤꯌꯦ꯫ ꯂꯥꯡꯂꯦꯟ꯫ ꯃꯇꯝꯗꯣ ꯐꯥꯎꯕꯗꯪꯗꯤ ꯑꯋꯥꯕ ꯄꯦꯟꯗꯕ ꯀꯌꯥ ꯂꯩꯔꯕꯁꯨ ꯈꯥꯡꯕꯤꯔꯝꯃꯨꯀꯣ꯫ ꯂꯥꯡꯂꯦꯟ, ꯁꯦ, ꯑꯩꯒꯤꯗꯤ ꯂꯥꯏꯔꯤ꯫ ꯍꯟꯗꯛꯀꯤ ꯑꯦꯛꯖꯥꯝꯗꯨꯗ ꯃꯥꯏ ꯄꯥꯛꯄꯗꯨꯅꯦ ꯑꯩꯅ ꯄꯥꯝꯃꯤꯕꯁꯦ꯫ ꯅꯪꯅ ꯆꯠꯀꯗꯧꯔꯤꯁꯦ ꯍꯪꯆꯤꯠ ꯅꯠꯇ꯭ꯔꯣ? ꯃꯥꯅꯤ꯫ ꯐ꯭ꯂꯥꯏꯠ ꯇꯤꯀꯦꯠ ꯀꯛꯈ꯭ꯔꯕꯅꯤ꯫ ꯑꯣ, ꯑꯗꯨꯗꯤ ꯀꯥꯏꯅꯒꯤ ꯊꯩꯕꯣꯡ ꯄꯥꯝꯕꯤꯗꯨꯗꯤ ꯌꯦꯡꯉꯔꯣꯏꯗ꯭ꯔꯣ? ꯌꯦꯡꯒꯅꯤ꯫ ꯃꯇꯝꯗꯤ ꯂꯩꯇ꯭ꯔꯦ꯫ ꯑꯩꯒꯤꯗꯤ ꯑꯔꯥꯏꯕꯅꯤ꯫ ꯅꯪꯒꯤ ꯆꯠꯀꯗꯕꯁꯤꯡꯗꯣ ꯍꯥꯟꯅ ꯂꯣꯏꯁꯤꯟꯕꯅ ꯐꯠꯇ꯭ꯔꯣ? ꯀꯥꯏꯅꯗ ꯍꯌꯦꯡ ꯆꯠꯂꯔꯣꯏ꯫ ꯍꯪꯆꯤꯠ ꯆꯠꯈ꯭ꯔꯒꯅꯤ꯫ ꯑꯣ꯫ ꯃꯇꯝ ꯈꯔꯗꯤ ꯏꯕꯥꯅꯤ ꯎꯅꯕ ꯐꯪꯉꯔꯣꯏꯀꯣ꯫ ꯂꯥꯡꯂꯦꯟ꯫ ꯑꯩꯅ ꯆꯠꯂꯨꯅꯕꯒꯤꯗꯃꯛ ꯅꯐꯝꯗꯒꯤ ꯌꯥꯊꯪ ꯅꯤꯖꯕ ꯂꯥꯛꯏꯕꯅꯤ꯫ ꯉꯁꯤꯁꯤꯅ ꯅꯪ ꯑꯩꯒꯤ ꯆꯠꯂꯝꯗꯥꯏꯒꯤ ꯑꯔꯣꯏꯕ ꯅꯨꯃꯤꯠꯅꯦ꯫ ꯂꯥꯡꯂꯦꯟ, ꯑꯩꯁꯦ ꯍꯤꯡꯕꯒꯤ ꯀꯥꯟꯅꯗ꯭ꯔꯕ ꯁꯣꯏꯅꯥꯏꯔꯕ ꯃꯤꯁꯛ ꯍꯥꯏꯕꯗꯣ ꯑꯣꯏꯔꯕꯅꯦ꯫ ꯑꯩꯒꯤ ꯍꯥꯏꯕꯕꯨ ꯅꯍꯥꯛꯀꯤ ꯄꯨꯟꯁꯤ ꯌꯥꯏꯐꯗꯨꯅꯇ ꯂꯩꯌꯣ꯫ ꯋꯥꯍꯩꯁꯤꯡꯗꯨ ꯇꯥꯅꯕꯒꯤꯗꯃꯛꯇꯔ ꯑꯩꯅ ꯂꯥꯛꯂꯤꯕꯁꯦ꯫ ꯅꯨꯡꯁꯤꯕ ꯍꯥꯏꯕꯁꯦ ꯅꯪ ꯑꯩꯒꯤꯅꯦ꯫ ꯄ꯭ꯔꯤꯇꯝ꯫ ꯂꯩꯔꯤ, ꯂꯩꯔꯤ ꯉꯁꯤꯁꯨ ꯊꯃꯣꯏꯗ ꯂꯦꯡꯗꯅ꯫ ꯑꯗꯨꯕꯨ ꯅꯪꯅ ꯑꯩꯒꯤ ꯏꯐꯝꯗ ꯊꯝꯃꯤꯕ ꯅꯨꯡꯁꯤꯕꯗꯣ ꯃꯗꯨ ꯈꯛꯇꯪ ꯂꯦꯡꯗꯕ ꯑꯣꯏꯁꯅꯨ꯫ ꯄ꯭ꯔꯤꯇꯝ꯫ ꯅꯨꯡꯁꯤꯕ ꯑꯃꯅ ꯅꯨꯡꯁꯤꯕꯒꯤꯗꯃꯛ ꯇꯧꯐꯝ ꯊꯣꯛꯄꯗꯨꯗꯤ ꯑꯩ ꯀꯔꯤꯁꯨ ꯍꯥꯏꯔꯣꯏ꯫ ꯄ꯭ꯔꯤꯇꯝ꯫ ꯑꯗꯨꯒ ꯅꯪꯒꯤ ꯄꯨꯟꯁꯤꯅ ꯑꯩꯒꯨꯝꯅ ꯂꯦꯟꯕꯗꯨꯗꯤ ꯃꯈꯥꯃꯨꯛ ꯇꯥꯕꯤꯔꯒꯅꯨ꯫ ꯄꯣꯛꯂꯝꯗꯅ ꯄꯣꯛꯄ ꯃꯤꯑꯣꯏ ꯄꯣꯛꯄ ꯑꯦꯛꯁꯤꯗꯦꯟ ꯑꯃꯈꯛꯇ ꯀꯩꯒꯤ ꯅꯤꯡꯍꯟꯅꯒꯗꯧꯔꯤꯕꯅꯣ? ꯑꯩꯈꯣꯏꯒꯤ ꯀꯔꯤ ꯏꯔꯥꯜ ꯂꯩꯗꯅ ꯆꯩꯅꯥꯁꯤꯕꯨ ꯀꯤꯗꯨꯅ ꯆꯦꯟꯒꯗꯧꯔꯤꯕꯅꯣ? ꯑꯩ ꯌꯥꯝ ꯋꯥꯔꯦ꯫ ꯍꯥ? ꯂꯥꯡꯂꯦꯟ꯫ ꯍꯥꯏꯌꯣ꯫ ꯑꯩ ꯉꯥꯛꯇ ꯄꯣꯊꯥꯒꯦ꯫ ꯁꯦ, ꯂꯥꯛꯑꯣ꯫ ꯏꯃꯨꯡꯗ ꯄꯣꯊꯥꯔꯨꯔꯁꯤ꯫ ꯑꯩ ꯁꯝꯒꯦ꯫ ꯁꯦ, ꯇꯞꯅ, ꯇꯞꯅ꯫ ꯕꯖꯥꯔ ꯆꯠꯂꯨꯔꯦ꯫ ꯑꯗꯩ ꯍꯤꯗꯥꯛꯀ ꯂꯩꯔꯨꯔꯦ꯫ ꯑꯠꯆꯥ, ꯑꯠꯆꯥ, ꯑꯗꯨꯗꯤ ꯌꯥꯔꯦꯀꯣ꯫ ꯂꯣꯏꯔ ꯃꯥꯜꯂꯦꯗ꯫ ꯂꯣꯏꯔꯦꯗ꯫ ꯃꯈꯥ ꯀꯔꯤ ꯑꯃꯨꯛ ꯍꯥꯏꯔꯛꯈꯤꯗꯣꯔꯤꯕꯅꯣ? ꯍꯥꯏꯔꯛꯈꯤꯅꯤ꯫ ꯕꯁ꯫ ꯉꯥꯏꯍꯥꯛꯇꯪ ꯐꯝꯈꯤꯒꯦ꯫ ꯀꯤꯔꯟ! ꯁꯤꯗꯧꯔꯦ꯫ ꯀꯤꯔꯟ! ꯀꯩꯗꯧꯔꯦ? ꯀꯩꯗꯧꯔꯒꯦꯅꯦ? ꯀꯅꯥ ꯁꯤꯗꯧꯔꯦꯕ? ꯍꯥ? ꯃꯤꯔ ꯂꯥꯏꯔꯣ? ꯑꯁ, ꯇꯥꯃꯣ, ꯉꯥꯏꯍꯥꯛꯇ ꯑꯃꯨꯛꯇ ꯄꯣꯊꯥꯈꯤꯒꯦ꯫ ꯇꯨꯃꯤꯟꯅ ꯐꯝꯃꯨꯕ꯫ ꯀꯩꯅꯣ ꯃꯁꯤꯅ ꯇꯧꯔꯤꯁꯤꯕꯣ? ꯅꯆꯦ ꯍꯣꯏꯗꯤ? ꯇꯣ, ꯑꯗꯨꯅꯤ꯫ ꯍꯧꯔꯛꯑꯦ ꯑꯃꯨꯛ ꯉꯥꯡꯕꯁꯦ꯫ ꯂꯦꯞꯂꯣꯏꯗꯣꯔꯤ꯫ ꯀꯩꯅꯣ ꯍꯥꯏꯁꯤꯕꯣ? ꯑꯩꯒꯤ ꯊꯕꯛꯁꯦ ꯍꯥꯟꯅꯗꯒꯤ ꯗꯕꯜ, ꯇ꯭ꯔꯤꯄꯜ ꯍꯦꯟꯒꯠꯂꯛꯂꯦ꯫ ꯑꯩꯈꯣꯏ ꯏꯃꯨꯡꯒꯤ ꯃꯦꯝꯕꯔꯁꯤꯡꯒꯤ ꯄꯥꯈꯣꯟꯗꯅꯦ, ꯑꯩꯁꯦ ꯏꯔꯅꯥꯏ ꯊꯕꯛ ꯑꯣꯏꯕꯒ ꯑꯃꯠꯇ ꯐꯪꯗ꯭ꯔꯦ꯫ ꯍꯥꯟꯅꯗꯤ ꯈꯔꯕꯨ ꯐꯔꯝꯃꯤ꯫ ꯇꯥꯃꯣ ꯄ꯭ꯔꯤꯇꯝ ꯑꯦꯛꯁꯤꯗꯦꯟꯇ ꯍꯦꯛ ꯁꯣꯛꯄꯗꯒꯤ ꯑꯩꯈꯣꯏ ꯏꯆꯦꯅ ꯑꯩꯕꯨ ꯐꯅ ꯐꯖꯕ ꯊꯕꯛ ꯑꯃ ꯍꯥꯞꯆꯤꯟꯕꯤꯔꯦ꯫ ꯃꯁꯥꯁꯨ ꯆꯠꯇ꯭ꯔꯤ꯫ ꯀꯩ? ꯑꯣ, ꯏꯆꯦꯕꯣꯕ꯫ ꯑꯣ꯫ ꯗꯤꯜꯂꯤ ꯃꯆꯥꯕꯣ ꯍꯥꯏꯕ꯫ ꯑꯣ꯫ ꯃꯥꯅ ꯊꯣꯔꯛꯇ꯭ꯔꯤ ꯐꯥꯎꯕ ꯇꯥꯃꯣ ꯄ꯭ꯔꯤꯇꯝꯗꯣ, ꯑꯁꯣꯛꯄꯗꯣ ꯁꯦꯟꯅꯅꯕ ꯊꯕꯛ ꯍꯥꯞꯆꯤꯟꯕꯤꯔꯦ꯫ ꯑꯗꯨ ꯃꯥꯒꯤꯗꯤ? ꯃꯥꯒꯤꯗꯤ ꯑꯣ, ꯑꯣ꯫ ꯀꯅꯥꯃꯠꯇ ꯂꯩꯇꯦ꯫ ꯆꯨꯝꯃꯤ, ꯆꯨꯝꯃꯤ꯫ ꯆꯨꯝꯗꯤ ꯆꯨꯝꯕ, ꯏꯆꯦꯅ ꯍꯥꯏꯔꯤꯗꯣ꯫ ꯑꯩꯉꯣꯟꯗꯗꯤ ꯍꯤꯡ ꯀꯥꯏꯔꯦ, ꯕꯣꯟꯙꯨ꯫ ꯑꯁ, ꯕꯣꯟꯙꯨ ꯀꯥꯏꯅ꯫ ꯑꯗꯨꯒꯤꯔ ꯅꯪꯅ ꯃꯨꯔꯨꯝ ꯃꯨꯔꯨꯝ ꯁꯤꯗꯧꯔꯦ ꯍꯥꯏꯅ ꯁꯣꯜꯂꯝꯃꯤꯗꯨꯅ? ꯅꯇꯣꯝꯇ ꯀꯅꯥꯁꯨ ꯇꯥꯕꯤꯅꯕ ꯂꯩꯇꯅ ꯏꯅꯔꯖꯤꯗꯨ ꯃꯥꯡꯅꯕ, ꯅꯣꯏ ꯏꯆꯦ ꯂꯩꯇ꯭ꯔꯣ? ꯅꯆꯦꯗꯤ? ꯇꯥꯃꯣ, ꯂꯥꯛꯄ ꯈꯨꯗꯤꯡꯒꯤ ꯏꯆꯦꯗꯪ ꯍꯪꯕ꯫ ꯑꯩꯒꯤ ꯅꯨꯡꯉꯥꯏꯇꯕ ꯋꯥꯈꯜꯁꯤꯗ ꯁꯤꯌꯥꯔ ꯈꯤꯇꯁꯨ ꯌꯥꯎꯕ꯫ ꯑꯩꯈꯣꯏꯗꯤ ꯃꯤ ꯅꯠꯇꯗꯧꯅ꯫ ꯏꯍꯦ, ꯅꯆꯦꯒ ꯈꯔ ꯄꯨꯟꯕꯗꯨꯗ ꯍꯪꯕꯅꯤ꯫ ꯀꯔꯤ ꯊꯕꯛꯅꯣꯅꯦ ꯅꯆꯦꯅ ꯍꯥꯞꯄꯤꯔꯤꯗꯨꯕꯣ? ꯑꯩꯗꯤ ꯏꯆꯦꯅ ꯊꯕꯛ ꯐꯖꯔꯕ ꯑꯃ ꯍꯥꯞꯆꯤꯟꯕꯤꯔꯦ ꯍꯥꯏꯔꯦꯗꯅ꯫ ꯍꯣꯏꯅꯦ꯫ ꯍꯥꯏꯗꯨꯕꯨ ꯄꯔꯞ ꯄꯔꯞ ꯍꯥꯏꯔꯣ꯫ ꯑꯩ ꯌꯥꯝ ꯆꯤꯜꯂꯤ ꯍꯧꯖꯤꯛ꯫ ꯏꯁ, ꯀꯔꯤ ꯊꯕꯛꯄꯨ ꯆꯤꯜꯂꯗꯅ? ꯍꯤꯗꯥꯛ ꯂꯩꯊꯣꯛ ꯂꯩꯁꯤꯟ, ꯑꯋꯥꯠ ꯑꯄꯥ ꯀꯔꯤ ꯀꯔꯤꯅꯣ ꯈꯪꯗꯦ, ꯆꯤꯜꯂꯦ ꯍꯥꯏꯔꯗꯤ ꯆꯤꯜꯂꯦ꯫ ꯑꯗꯨꯕꯨꯗꯤ ꯅꯪꯅ ꯑꯉꯥꯡꯅꯤꯗꯅ, ꯑꯗꯨꯅꯅꯤ꯫ ꯑꯁ, ꯄꯥꯈꯣꯟ ꯁꯤꯔꯝꯗꯥꯏꯗꯗꯤ ꯑꯉꯥꯡ꯫ ꯁꯣꯔꯣꯛꯇ, ꯄꯥꯎꯅꯥ ꯕꯖꯥꯔ, ꯊꯪꯒꯥꯜ ꯕꯖꯥꯔꯗꯗꯤ ꯑꯩꯁꯦ ꯄꯥꯈꯪꯅꯦ, ꯄꯥꯈꯪ꯫ ꯑꯗꯨꯕꯨ ꯀꯩꯗꯧꯔꯒꯦ? ꯍꯤꯗꯥꯛ ꯂꯩꯕ ꯆꯠꯄꯗ ꯑꯩꯁꯦ ꯊꯪꯒꯥꯜ ꯕꯖꯥꯔ, ꯑꯗꯒꯤ ꯄꯥꯎꯅꯥ ꯕꯖꯥꯔꯗ ꯑꯣꯄꯔꯦꯁꯟ ꯃꯔꯤ ꯃꯉꯥꯔꯛ ꯅꯨꯡꯁꯥꯗꯅꯦ ꯐꯧꯔꯨꯔꯕꯅꯤ꯫ ꯏꯅꯥꯎꯕ꯫ ꯃꯈꯣꯏꯅꯅꯦ, ꯊꯥꯗꯣꯔꯛꯄꯗꯅꯦ ꯄꯨꯡ 4-5 ꯇꯥꯔꯕꯅꯤꯅ ꯌꯨꯝꯗꯗꯤ ꯐꯖꯔꯦ꯫ ꯑꯩꯁꯦ ꯀꯣꯏꯗꯨꯅ ꯉꯥꯎꯁꯤꯟꯅꯕꯣꯏ ꯅꯤꯡꯉꯤ꯫ ꯑꯣ꯫ ꯑꯃꯨꯛꯇꯁꯨ ꯅꯠꯇꯦ, ꯃꯔꯤ ꯃꯉꯥꯔꯛ ꯁꯨꯔꯕꯅꯤꯅ ꯀꯅꯥꯅꯕꯨ ꯊꯥꯖꯕꯤꯒꯗꯣꯏꯅꯣ? ꯍꯣꯏ꯫ ꯃꯅꯤꯄꯨꯔꯗꯗꯤꯅꯦ ꯅꯨꯡꯇꯤꯒꯤ ꯀꯣꯝꯕꯤꯡ ꯇꯧꯏ꯫ ꯍꯣꯏꯅꯦ꯫ ꯑꯗꯨꯒꯤꯁꯨ ꯃꯊꯛꯇ ꯅꯈꯣꯏꯒꯤ ꯂꯦꯡꯁꯤꯅꯤꯅꯦ꯫ ꯑꯗꯨ ꯀꯣꯝꯕꯤꯡꯒ ꯀꯔꯤ ꯃꯔꯤꯗꯤ ꯂꯩꯅꯗꯅ? ꯆꯠꯄ ꯈꯨꯗꯤꯡꯒꯤ ꯀꯣꯝꯕꯤꯡ ꯅꯪꯗꯨꯅꯇ ꯂꯩꯕ꯫ ꯑꯌꯨꯛ ꯄꯨꯡ 9-10ꯗꯒꯤ ꯐꯧꯗꯨꯅ ꯅꯨꯃꯤꯗꯥꯡ ꯄꯨꯡ 6 ꯐꯥꯎꯕ꯫ ꯃꯗꯨꯁꯨ ꯄꯨꯡ 7-8 ꯇꯥꯕ ꯐꯥꯎꯕ ꯌꯥꯎꯔꯤꯕꯅꯤ꯫ ꯑꯁ, ꯑꯩꯈꯣꯏꯒꯤ ꯐꯣꯔꯁꯀꯤ ꯙꯞꯁꯤꯗꯤꯕ, ꯇꯥꯃꯣ ꯁꯥꯟꯇ, ꯅꯈꯣꯏ ꯈꯪ, ꯅꯈꯣꯏꯗꯤꯕ, ꯁꯤꯙꯥꯅꯦꯕ꯫ ꯍꯥꯏꯗꯤ ꯚꯨꯠ ꯍꯥꯏꯗꯣ꯫ ꯑꯩꯕꯨ ꯚꯨꯠ? ꯐꯥꯒꯤ ꯇꯧꯅꯤ, ꯐꯥꯒꯤ ꯇꯧꯅꯤ, ꯇꯥꯃꯣ ꯁꯥꯟꯇ꯫ ꯃꯁꯤ ꯑꯉꯥꯡꯁꯤꯗꯤ ꯌꯦꯡꯉꯨꯅꯦ꯫ ꯍꯤꯗꯥꯛꯀꯤ ꯆꯦꯗꯨꯕꯨꯅꯦ, ꯇꯥꯃꯣ, ꯗꯤꯃꯥꯟ ꯂꯦꯇꯔ ꯍꯥꯏꯅꯅꯦ ꯉꯥꯡꯉꯤꯃꯤꯅꯦ꯫ ꯑꯗꯨꯒꯅꯦ, ꯏꯆꯦꯅꯅꯦ, ꯃꯃꯥꯏ ꯇꯩꯅꯕ ꯂꯣꯁꯟ ꯂꯪꯊꯣꯛꯄ ꯅꯨꯃꯤꯠ ꯀꯥꯗꯦꯕꯀꯣ꯫ ꯂꯣꯏꯔꯦ, ꯅꯤꯁꯥ ꯁꯥꯟꯅꯔꯤꯕ꯫ ꯀꯃꯥꯏꯅ? ꯂꯤꯂꯥ ꯌꯥꯎꯕ꯭ꯔꯥ? ꯐꯤꯂꯝ ꯌꯥꯎꯕ꯭ꯔꯥ? ꯖꯥꯠ ꯖꯥꯠꯀꯤ ꯋꯥꯡꯅꯤ꯫ ꯑꯩꯅ ꯍꯥꯏꯗꯣ ꯆꯠꯂꯨꯔꯕ꯭ꯔꯥ? ꯇꯥꯃꯣꯁꯨ꯫ ꯍꯣꯏ꯫ ꯀꯌꯥꯝ ꯀꯨꯏꯔꯦ? ꯀꯨꯏꯗ꯭ꯔꯤ꯫ ꯀꯤꯔꯟꯒ ꯋꯥꯔꯤ ꯁꯨꯝ ꯁꯥꯟꯅꯔꯝꯕꯅꯦ꯫ ꯑꯁ, ꯀꯥꯎꯔꯦꯅꯦ꯫ ꯋꯥꯠꯂꯤꯀꯣ꯫ ꯂꯣꯏꯗ꯭ꯔꯤꯍꯦ꯫ ꯑꯩ ꯆꯠꯂꯦ, ꯇꯥꯃꯣ, ꯑꯩ ꯆꯠꯂꯦ꯫ ꯀꯤꯔꯟꯒ ꯁꯨꯝ ꯋꯥꯔꯤ ꯁꯥꯟꯅꯔꯝꯕꯅꯤꯗ꯫ ꯏꯃꯥꯗꯤ ꯎꯗꯦ꯫ ꯀꯗꯥꯏ ꯆꯠꯈ꯭ꯔꯦ? ꯏꯃꯥ ꯀꯩꯊꯦꯜ ꯆꯠꯈꯤ꯫ ꯅꯪꯁꯨ ꯆꯠꯂꯅꯤ ꯍꯥꯏꯕꯗꯨꯗ ꯎꯅꯅꯤꯡꯕ꯫ ꯑꯗꯨꯒ ꯏꯃꯥꯒꯤ ꯑꯄꯥꯝꯕꯗꯨꯁꯨ ꯅꯪꯅ ꯑꯦꯛꯖꯥꯝ ꯍꯦꯛ ꯂꯣꯏꯕꯒ ꯄꯥꯎ ꯄꯤꯔꯛꯎ, ꯕꯥꯔꯇꯣꯟ ꯅꯝꯈꯣꯠ ꯇꯧꯅꯕ꯫ ꯑꯩ ꯂꯨꯍꯣꯡꯕ ꯉꯝꯈꯤꯔꯣꯏ꯫ ꯄ꯭ꯔꯤꯇꯝꯒꯤ ꯑꯣꯏꯔꯤꯕ ꯐꯤꯕꯝꯁꯤꯗ ꯑꯩ ꯉꯝꯈꯤꯔꯣꯏ꯫ ꯃꯗꯨꯕꯨꯗꯤ ꯆꯨꯝꯃꯤ꯫ ꯑꯗꯨꯕꯨ ꯃꯥꯒꯤꯁꯨ ꯃꯔꯥꯏꯕꯛ ꯊꯤꯕ ꯍꯥꯏꯕꯗꯨꯅꯤ꯫ ꯃꯥ ꯈꯛꯇꯪꯒꯤ ꯈꯜꯂꯒ ꯑꯩꯒꯤ ꯌꯥꯎꯗꯕ ꯍꯥꯏꯕꯁꯤ ꯑꯩꯒꯤꯁꯨ ꯂꯥꯏꯕꯛ ꯊꯤꯕ ꯅꯠꯇ꯭ꯔꯅꯦ? ꯑꯩꯒꯤ ꯑꯄꯥꯝꯕ ꯈꯪꯅ ꯈꯪꯅ ꯏꯃꯥꯅ ꯌꯥꯏ ꯍꯥꯏꯗꯨꯅꯁꯨ ꯄ꯭ꯔꯤꯇꯝꯕꯨ ꯃꯤꯔꯥꯏꯕꯤꯕ ꯍꯥꯏꯕꯁꯦ ꯑꯩ ꯃꯤꯅꯨꯡꯁꯤ ꯌꯥꯎꯗꯕ ꯑꯣꯏꯖꯕ ꯊꯤꯕꯒ ꯆꯞ ꯃꯥꯟꯅꯩ꯫ ꯂꯝꯂꯦꯟ꯫ ꯀꯣꯂꯦꯖꯀꯤ ꯀꯝꯄꯥꯎꯟꯗ ꯑꯍꯥꯟꯕ ꯈꯣꯡ ꯊꯥꯡꯖꯤꯟꯈꯤꯕ ꯅꯨꯃꯤꯠꯇꯨꯗꯒꯤ ꯃꯥ ꯑꯩ ꯑꯋꯥ ꯅꯨꯡꯉꯥꯏ ꯈꯨꯗꯤꯡꯃꯛꯇ ꯁꯔꯨꯛ ꯌꯥꯃꯤꯟꯅꯔꯛꯂꯕꯅꯤ꯫ ꯐꯔꯦ꯫ ꯑꯗꯨ ꯍꯧꯖꯤꯛꯇꯤ ꯄꯨꯝꯅꯃꯛꯇꯣ ꯀꯥꯎꯊꯣꯛꯈ꯭ꯔꯣ꯫ ꯃꯥꯒꯤ ꯐꯤꯕꯝꯗꯨꯗ ꯑꯩꯗꯤ ꯅꯪꯕꯨ ꯌꯦꯡꯗꯨꯅ ꯂꯩꯕ ꯉꯝꯂꯣꯏ꯫ ꯑꯗꯨꯅꯅꯤ ꯑꯩꯅ ꯑꯦꯛꯖꯥꯝ ꯂꯣꯏꯕꯒꯤ ꯊꯣꯔꯛꯄꯒ ꯂꯨꯍꯣꯡꯕꯒꯤ ꯅꯨꯃꯤꯠ ꯂꯦꯞꯄ ꯄꯥꯝꯂꯤꯕꯁꯤ꯫ ꯄ꯭ꯔꯤꯇꯝꯅ ꯑꯣꯏꯔꯤꯕ ꯐꯤꯕꯝꯁꯦ ꯇꯥꯃꯣꯗ ꯑꯣꯏꯔꯝꯂꯕꯗꯤ ꯋꯥꯍꯩꯗꯣ ꯑꯣꯟꯅꯔꯝꯕꯁꯨ ꯌꯥꯏ꯫ ꯄ꯭ꯔꯤꯇꯝꯗ ꯊꯝꯂꯤꯕ ꯅꯪꯒꯤ ꯃꯤꯅꯨꯡꯁꯤ, ꯃꯤꯑꯣꯏꯕ ꯑꯃꯒ ꯃꯤꯑꯣꯏꯕ ꯑꯃꯒꯤ ꯃꯔꯛꯇ ꯂꯩꯅꯔꯤꯕ ꯃꯔꯤꯒꯤ ꯄꯥꯡꯐꯝ ꯊꯣꯛꯄ ꯃꯇꯦꯡꯗꯨꯒꯤꯗꯃꯛꯇꯗꯤ ꯅꯪꯕꯨꯁꯨ ꯊꯥꯒꯠꯇꯕ ꯉꯝꯗꯦ꯫ ꯑꯗꯨꯛ ꯀꯟꯕ ꯅꯥꯄꯟ꯫ ꯃꯗꯨꯒꯤꯁꯨ ꯃꯊꯛꯇ ꯅꯪꯒꯤ ꯄꯨꯟꯁꯤꯒꯤ ꯑꯣꯏꯕ ꯐꯤꯔꯦꯞ ꯑꯣꯏ ꯂꯧꯍꯟꯕꯗꯤ, ꯍꯥꯏꯕꯗꯤ ꯑꯩꯁꯨ ꯅꯪꯒ ꯈꯪꯅꯔꯨꯕ ꯇꯤꯟꯅꯔꯨꯕ ꯃꯤꯁꯛ ꯑꯃ ꯑꯣꯏꯅ ꯍꯥꯏꯕꯅꯤ꯫ ꯂꯥꯟꯅꯗꯤ ꯈꯟꯒꯅꯨꯀꯣ꯫ ꯃꯁꯤꯁꯨ ꯃꯤꯑꯣꯏꯕꯒꯤ ꯃꯆꯦꯠ ꯅꯠꯇ꯭ꯔꯅꯦ? ꯑꯗꯨꯕꯨ ꯇꯥꯃꯣ, ꯃꯤꯑꯣꯏꯕ ꯍꯥꯏꯕꯁꯦ ꯑꯌꯥꯝꯕ ꯃꯇꯝꯗ ꯑꯋꯥ ꯑꯅꯥ ꯇꯥꯔꯕꯁꯤꯡꯒꯤꯗꯃꯛꯇꯗꯤ ꯈꯟꯕꯤꯗꯕꯒꯨꯝꯕ ꯑꯃ ꯍꯦꯛ ꯍꯦꯛ ꯎꯍꯜꯂꯤ꯫ ꯅꯨꯡꯉꯥꯏꯕ, ꯐꯖꯕ, ꯑꯍꯥꯎꯕꯁꯦ ꯈꯪꯉꯝꯒꯅꯤ꯫ ꯃꯅꯥ ꯂꯧꯅꯤꯡꯗꯕ ꯃꯤꯑꯣꯏꯁꯨ ꯌꯥꯎꯔꯝꯂꯣꯏ ꯍꯥꯏꯅꯤꯡꯉꯥꯏ ꯂꯩꯇꯦ꯫ ꯑꯗꯨꯕꯨ ꯃꯌꯥꯝꯗꯨꯗꯒꯤꯗꯤ ꯑꯩ ꯅꯥꯊꯩꯗꯨꯅ ꯆꯠꯀꯅꯤ꯫ ꯑꯩꯒꯤ ꯋꯥꯈꯜ ꯂꯝꯕꯤꯁꯨ ꯇꯣꯉꯥꯜꯂꯤ꯫ ꯍꯧꯖꯤꯛꯇꯤ ꯑꯩꯒꯤ ꯄꯥꯟꯗꯝ ꯐꯪꯅꯕꯒꯤꯗꯃꯛꯇ ꯈꯣꯡ ꯊꯥꯡꯖꯤꯜꯂꯒꯦ ꯂꯦꯞꯄꯦ꯫ ꯅꯪꯅ ꯈꯜꯂꯤꯕꯗꯨꯁꯨ ꯌꯥꯝꯅ ꯊꯥꯒꯠꯅꯤꯡꯉꯥꯏꯅꯤ꯫ ꯃꯗꯨꯁꯨ ꯐꯩ꯫ ꯄꯥꯟꯗꯝ ꯌꯥꯎꯗꯕ ꯔꯤꯚꯣꯂꯨꯁꯟ ꯂꯩꯐꯝꯗꯤ ꯊꯣꯛꯇꯦ꯫ ꯑꯗꯨꯕꯨ ꯈꯣꯡ ꯊꯥꯡꯖꯤꯟꯗ꯭ꯔꯤꯉꯩ ꯍꯥꯟꯅ ꯃꯨꯟꯅꯗꯤ ꯈꯜꯂꯨ꯫ ꯃꯗꯨꯅ ꯀꯗꯥꯏ ꯐꯥꯎꯕꯗ ꯃꯥꯏ ꯄꯥꯛꯄ ꯉꯝꯒꯅꯤ ꯍꯥꯏꯕꯗꯨ꯫ ꯆꯪꯁꯜꯂꯨꯔꯒ ꯍꯟꯗꯣꯛꯄꯁꯨ ꯌꯥꯗꯒꯨꯝ, ꯏꯔꯥꯛꯅꯗꯨꯅ ꯂꯩꯈ꯭ꯔꯕꯗꯤ ꯑꯩꯅ ꯅꯪꯕꯨ ꯈꯟꯖꯔꯨꯕ, ꯅꯨꯡꯁꯤꯔꯨꯕꯒꯤ ꯆꯩꯅꯥ ꯐꯪꯂꯒꯅ ꯀꯝꯗꯧꯕ? ꯅꯨꯄꯤꯁꯦ ꯏꯇꯣꯝꯗꯗꯤ ꯅꯠꯇꯦ꯫ ꯄꯥꯟꯗꯝꯗꯨꯒꯤꯗꯃꯛꯇ ꯈꯪꯗꯅ ꯑꯩꯅ ꯅꯪꯕꯨ ꯍꯦꯛꯇ ꯍꯥꯏꯕꯗꯤ ꯑꯩꯕꯨ ꯅꯪꯅ ꯀꯔꯤ ꯑꯣꯏꯅ ꯈꯟꯐꯝ ꯊꯣꯛꯄꯒꯦꯅꯦ? ꯈꯜꯂꯨꯅꯦ꯫ ꯍꯥꯏꯌꯣꯕ꯫ ꯏꯁꯥꯒꯤ ꯅꯤꯡꯇꯝꯕ, ꯃꯅꯤꯡ ꯇꯝꯅꯕ ꯍꯣꯠꯅꯕꯗ ꯀꯅꯥꯒꯤꯁꯨ ꯃꯇꯦꯡ ꯂꯧꯕ ꯑꯩ ꯄꯥꯝꯗꯦ꯫ ꯃꯤ ꯑꯣꯏꯅ ꯄꯣꯛꯂꯒ ꯃꯤꯒꯤ ꯃꯇꯦꯡ ꯂꯧꯔꯣꯏ ꯍꯥꯏꯕꯁꯤꯗꯤ ꯄꯥꯟꯗꯝꯗꯣ ꯑꯣꯟꯅꯔꯝꯗꯕ ꯃꯥꯜꯂꯤ꯫ ꯂꯥꯏꯔꯤꯛ ꯑꯁꯨꯛ ꯌꯥꯝꯅ ꯍꯩꯔꯒꯕꯨ꯫ ꯃꯤꯑꯣꯏꯕ ꯍꯥꯏꯕ ꯑꯩꯈꯣꯏꯁꯦ ꯁꯛꯆꯨ ꯇꯣꯉꯥꯟꯕꯒꯤ ꯃꯇꯨꯡ ꯏꯟꯅ ꯑꯩꯒ ꯇꯥꯃꯣꯒ ꯋꯥꯈꯜ ꯇꯣꯉꯥꯜꯂꯤ꯫ ꯇꯥꯃꯣꯅ ꯄꯨꯟꯁꯤꯟꯕ ꯄꯥꯝꯃꯕꯁꯨ ꯑꯩꯗꯤ ꯌꯥꯅꯤꯡꯗꯦ꯫ ꯉꯥꯏꯈꯣ, ꯑꯝꯇ ꯂꯦꯞꯈꯣ꯫ ꯑꯩꯒꯤ ꯋꯥꯁꯦ ꯂꯣꯏꯅ ꯇꯥꯈꯣ꯫ ꯑꯗꯨꯗꯤ ꯍꯥꯏꯌꯣꯅꯦ, ꯈꯣꯡꯊꯥꯡꯗꯨꯒꯤꯗꯃꯛꯇꯗꯤ ꯈꯪꯗꯣꯛꯃꯤꯟꯅꯕ ꯆꯪꯉꯤ꯫ ꯃꯗꯨꯗꯤ ꯅꯪꯁꯨ ꯍꯥꯏꯐꯝ ꯊꯣꯛꯇ꯭ꯔꯥ? ꯍꯥꯏꯗꯣꯛꯇꯕ, ꯐꯣꯡꯗꯣꯛꯇꯕ ꯃꯐꯝꯗꯨꯗ ꯑꯩꯅ ꯀꯔꯝꯅ ꯁꯤꯌꯥꯔ ꯇꯧꯒꯅꯤ? ꯑꯗꯨꯒ ꯀꯔꯝꯅ ꯀꯣꯑꯣꯄꯔꯦꯁꯟ, ꯑꯟꯗꯔꯁ꯭ꯇꯦꯟꯗꯤꯡ ꯊꯝꯒꯗꯧꯔꯤꯕꯅꯣ? ꯃꯗꯨꯅ ꯃꯤꯁꯑꯟꯗꯔꯁ꯭ꯇꯦꯟꯗꯤꯡ ꯊꯣꯛꯂꯛꯄ ꯃꯇꯝꯗꯗꯤ ꯅꯪꯒꯤ ꯄꯥꯟꯗꯝꯗꯨ ꯐꯪꯈꯤꯒꯗ꯭ꯔꯥ? ꯑꯐꯕ ꯑꯣꯏꯔꯕꯗꯤ ꯅꯪꯒꯤꯗꯃꯛꯇ ꯑꯩꯁꯨ ꯂꯦꯞꯄ ꯉꯝꯒꯅꯤ꯫ ꯑꯩ ꯍꯧꯖꯤꯛ ꯂꯨꯍꯣꯡꯕꯗꯒꯤ ꯅꯥꯊꯩꯔꯒ ꯆꯠꯂꯒꯦ ꯂꯦꯞꯄꯦ꯫ ꯀꯔꯤꯒꯤ? ꯃꯁꯤꯗꯤ ꯏꯁꯣꯔꯒꯤ ꯈꯨꯗꯣꯜꯅꯤ꯫ ꯇꯥꯃꯣꯅ ꯑꯩꯕꯨ ꯅꯨꯡꯁꯤꯕꯤꯔꯕꯗꯤ ꯑꯩꯒꯤ ꯂꯝꯕꯤꯁꯤꯗ ꯃꯇꯦꯡ ꯄꯥꯡꯕꯤꯅꯕ ꯍꯥꯏꯖꯔꯤ꯫ ꯅꯪꯒꯤ ꯂꯝꯕꯤꯗꯨꯅ, ꯂꯧꯔꯤꯕ ꯐꯤꯔꯦꯞꯇꯨꯅ ꯃꯤꯌꯥꯝꯒꯤ ꯑꯣꯏꯕ ꯉꯝꯂꯕꯗꯤ ꯑꯩ ꯁꯣꯏꯗꯅ ꯅꯪꯒꯤ ꯇꯨꯡ ꯏꯟꯒꯅꯤ꯫ ꯀꯠꯊꯣꯛꯄ ꯁꯣꯏꯗꯅ ꯉꯝꯒꯅꯤ꯫ ꯂꯥꯡꯂꯦꯟꯒꯤꯗꯃꯛꯇꯗꯤ ꯑꯩꯁꯨ꯫ ꯂꯥꯡꯂꯦꯟ! ꯍꯩꯕꯦꯝꯃꯣ! ꯍꯩꯃꯥ, ꯁꯥꯟꯇꯥ, ꯏꯅꯦ꯫ ꯅꯪꯁꯨ ꯂꯥꯛꯂꯝꯂꯤꯕ꯭ꯔꯥ? ꯍꯣꯏ, ꯏꯅꯦ꯫ ꯍꯩ, ꯅꯕꯨꯡꯒꯤ ꯆꯥꯒꯒ ꯑꯃꯠꯇ ꯄꯨꯊꯣꯔꯛꯇ꯭ꯔꯕ ꯅꯪꯕꯣ? ꯉꯥꯏꯈꯣ, ꯉꯥꯏꯈꯣ꯫ ꯆꯥꯒ ꯊꯛꯈꯤꯗꯕꯅꯤ ꯀꯩꯅꯣ꯫ ꯌꯥꯔꯅꯤ, ꯏꯅꯦ꯫ ꯀꯗꯥꯏ ꯂꯦꯡꯕꯤꯔꯨꯕꯅꯣ? ꯑꯣ, ꯍꯌꯦꯡꯗꯣ ꯅꯆꯟꯅ ꯄꯨꯅꯅꯕ ꯍꯥꯏꯅ ꯀꯔꯤ ꯀꯔꯤꯅꯣ ꯈꯔ ꯂꯩꯔꯨꯔꯤꯕ꯫ ꯅꯆꯟꯅꯕꯨꯗꯤ ꯂꯩꯔꯨꯔꯅꯨ, ꯄꯨꯔꯔꯣꯏ ꯍꯥꯏꯕ꯫ ꯃꯥꯅ ꯍꯥꯏ ꯍꯥꯏꯗꯅꯕꯨ ꯍꯦꯛ ꯌꯥꯕ꯭ꯔꯥꯗꯣ? ꯍꯣꯏꯅꯦ꯫ ꯍꯩ, ꯑꯩ ꯏꯕꯦꯝꯃ, ꯑꯩ ꯁꯦ, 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 ꯂꯧꯁꯜꯂꯣꯔꯣ, ꯂꯥꯛꯑꯣꯁꯦ꯫ ꯃꯩꯇꯩꯅ ꯁꯥꯕ ꯍꯩꯀ꯭ꯔꯨ ꯑꯀꯪꯕꯗꯨꯅꯦ꯫ ꯃꯗꯨꯅ ꯈꯔ ꯀꯨꯏꯅ ꯊꯝꯕ ꯌꯥꯔꯅꯦꯗꯅ ꯃꯗꯨꯅ ꯍꯦꯟꯅ ꯂꯧꯁꯜꯂꯛꯑꯕꯅꯤ꯫ ꯏꯕꯨꯡꯉꯣ, ꯏꯅꯦ꯫ ꯍꯌꯦꯡꯗꯤ ꯅꯆꯟ ꯊꯤꯟꯕꯁꯤ ꯌꯥꯎꯔꯁꯤꯗꯅ꯫ ꯍꯣꯏ, ꯏꯅꯦ꯫ ꯅꯪꯕꯨ ꯀꯌꯥꯝ ꯀꯨꯏꯔꯒꯦ ꯂꯥꯛꯄ? ꯀꯔꯤ ꯀꯔꯤꯅꯣ ꯅꯪꯁꯨ ꯍꯪꯕ ꯌꯥꯕ, ꯊꯦꯝꯕ ꯌꯥꯕ ꯈꯔꯗꯤ ꯊꯦꯝꯃꯨꯗꯅ꯫ ꯏꯅꯦ, ꯑꯩꯁꯨ ꯑꯋꯥꯠ ꯑꯄꯥ ꯍꯪꯂꯝꯂꯤꯕꯅꯤ꯫ ꯍꯧꯖꯤꯛꯄꯨ ꯀꯔꯤ ꯍꯥꯏꯔꯤꯒꯦ? ꯃꯥꯒꯤ ꯃꯇꯧꯁꯦ ꯑꯩꯁꯨ ꯍꯥꯏꯐꯝ ꯈꯪꯗ꯭ꯔꯦ꯫ ꯋꯥ ꯂꯥꯟꯁꯨ ꯉꯥꯡꯗꯦ, ꯍꯪꯂꯕꯁꯨ ꯈꯨꯝꯗꯦ꯫ ꯑꯥꯗꯅ ꯀꯔꯝ ꯇꯧꯔꯤꯕ? ꯑꯁ, ꯃꯥꯒꯤ ꯃꯇꯧꯁꯤꯗꯅꯦ ꯑꯩꯁꯦ ꯋꯥꯔꯦꯗ ꯏꯕꯨꯡꯉꯣ꯫ ꯂꯥꯡꯂꯦꯟꯁꯤ ꯏꯅꯦ, ꯃꯥꯒꯤ ꯋꯥꯈꯜꯗ ꯃꯤꯅꯨꯡꯁꯤ ꯌꯥꯝꯅ ꯆꯥꯎꯏ꯫ ꯃꯁꯥꯒꯤ ꯑꯐ ꯐꯠꯇꯒꯤ ꯋꯥꯈꯜ ꯈꯟꯊꯕ ꯉꯝꯕ ꯅꯨꯄꯤꯅꯤ ꯍꯥꯏꯅꯤꯡꯉꯤ꯫ ꯍꯣꯏ, ꯍꯣꯏ꯫ ꯏꯅꯦ, ꯂꯥꯡꯂꯦꯟꯁꯤ ꯑꯗꯨꯛ ꯍꯛꯅ ꯈꯟꯊꯕ ꯉꯝꯗꯕ ꯃꯤꯁꯛꯇꯤ ꯅꯠꯇꯦ꯫ ꯈꯪꯗ꯭ꯔꯦꯗ ꯏꯕꯨꯡꯉꯣ꯫ ꯑꯗꯨꯗꯤ ꯏꯅꯦ, ꯑꯩ ꯍꯣꯏ, ꯍꯣꯏ, ꯍꯣꯏ꯫ ꯍꯌꯦꯡꯗꯣ ꯉꯟꯇꯥꯅ ꯍꯦꯛ ꯂꯥꯛꯑꯣ꯫ ꯆꯠꯂꯣꯀꯣ꯫ ꯍꯣꯏ, ꯆꯠꯂꯣ, ꯏꯅꯦ꯫ ꯆꯠꯂꯣ, ꯆꯠꯂꯣ꯫ ꯍꯛꯆꯥꯡ ꯈꯔ ꯅꯨꯡꯉꯥꯏꯔꯕ꯭ꯔꯣ? ꯑꯣ, ꯂꯥꯡꯂꯦꯟ꯫ ꯀꯩ ꯀꯩꯅꯣ ꯂꯣꯏꯁꯤꯜꯂꯤꯗꯨꯕꯣ? ꯐꯤꯔꯣꯜꯁꯦ ꯆꯥꯏꯃꯜꯂꯦꯅ ꯂꯣꯏꯁꯤꯜꯂꯝꯕꯅꯦ꯫ ꯑꯣ꯫ ꯅꯪ ꯊꯦꯡꯗ꯭ꯔꯤꯕ꯭ꯔꯣ? ꯊꯦꯡꯗ꯭ꯔꯤ꯫ ꯄꯨꯡ 2ꯒꯤ ꯐ꯭ꯂꯥꯏꯠꯅꯦ꯫ ꯑꯣ꯫ ꯈꯪꯗꯦ, ꯉꯁꯤꯁꯦ ꯅꯅꯥꯛꯇꯗ ꯑꯗꯨꯝ ꯂꯩꯅꯤꯡꯉꯤ꯫ ꯅꯪꯒꯤ ꯑꯣꯏꯔꯤꯕ ꯐꯤꯕꯝꯁꯤꯅ ꯑꯩ ꯆꯠꯄ ꯄꯥꯝꯗ꯭ꯔꯦ꯫ ꯋꯥꯈꯜꯗꯣ ꯑꯣꯟꯅꯔꯦ꯫ ꯅꯪꯅ ꯗꯦꯜꯂꯤꯒꯤ ꯍꯣꯁꯄꯤꯇꯥꯜ ꯑꯐꯕꯗ ꯄꯨꯗꯨꯅ ꯑꯩꯕꯨ ꯂꯥꯌꯦꯡꯒꯅꯤ ꯍꯥꯏꯈꯤꯗꯥꯏꯅꯦ? ꯑꯩꯗꯤ ꯃꯇꯝꯗꯣ ꯉꯥꯏꯔꯝꯗꯣꯏꯅꯤ꯫ ꯄ꯭ꯔꯤꯇꯝ, ꯑꯩꯅ ꯂꯥꯞꯅ ꯆꯠꯈ꯭ꯔꯒ ꯅꯪꯕꯨ ꯀꯅꯥꯅ ꯌꯦꯡꯁꯤꯟꯕꯤꯒꯅꯤ? ꯀꯅꯥꯅ ꯁꯦꯕꯥ ꯇꯧꯕꯤꯒꯅꯤ? ꯃꯔꯨꯞ ꯃꯄꯥꯡ ꯃꯌꯥꯝ ꯑꯃ ꯂꯩꯔꯤꯁꯤꯗꯤ꯫ ꯀꯤꯔꯟꯁꯨ ꯂꯩꯔꯤ꯫ ꯆꯩꯉꯥꯛꯁꯤꯅ ꯁꯧꯔꯒꯁꯨ ꯂꯣꯏꯅ ꯍꯣꯠꯅꯕ ꯉꯝꯃꯤꯗ꯫ ꯅꯪ ꯆꯠꯂꯣ, ꯊꯦꯡꯈ꯭ꯔꯅꯤ꯫ ꯃꯥꯡꯒꯣꯜ ꯑꯣꯏꯌꯨꯀꯣ꯫ ꯅꯪ ꯍꯜꯂꯛꯇ꯭ꯔꯤ ꯐꯥꯎꯕ ꯑꯩ ꯉꯥꯏꯔꯝꯒꯦ꯫ ꯇꯉꯥꯏ ꯐꯗꯅ ꯑꯩ ꯆꯠꯀꯗꯧꯔꯤꯕꯅꯤ꯫ ꯂꯥꯡꯂꯦꯟ꯫ ꯅꯪꯒꯤ ꯑꯁꯥꯗꯅꯤ ꯑꯩꯅ ꯆꯠꯀꯗꯧꯔꯤꯕ꯫ ꯉꯥꯏꯈꯣ꯫ ꯀꯔꯤ? ꯆꯥꯛꯇꯤ ꯆꯥꯔꯕ꯭ꯔꯣ? ꯆꯥꯔꯦ꯫ ꯉꯔꯥꯡ ꯅꯨꯡꯗꯥꯡꯒꯤ ꯆꯖꯤꯛ ꯈꯔ ꯂꯩꯔꯝꯃꯦ꯫ ꯃꯗꯨ ꯆꯥꯔꯒ ꯇꯣꯛꯑꯦ꯫ ꯑꯩ ꯊꯣꯡꯉꯝꯃꯨꯔꯥ? ꯍꯥ, ꯌꯥꯅꯤ꯫ ꯅꯠꯇ꯭ꯔꯒ ꯆꯥ ꯂꯣꯜꯂꯛꯎꯔꯥ? ꯆꯥ ꯊꯛꯁꯤꯔꯣ? ꯌꯥꯔꯦꯗ꯫ ꯂꯥꯡꯂꯦꯟ! ꯏꯃꯥ꯫ ꯆꯠꯂꯝꯗꯥꯏꯒꯤ ꯃꯇꯝ ꯐꯥꯎꯕꯗ ꯅꯪꯕꯨ ꯊꯤꯅꯗꯨꯅ ꯁꯨꯝ ꯂꯩꯔꯦ꯫ ꯍꯧꯖꯤꯛ ꯄꯨꯡ ꯀꯌꯥ ꯇꯥꯔꯦ? ꯍꯥ? ꯄꯨꯡ ꯀꯌꯥ ꯇꯥꯔꯒꯦ ꯍꯥꯏꯕꯅꯦ? ꯑꯦꯌꯥꯔꯄꯣꯔꯠꯇ ꯔꯤꯄꯣꯔꯠ ꯇꯧꯒꯗꯕꯅꯦ ꯍꯥꯏꯕꯁꯤ ꯅꯪ ꯂꯣꯏꯅ ꯀꯥꯎꯈ꯭ꯔꯦꯅꯦ꯫ ꯃꯇꯝꯁꯦ ꯊꯦꯡꯖꯤꯜꯂꯛꯂꯕꯗꯨꯗ ꯑꯩꯈꯣꯏꯗꯤ ꯅꯨꯡꯁꯥ ꯊꯤꯗꯨꯅ ꯊꯤꯔꯛꯂꯤꯕꯅꯤ꯫ ꯑꯩꯁꯨ ꯆꯠꯀꯅꯤ ꯈꯪꯅ ꯃꯐꯝꯁꯤꯗ ꯂꯥꯛꯏꯕꯅꯤ꯫ ꯅꯪꯕꯨ ꯃꯤꯅꯤ ꯍꯥꯏꯕꯁꯤ ꯀꯥꯎꯔꯕ꯭ꯔꯣ? ꯍꯥ? ꯅꯪ ꯑꯉꯥꯡ ꯅꯠꯇ꯭ꯔꯕꯅꯤꯀꯣ꯫ ꯏꯀꯥꯏꯕꯒꯁꯦ ꯀꯔꯤꯝꯇ ꯈꯪꯗ꯭ꯔꯦꯅꯦ, ꯍꯥ? ꯏꯃꯥ, ꯑꯩꯁꯦ ꯁꯥ ꯅꯠꯇꯦ, ꯃꯤꯅꯦ꯫ ꯉꯁꯤ ꯑꯩꯅ ꯃꯤ ꯑꯣꯏꯔꯝꯕꯗꯒꯤ ꯃꯤꯅꯨꯡꯁꯤꯗꯣ ꯄꯣꯛꯏꯕꯅꯦ꯫ ꯌꯨꯝꯁꯤꯗ ꯂꯩꯔꯤꯕ ꯃꯍꯥꯛ ꯑꯁꯤꯁꯨ ꯁꯥ ꯅꯠꯇꯦ, ꯃꯤꯅꯦ꯫ ꯂꯥꯡꯂꯦꯟ, ꯆꯨꯝꯃꯦ꯫ ꯉꯁꯤꯒꯤ ꯃꯤꯑꯣꯏꯕꯁꯤꯡꯒꯤ ꯃꯔꯛꯇ ꯆꯥꯡ ꯑꯣꯟꯗꯨꯅ ꯍꯤꯡꯃꯤꯟꯅꯔꯤꯕ ꯑꯩꯈꯣꯏꯁꯦ ꯁꯥ ꯑꯃꯠꯇ ꯅꯠꯇꯦ, ꯃꯤ ꯉꯥꯛꯇꯅꯤ꯫ ꯑꯗꯨꯒ ꯑꯩꯕꯨꯁꯨ ꯁꯣꯏꯅꯥꯏꯍꯜꯂꯤꯕ, ꯐꯨꯝꯃꯝꯃꯤꯕ, ꯄꯣꯛꯈꯥꯏꯍꯜꯂꯤꯕ, ꯀꯥꯞꯅꯔꯤꯕ ꯃꯌꯥꯝꯗꯨꯁꯨ ꯃꯤ ꯉꯥꯛꯇꯅꯤ꯫ ꯃꯤꯒꯤ ꯈꯨꯠꯁꯦꯝ ꯀꯌꯥꯗꯨꯅ ꯁꯣꯏꯅꯥꯏꯔꯕ, ꯁꯣꯛꯍꯜꯂꯕ ꯑꯩꯒꯤ ꯊꯃꯣꯏꯁꯤꯁꯨ ꯁꯥ ꯅꯠꯇꯦ꯫ ꯆꯠꯂꯣ, ꯊꯦꯡꯉꯦ꯫ ꯊꯦꯡꯉꯅꯤ, ꯏꯕꯨꯡꯉꯣ, ꯆꯠꯂꯣ꯫ ꯆꯠꯂꯝꯗꯥꯏꯒꯤ ꯄꯨꯡꯖꯥꯅ ꯌꯩꯁꯜꯂꯛꯑꯕꯗ ꯃꯆꯥꯒꯤ ꯃꯁꯛ ꯎꯔꯛꯇꯕꯗ ꯀꯔꯝꯕ ꯃꯃꯥꯅꯅꯣꯅꯦ ꯈꯥꯡꯗꯨꯅ ꯂꯩꯒꯗꯧꯔꯤꯕꯁꯤꯕꯣ? ꯏꯃꯥ! ꯃꯁꯦ ꯃꯤꯑꯣꯏꯕꯒꯤ ꯂꯤꯆꯠꯅꯤꯅꯦ꯫ ꯃꯆꯥꯒꯤꯗꯃꯛꯇ ꯋꯥꯖꯔꯤꯕ ꯃꯃꯥ ꯑꯩꯁꯦ ꯃꯤꯅꯨꯡꯁꯤ ꯌꯥꯎꯗꯕ ꯑꯣꯏꯅ ꯏꯕꯨꯡꯉꯣꯅ ꯎꯕꯤꯔ ꯃꯥꯅꯦꯅꯦ꯫ ꯏꯃꯥ! ꯃꯁꯦ ꯃꯃꯥ ꯑꯃꯅ ꯃꯆꯥ ꯑꯃꯒꯤꯗꯃꯛꯇ ꯇꯧꯐꯝ ꯊꯣꯛꯄꯗꯨꯅꯦ, ꯈꯪꯉꯣ꯫ ꯑꯩꯁꯨꯅꯦ, ꯁꯥꯃꯛꯇꯤ ꯅꯠꯇꯤꯌꯦ, ꯃꯤꯅꯦ, ꯃꯤ꯫ ꯏꯃꯥ! ꯂꯥꯛꯑꯣ, ꯂꯥꯛꯑꯣ, ꯆꯠꯁꯤ ꯂꯥꯛꯑꯣ꯫ ꯏꯃꯥ! ꯂꯥꯛꯑꯣ ꯍꯥꯏꯔꯗꯤ ꯀꯣꯛ ꯂꯥꯛꯑꯣꯗꯅ꯫ ꯑꯩ ꯂꯥꯛꯑꯣ, ꯂꯥꯛꯑꯣ, ꯑꯩ ꯆꯪꯁꯤ ꯂꯥꯛꯑꯣ꯫ ꯑꯩ ꯂꯥꯛꯑꯣ, ꯆꯠꯂꯣꯏ꯫ ꯂꯥꯛꯑꯣ, ꯆꯪꯁꯤ ꯂꯥꯛꯑꯣ, ꯚꯥꯏ꯫ ꯆꯠꯂꯣ, ꯆꯠꯂꯣꯀꯣ, ꯂꯥꯡꯂꯦꯟ꯫ ꯑꯩꯁꯨ ꯈꯪꯉꯤ, ꯅꯪꯅ ꯌꯦꯡꯉꯝꯃꯤꯕ ꯃꯤꯠꯌꯦꯡꯗꯨꯒꯤ ꯑꯔꯊ꯫ ꯑꯗꯨꯕꯨ ꯅꯥꯝꯃ ꯁꯣꯏꯔꯕ, ꯃꯤꯃꯥꯟꯅꯗ꯭ꯔꯕ ꯑꯩꯅ ꯅꯪꯒꯤꯗꯃꯛ ꯀꯝꯗꯧꯅ ꯂꯦꯞꯄ ꯉꯝꯒꯅꯤ? ꯑꯩꯕꯨ ꯀꯅꯥꯅ ꯅꯨꯡꯁꯤꯕꯤꯒꯅꯤ? ꯉꯁꯤ ꯅꯪꯒꯤ ꯈꯣꯡꯆꯠ ꯑꯗꯨꯅ ꯅꯪ ꯑꯩꯒꯤ ꯄꯨꯟꯁꯤꯒꯤ ꯑꯔꯣꯏꯕ ꯃꯤꯀꯨꯞ ꯍꯥꯏꯕꯗꯣ ꯑꯣꯏꯈ꯭ꯔꯁꯅꯨ꯫ ꯑꯩꯒꯤ ꯏꯒꯤ ꯍꯧꯔꯛꯐꯝ, ꯑꯁꯦꯡꯕ ꯏꯔꯝꯗꯝꯅꯤ, ꯅꯨꯡꯉꯥꯏꯔꯅꯤ ꯈꯟꯅ ꯑꯩ ꯏꯍꯩ ꯇꯝꯅꯕꯒꯤꯗꯃꯛ ꯍꯔꯥꯎꯅ ꯂꯥꯛꯆꯈꯤꯕꯅꯤ꯫ ꯑꯗꯨꯕꯨ ꯂꯝꯗꯝ ꯑꯁꯤꯗꯤ ꯍꯤꯡꯆꯥ ꯌꯥꯏꯇꯝꯕꯅ ꯊꯜꯂꯕ, ꯃꯤꯑꯣꯏꯕꯅ ꯂꯩꯍꯩꯗ꯭ꯔꯕ ꯖꯣꯝꯒꯤ ꯂꯩꯕꯥꯛ ꯑꯣꯏꯔꯝꯃꯤ꯫ ꯉꯁꯤꯗꯤ ꯑꯩꯁꯨ ꯑꯩꯒꯤ ꯄꯣꯛꯅꯐꯝ ꯕꯪꯒ꯭ꯂꯥꯗꯦꯁꯇ ꯍꯟꯈ꯭ꯔꯒꯦ꯫ ꯑꯗꯨꯕꯨ ꯑꯩꯒꯤ ꯀꯥꯏꯔꯕ ꯐꯤꯕꯝ ꯑꯁꯤꯕꯨ ꯃꯇꯧ ꯀꯔꯝꯅ? ꯑꯩꯁꯨ ꯆꯠꯂꯒꯦ, ꯑꯩꯁꯨ ꯆꯠꯂꯒꯦ꯫ ꯂꯥꯡꯂꯦꯟ, ꯅꯪꯕꯨ ꯉꯥꯏꯔꯝꯗ꯭ꯔꯦ ꯍꯥꯏꯗꯨꯅ ꯅꯪ ꯑꯩꯕꯨꯗꯤ ꯋꯥꯔꯧꯒꯅꯨꯀꯣ꯫